Hello, a very good evening. Welcome to ꯃꯅꯨꯡ ꯍꯨꯠꯅ꯫ ꯃꯅꯨꯡ ꯍꯨꯠꯅꯗ ꯃꯌꯥꯝ ꯄꯨꯛꯅꯤꯡ ꯇꯔꯥꯝꯅ ꯑꯣꯛꯆꯒꯦ꯫ ꯆꯍꯤ 3ꯒꯤ ꯑꯩꯈꯣꯏꯒꯤ ꯄ꯭ꯔꯖꯥ ꯃꯌꯥꯝꯒꯤ ꯗꯤꯁꯄ꯭ꯂꯦꯁꯃꯦꯟ, ꯑꯗꯨꯒ ꯇꯣꯉꯥꯟ ꯇꯣꯉꯥꯟꯕ ꯀꯤꯑꯣꯁ, ꯑꯟꯔꯦꯁ, ꯑꯗꯨꯒ ꯃꯔꯨꯑꯣꯏꯅ ꯑꯩꯈꯣꯏꯒꯤ IDP ꯃꯌꯥꯝ ꯑꯃꯈꯛ ꯍꯧꯖꯤꯛ ꯆꯔꯥꯡꯅꯔꯒ ꯂꯩꯕ, ꯑꯗꯨꯕꯨ ꯂꯨꯔꯤꯕꯗꯤ ꯍꯧꯖꯤꯛ ꯃꯅꯤꯄꯨꯔꯒꯤ ꯇꯣꯉꯥꯟ ꯇꯣꯉꯥꯟꯕ ꯏꯁꯨꯁꯤꯡꯒꯤ ꯃꯔꯛꯁꯤꯗ ꯑꯩꯈꯣꯏꯒꯤ ꯄꯣꯂꯤꯇꯤꯀꯦꯜ, ꯑꯩꯈꯣꯏꯒꯤ ꯑꯟꯁ꯭ꯇꯦꯕꯜ ꯑꯣꯏꯕꯒꯤ ꯌꯥꯝꯅ ꯑꯆꯧꯕ ꯑꯩꯈꯣꯏ ꯋꯥꯐꯝ ꯑꯃꯈꯛꯁꯨ ꯂꯩꯔꯤ꯫ ꯑꯗꯨꯅ ꯃꯅꯤꯄꯨꯔꯒꯤ ꯂꯩꯉꯥꯛ ꯁꯦꯝꯈ꯭ꯔꯦ꯫ ꯃꯅꯤꯄꯨꯔꯒꯤ ꯂꯩꯉꯥꯛ ꯁꯦꯝꯕ ꯐꯥꯎꯕ, ꯉꯁꯤ ꯐꯥꯎꯕ ꯍꯧꯖꯤꯛ ꯀꯦꯕꯤꯅꯦꯠ ꯑꯦꯛꯁꯄꯥꯟꯁꯟ ꯇꯧꯕ ꯉꯝꯗꯅ ꯃꯅꯤꯄꯨꯔꯒꯤ ꯍꯧꯖꯤꯛ ꯍꯧꯖꯤꯛ ꯑꯣꯏꯔꯤꯕ ꯐꯤꯕꯝꯁꯤꯗ ꯃꯅꯤꯄꯨꯔꯒꯤ ꯃꯤꯅꯤꯁꯇꯔ ꯍꯧꯖꯤꯛ ꯂꯩꯔꯤꯕ ꯃꯈꯣꯏꯒꯤ ꯑꯣꯏꯕ ꯇꯤꯝ ꯁꯦꯝꯕ ꯉꯝꯗꯅ ꯂꯩꯔꯤ꯫ ꯑꯗꯨꯒ ꯑꯃꯔꯣꯝꯗ ꯑꯃꯨꯛ ꯂꯩꯔꯤꯕ ꯔꯥꯖ꯭ꯌ ꯁꯚꯥꯒꯤ ꯏꯂꯦꯛꯁꯟꯁꯤ ꯍꯧꯖꯤꯛ ꯏꯂꯦꯛꯁꯟ ꯀꯃꯤꯁꯟ ꯑꯣꯐ ꯏꯟꯗꯤꯌꯥꯅ ꯍꯧꯖꯤꯛ ꯂꯥꯛꯂꯤꯕ ꯃꯊꯪꯒꯤ ꯊꯥꯒꯤ ꯖꯨꯟꯒꯤ ꯇꯥꯔꯤꯛ 18ꯗ ꯂꯥꯎꯊꯣꯛꯈꯤꯕ ꯋꯥꯐꯝ ꯂꯩꯔꯦ꯫ ꯑꯗꯨꯅ ꯑꯔꯣꯏꯕ ꯑꯩꯈꯣꯏꯒꯤ ꯃꯤꯔꯦꯞ ꯆꯦ ꯄꯤꯁꯟꯕꯒꯤ ꯃꯇꯝꯗꯨꯁꯨ ꯖꯨꯟꯒꯤ ꯇꯥꯔꯤꯛ 8 ꯐꯥꯎꯕꯅꯤ꯫ ꯑꯗꯨꯒ ꯖꯨꯟꯒꯤ ꯇꯥꯔꯤꯛ 11ꯗ ꯐꯥꯏꯅꯦꯜ ꯀꯦꯟꯗꯤꯗꯦꯠ ꯈꯟꯕꯒꯤ ꯋꯥꯐꯝ ꯂꯩ꯫ ꯇꯧꯕꯇꯕꯨ ꯃꯅꯤꯄꯨꯔꯒꯤ ꯁꯤꯠ ꯑꯃꯈꯛꯇꯪꯒꯤ ꯑꯣꯏꯕ ꯁꯤꯒꯨꯝꯕ ꯀꯦꯟꯗꯤꯗꯦꯠꯁꯦ ꯍꯧꯖꯤꯛ ꯍꯧꯖꯤꯛ ꯄꯥꯜꯂꯤꯕ ꯂꯩꯉꯥꯛ NDA ꯁꯔꯀꯥꯔ, BJPꯒꯤ ꯒꯚꯔꯟꯃꯦꯟꯠꯅ ꯃꯅꯤꯄꯨꯔꯒꯤ ꯀꯦꯟꯗꯤꯗꯦꯠꯁꯤ ꯀꯅꯥ ꯄꯨꯊꯣꯛꯀꯗꯒꯦ ꯍꯥꯏꯕ ꯋꯥꯐꯝꯁꯤꯅꯤ꯫ ꯑꯗꯨꯅ ꯍꯧꯖꯤꯛ ꯆꯍꯤ 3ꯒꯤ ꯑꯟꯔꯦꯁ ꯑꯣꯏꯔꯤꯕ ꯍꯧꯖꯤꯛ ꯆꯍꯤ 3ꯒꯤ ꯂꯥꯟꯁꯤꯗ ꯃꯅꯤꯄꯨꯔꯒꯤꯗꯃꯛꯇ ꯑꯆꯧꯕ ꯈꯣꯜꯂꯥꯎ ꯂꯥꯎꯕ ꯉꯝꯕ ꯃꯤꯁꯦ ꯀꯅꯥꯅꯣ? ꯃꯅꯤꯄꯨꯔꯒꯤ ꯂꯤꯗꯔꯁꯤꯡꯒꯤ ꯃꯔꯛꯇ ꯍꯧꯖꯤꯛ ꯂꯩꯔꯤꯕ ꯄꯥꯜꯂꯤꯕ ꯁꯔꯀꯥꯔꯁꯤꯡꯒꯤ ꯃꯔꯛꯁꯤꯗꯒꯤ ꯃꯅꯤꯄꯨꯔꯒꯤ ꯏꯔꯥꯡꯁꯤ ꯂꯣꯏꯁꯤꯟꯅꯕ, ꯇꯨꯡꯗꯨ ꯂꯩꯇꯥꯅꯕ, ꯄꯤꯁ ꯑꯦꯟ ꯍꯧꯖꯤꯛ ꯂꯩꯔꯤꯕ ꯔꯤꯀꯟꯁꯤꯂꯤꯌꯦꯁꯟꯒꯤ ꯋꯥꯐꯝꯁꯦ ꯃꯅꯤꯄꯨꯔꯒꯤ ꯑꯣꯏꯔꯤꯕ ꯄꯥꯜꯂꯤꯕ ꯂꯩꯉꯥꯛꯁꯤꯅ ꯄꯨꯔꯛꯄ ꯉꯝꯃꯕ꯭ꯔꯥ? ꯅꯠꯇ꯭ꯔꯒꯅ ꯍꯧꯖꯤꯛ ꯂꯩꯔꯤꯕ ꯍꯧꯖꯤꯛ ꯀꯣꯡꯒ꯭ꯔꯦꯁꯀꯤ MP ꯑꯅꯤ ꯂꯩꯔꯤ, MP ꯑꯃꯗꯤ ꯑꯩꯈꯣꯏ ꯆꯍꯤ 3ꯒꯤ ꯂꯥꯟꯁꯤꯗ ꯃꯈꯣꯟ ꯊꯣꯛꯇꯕꯒꯤ ꯋꯥꯐꯝ ꯂꯩꯔꯤ꯫ ꯃꯔꯨ ꯑꯣꯏꯅ ꯃꯃꯤꯡ ꯑꯣꯏꯅ ꯄꯜꯂꯕꯗ ꯀꯣꯡꯒ꯭ꯔꯦꯁꯇꯒꯤ ꯀꯥꯈꯤꯕ ꯑꯜꯐ꯭ꯔꯦꯗ, ꯃꯍꯥꯛ ꯀꯗꯥꯏ ꯆꯠꯈ꯭ꯔꯒꯦ ꯍꯥꯏꯕꯒꯤ ꯍꯪꯕꯒꯤ ꯋꯥꯐꯝ ꯂꯩꯔꯤ꯫ ꯑꯗꯨꯅ ꯃꯅꯤꯄꯨꯔꯗꯒꯤ ꯄꯨꯊꯣꯛꯈꯤꯕ, ꯃꯅꯤꯄꯨꯔꯒꯤ ꯔꯤꯄ꯭ꯔꯖꯦꯟ ꯇꯧꯒꯗꯕ, ꯃꯅꯤꯄꯨꯔꯒꯤ ꯚꯣꯏꯁ ꯑꯃꯈꯛ ꯏꯟꯗꯤꯌꯥꯒꯤ ꯌꯥꯝꯅ ꯃꯔꯨ ꯑꯣꯏꯕ ꯃꯐꯝ ꯑꯃ ꯑꯣꯏꯔꯤꯕ ꯄꯥꯔꯂꯤꯌꯥꯃꯦꯟꯠ ꯍꯥꯎꯁꯇ ꯂꯥꯎꯒꯗꯧꯔꯤꯕ ꯃꯤꯑꯣꯏꯁꯤ ꯀꯅꯥ ꯑꯣꯏꯒꯗꯧꯔꯤ ꯍꯥꯏꯕ ꯋꯥꯐꯝꯁꯤꯅꯤ꯫ ꯑꯗꯨꯅ BJPꯒꯤ ꯃꯈꯣꯏꯒꯤ ꯂꯥꯛꯀꯗꯕ ꯑꯣꯏꯒꯗꯧꯔꯤꯕ ꯍꯧꯖꯤꯛꯀꯤ ꯐꯤꯕꯝꯁꯤꯗ ꯀꯔꯝꯕ ꯀꯦꯟꯗꯤꯗꯦꯠ ꯄꯨꯊꯣꯛꯇꯨꯅ ꯃꯅꯤꯄꯨꯔꯒꯤ ꯄ꯭ꯔꯖꯥꯒꯤ ꯚꯣꯏꯁ, ꯃꯅꯤꯄꯨꯔꯒꯤ ꯔꯤꯄ꯭ꯔꯖꯦꯟ ꯇꯧꯒꯗꯕ ꯃꯤꯑꯣꯏꯁꯤ ꯀꯅꯥ ꯑꯣꯏꯒꯗꯧꯔꯤ ꯍꯥꯏꯕ ꯋꯥꯍꯪꯁꯤꯅꯤ꯫ ꯑꯗꯨꯅ ꯃꯅꯤꯄꯨꯔꯒꯤ ꯍꯧꯖꯤꯛ ꯇꯨꯡꯗꯨ ꯂꯩꯇꯥꯗꯕ ꯍꯧꯖꯤꯛ ꯂꯩꯔꯤꯕ ꯑꯩꯈꯣꯏꯒꯤ ꯑꯟꯔꯦꯁ, ꯗꯤꯁꯄ꯭ꯂꯦꯁꯃꯦꯟ, ꯑꯗꯨꯒ ꯄꯣꯂꯤꯇꯤꯀꯦꯜ ꯑꯟꯁꯔꯇꯦꯟꯇꯤ ꯍꯧꯖꯤꯛꯀꯤ ꯃꯔꯛꯁꯤꯗ ꯃꯅꯤꯄꯨꯔꯒꯤ ꯈ꯭ꯋꯥꯏꯗꯒꯤ ꯆꯥꯎꯕ ꯋꯥꯍꯪꯁꯦ ꯃꯅꯤꯄꯨꯔꯒꯤ ꯀꯔꯝꯕ ꯏꯟꯇꯔꯦꯁꯇ, ꯃꯅꯤꯄꯨꯔꯒꯤ ꯄ꯭ꯔꯖꯥꯒꯤ ꯀꯔꯝꯕ ꯏꯟꯇꯔꯦꯁꯇ, ꯀꯔꯝꯕ ꯀ꯭ꯔꯥꯏꯇꯦꯔꯤꯌꯥꯗ ꯃꯅꯤꯄꯨꯔꯒꯤ ꯍꯧꯖꯤꯛ MPꯒꯤ ꯀꯦꯟꯗꯤꯗꯦꯠꯁꯤ ꯄꯨꯊꯣꯛꯀꯗꯧꯔꯤꯒꯦ ꯍꯥꯏꯕ ꯋꯥꯍꯪꯁꯤꯅꯤ꯫ ꯑꯗꯨꯅ ꯃꯔꯨꯑꯣꯏꯅ Today we have Rajya Sabha ticket battle, the silent war. So I welcome Oja Leihaothabam Sarat Chandra, political analyst. Oja Sarat, a very good evening. Welcome to ꯃꯅꯨꯡ ꯍꯠꯅ꯫ ꯑꯗꯨꯒ joining us too Oja Ningthoukhongjam Satyajit, Chief Bureau, UNI, and last but not least, Dr. Kiran Yendrambam, social activist. So I welcome all the guests on ꯃꯅꯨꯡ ꯍꯨꯠꯅ, Rajya Sabha ticket battle, the silent war. ꯑꯗꯨꯅ ꯑꯣꯖꯥ ꯀꯤꯔꯟ, ꯑꯩ ꯔꯦꯟꯗꯝꯂꯤ ꯂꯥꯛꯆꯒꯦ꯫ ꯑꯩꯈꯣꯏꯅ ꯎꯕꯁꯤ ꯑꯩꯈꯣꯏꯒꯤ ꯃꯅꯤꯄꯨꯔꯒꯤ ꯑꯦꯅꯤ ꯊꯕꯛ ꯊꯧꯔꯝ ꯇꯧꯕ ꯄꯣꯂꯤꯇꯤꯀꯦꯜꯂꯤ ꯌꯦꯡꯕ ꯃꯇꯝꯗ ꯃꯁꯤ ꯑꯩꯈꯣꯏ ꯗꯦꯜꯂꯤꯅ ꯂꯣꯏꯅꯃꯛ ꯀꯟꯇ꯭ꯔꯣꯜ ꯇꯧꯔꯒ ꯂꯥꯛꯄꯒꯤ ꯋꯥꯐꯝ ꯂꯩ꯫ ꯑꯗꯨꯅ ꯍꯟꯗꯛꯀꯤ ꯃꯅꯤꯄꯨꯔꯒꯤ ꯂꯩꯉꯥꯛ ꯁꯦꯝꯕꯒꯤ ꯋꯥꯐꯝ, ꯃꯅꯤꯄꯨꯔꯗ ꯄ꯭ꯔꯦꯁꯤꯗꯦꯟꯠ ꯔꯨꯜ ꯂꯥꯛꯈꯤꯕꯒꯤ ꯋꯥꯐꯝ, ꯃꯅꯤꯄꯨꯔꯗ ꯍꯥꯟꯅꯒꯤ ꯆꯤꯐ ꯃꯤꯅꯤꯁꯇꯔ ꯁ꯭ꯔꯤ ꯅꯣꯡꯗꯣꯡꯕꯝ ꯕꯤꯔꯦꯟꯅ ꯔꯤꯖꯥꯏꯟ ꯇꯧꯈꯤꯕ ꯋꯥꯐꯝ, ꯍꯥꯏꯔꯤꯕ ꯃꯌꯥꯝꯁꯤ ꯇꯣꯇꯦꯜꯂꯤ ꯂꯣꯏꯅꯃꯛ ꯃꯁꯤ ꯄꯣꯂꯤꯇꯤꯁꯥꯏꯖ ꯇꯧꯔ ꯃꯇꯨꯡꯗ ꯃꯅꯤꯄꯨꯔꯗ ꯂꯣꯏꯅꯃꯛ ꯊꯣꯛꯍꯟꯕꯅꯤ ꯍꯥꯏꯕꯒꯤ ꯋꯥꯐꯝ ꯂꯩꯔꯤ꯫ ꯑꯗꯨꯅ ꯃꯅꯤꯄꯨꯔꯒꯤ ꯂꯩꯔꯤꯕ ꯑꯩꯈꯣꯏꯒꯤ MLA leaders, BJPꯒꯤ ꯂꯤꯗꯔꯁ ꯃꯌꯥꯝꯅ ꯃꯅꯤꯡ ꯇꯝꯅ ꯃꯥꯒꯤ ꯑꯄꯥꯝꯕ ꯃꯑꯣꯡꯗ ꯗꯦꯃꯣꯀ꯭ꯔꯦꯇꯤꯀꯦꯂꯤ ꯊꯕꯛ ꯇꯧꯕ ꯉꯝꯗꯕꯒꯤ ꯋꯥꯐꯝꯁꯤ ꯌꯥꯝꯅ ꯃꯌꯦꯛ ꯁꯦꯡꯅ ꯎꯔꯒ ꯂꯩ꯫ ꯑꯗꯨꯅ ꯍꯧꯖꯤꯛ ꯄꯥꯡꯊꯣꯛꯀꯗꯧꯔꯤꯕ ꯔꯥꯖ꯭ꯌ ꯁꯚꯥꯒꯤ ꯏꯂꯦꯛꯁꯟꯒꯤ MPꯁꯤ ꯇꯤꯀꯦꯠ ꯀꯅꯥꯗ ꯐꯪꯒꯗꯒꯦ ꯍꯥꯏꯕꯒꯤ ꯋꯥꯐꯝ ꯑꯆꯧꯕ ꯁꯤꯒꯤ ꯕꯦꯇꯜ ꯑꯃꯈꯛꯅꯤ꯫ ꯑꯗꯨꯅ BJPꯒꯤ ꯃꯅꯨꯡꯗꯁꯨ ꯆꯌꯦꯠꯅꯕ ꯈꯔ ꯃꯈꯩꯗꯤ ꯂꯩꯕ ꯎꯏ, ꯀꯔꯝꯕ ꯃꯤꯑꯣꯏꯗ ꯃꯁꯤ ꯑꯩꯈꯣꯏꯅ ꯇꯤꯀꯦꯠ ꯄꯤꯒꯗꯒꯦ ꯍꯥꯏꯕꯒꯤ ꯋꯥꯐꯝꯗ꯫ ꯑꯗꯨꯅ ꯑꯩꯈꯣꯏ ꯒ꯭ꯔꯥꯁꯔꯨꯠꯇꯒꯤ ꯌꯦꯡꯕ ꯃꯇꯝꯗ ꯑꯩꯈꯣꯏꯒꯤ ꯄꯣꯂꯤꯇꯤꯀꯦꯜ ꯂꯣꯌꯦꯜꯇꯤꯗ ꯌꯦꯡꯗꯧꯔꯤꯕ꯭ꯔꯥ, ꯅꯠꯇ꯭ꯔꯒꯅ ꯃꯁꯤ ꯑꯩꯈꯣꯏꯒꯤ ꯄꯕ꯭ꯂꯤꯛꯀꯤ ꯑꯩꯈꯣꯏꯒꯤ ꯑꯗꯨꯒꯤ ꯁꯦꯟꯇꯤꯃꯦꯟꯠꯇ ꯂꯩꯕ ꯃꯤꯑꯣꯏꯁꯤꯡꯗ ꯇꯤꯀꯦꯠ ꯄꯤꯕ ꯑꯗꯨꯝꯕ ꯑꯣꯏꯒꯗꯧꯔꯤꯕ꯭ꯔꯥ, ꯅꯠꯇ꯭ꯔꯒꯅ ꯁꯨꯞꯅꯇꯒꯤ ꯏꯆꯝ ꯆꯝꯅ ꯄꯣꯂꯤꯇꯤꯀꯦꯜ ꯕꯦꯅꯤꯐꯤꯠ, ꯃꯈꯣꯏꯒꯤ ꯄꯥꯔꯇꯤꯒꯤ ꯕꯦꯅꯤꯐꯤꯠ ꯌꯦꯡꯉꯒ ꯇꯤꯀꯦꯠ ꯄꯤꯒꯗ꯭ꯔꯥ ꯍꯥꯏꯕ ꯋꯥꯐꯝꯁꯤꯅꯤ꯫ ꯇꯧꯕꯇꯕꯨ ꯍꯧꯖꯤꯛ ꯍꯧꯖꯤꯛ ꯑꯩꯈꯣꯏꯒꯤ MP ꯂꯩꯁꯦꯝꯕ ꯁꯅꯥꯖꯥꯎꯕꯅꯤ, ꯃꯃꯥꯡꯗ ꯗꯣꯛꯇꯔ RK Ranjan ꯑꯣꯏꯔꯝꯕꯅꯤ꯫ ꯗꯣꯛꯇꯔ RK ꯔꯟꯖꯟꯗ ꯔꯦꯟꯗꯝꯂꯤ ꯇꯤꯀꯦꯠ ꯄꯤꯔꯕ ꯃꯇꯨꯡꯗ RK Ranjan ꯃꯊꯪ ꯇꯤꯀꯦꯠ ꯄꯤꯔꯛꯈꯤꯗꯦ꯫ ꯑꯩꯈꯣꯏꯒꯤ ꯑꯣꯖꯥ ꯂꯩꯁꯦꯝꯕ ꯁꯅꯥꯖꯥꯎꯕꯅ ꯇꯤꯀꯦꯠ ꯐꯪꯉꯤ꯫ ꯑꯗꯨꯕꯨ ꯑꯣꯖꯥ ꯂꯩꯁꯦꯝꯕ ꯁꯅꯥꯖꯥꯎꯕ ꯍꯧꯖꯤꯛ ꯍꯧꯖꯤꯛ ꯑꯣꯅꯔꯦꯕꯜ ꯍꯧꯖꯤꯛ ꯇꯤꯀꯦꯠ ꯐꯪꯒꯗꯧꯔꯤꯕ꯭ꯔꯥ, ꯅꯠꯇ꯭ꯔꯒꯅ ꯃꯥꯒꯤ ꯃꯍꯨꯠꯇ ꯑꯇꯣꯞꯄ ꯀꯅꯥꯅ ꯑꯃꯨꯛ ꯁꯤꯟꯒꯗꯒꯦ ꯍꯥꯏꯕꯅꯤ꯫ ꯑꯗꯨꯅ ꯍꯧꯖꯤꯛ ꯃꯅꯤꯄꯨꯔꯒꯤ BJPꯒꯤ ꯄ꯭ꯔꯦꯁꯤꯗꯦꯟꯠꯀꯤ ꯇꯥꯔꯝꯁꯨ ꯂꯣꯏꯈꯔꯦ, ꯍꯧꯖꯤꯛ A ꯁꯔꯗꯥ ꯗꯦꯕꯤꯅ ꯑꯣꯏꯕꯅꯤ꯫ ꯑꯗꯨꯅ ꯍꯧꯖꯤꯛ ꯃꯅꯤꯄꯨꯔꯒꯤ ꯍꯧꯖꯤꯛ ꯂꯥꯛꯀꯗꯧꯔꯤꯕ ꯔꯥꯖ꯭ꯌ ꯁꯚꯥꯒꯤ ꯃꯁꯤꯒꯤ ꯏꯂꯦꯛꯁꯟꯁꯤꯗ ꯀꯅꯥꯅ ꯇꯤꯀꯦꯠ ꯐꯪꯕ ꯌꯥꯒꯦ ꯍꯥꯏꯕꯒꯤ ꯃꯅꯨꯡꯒꯤ ꯑꯣꯏꯕ ꯋꯥꯔꯁꯤ ꯀꯔꯤ ꯀꯔꯤ ꯑꯩꯈꯣꯏꯒꯤ ꯋꯥꯐꯝ ꯊꯝꯕ ꯌꯥꯏ? ꯇꯁꯦꯡꯅ ꯍꯥꯏꯔꯒꯗꯤ ꯑꯩꯈꯣꯏ ꯃꯅꯤꯄꯨꯔꯒꯤ ꯔꯥꯖ꯭ꯌ ꯁꯚꯥꯒꯤ MP ꯈꯜꯂꯛꯄꯒꯤ, ꯈꯟꯕꯒꯤ ꯃꯇꯥꯡ ꯌꯧꯁꯤꯜꯂꯛꯄꯁꯤ ꯌꯥꯝ ꯅꯛꯑꯦ꯫ ꯖꯨꯟ 18ꯗꯅꯦ ꯈꯟꯒꯗꯣꯏꯁꯦꯀꯣ, ꯈꯤꯇꯪ ꯉꯥꯏꯔꯦ, ꯃꯊꯪ ꯊꯥꯅꯦ ꯍꯥꯏꯇꯥꯔꯦ꯫ ꯑꯗꯣ ꯂꯣꯏꯕꯁꯦ, ꯑꯦꯛꯁꯄꯥꯌꯔ ꯑꯣꯏꯕꯁꯦ 21/6/2026ꯇ ꯍꯥꯟꯅꯒꯤ ꯏꯅꯤꯡꯊꯧ ꯂꯩꯁꯦꯝꯕ ꯁꯅꯥꯖꯥꯎꯕꯒꯤ ꯃꯇꯝ ꯂꯣꯏꯔꯦ꯫ ꯑꯗꯨꯕꯨ ꯍꯧꯖꯤꯛ ꯑꯩꯈꯣꯏꯅ ꯂꯤꯝꯐꯨ ꯂꯤꯝꯐꯨ ꯉꯥꯡꯅꯕ, ꯉꯔꯥꯡ ꯅꯍꯥꯟꯒꯤ ꯄꯦꯄꯔꯁꯤꯡꯗ ꯀꯣꯠ ꯇꯧꯕ ꯊꯦꯡꯅꯕꯗ ꯍꯧꯖꯤꯛ ꯍꯧꯖꯤꯛ BJPꯒꯤ ꯄ꯭ꯔꯁꯤꯗꯦꯟꯠ ꯄꯨꯔꯤꯕ ꯁꯔꯗꯥ ꯌꯥꯎꯔꯤ, ꯑꯗꯒꯤ ꯍꯥꯟꯅꯒꯤ ꯚꯕꯥꯅꯟꯗ ꯌꯥꯎꯏ, ꯑꯗꯒꯤ ꯑꯩꯈꯣꯏꯒꯤ ꯍꯥꯟꯅꯒꯤ ꯐꯣꯔꯃꯔ ꯑꯦꯛꯁ CM N Biren ꯌꯥꯎꯏ, ꯑꯗꯣ ꯁꯃꯨꯔꯥꯏꯂꯥꯛꯄꯝ ꯄ꯭ꯔꯦꯃꯥꯅꯟꯗꯅ ꯑꯃ, ꯑꯗꯨꯒ ꯑꯩꯈꯣꯏꯅ ꯊꯦꯡꯅꯖꯕꯗ ꯂꯦꯐꯇꯤꯅꯦꯟꯠ ꯀꯔꯅꯦꯜ ꯀꯣꯟꯁꯝ ꯍꯦꯃꯥꯂꯌꯥ, ꯃꯣꯏ ꯃꯉꯥꯁꯤ ꯄꯨꯊꯣꯛꯄ ꯁꯨꯝ ꯈꯟꯅꯩ꯫ ꯑꯗꯣ ꯈꯟꯅꯕꯁꯤ ꯀꯗꯥꯏ ꯐꯥꯎꯕꯗ ꯈꯕꯔꯅ ꯄꯥꯎꯗꯣ ꯆꯨꯝꯅ ꯂꯧꯔꯒ ꯅꯠꯇ꯭ꯔꯒ BJP ꯃꯅꯨꯡ ꯐꯥꯎꯅꯔꯒ ꯂꯧꯔꯤꯕ꯭ꯔꯥ ꯅꯠꯇ꯭ꯔꯒ ꯋꯥꯈꯜꯗ ꯁꯥꯒꯠꯂꯒ ꯏꯔꯤꯕ꯭ꯔꯥ ꯍꯥꯏꯕꯁꯦ ꯈꯪꯗꯕ ꯄꯣꯠ ꯑꯃ ꯄ꯭ꯔꯖꯥꯗ ꯑꯆꯧꯕ ꯀꯟꯐ꯭ꯌꯨꯖꯟ ꯑꯃꯗꯤ ꯑꯣꯏ꯫ ꯑꯗꯨꯕꯨ ꯑꯩꯈꯣꯏꯅ ꯂꯩꯁꯦꯝꯕ ꯁꯅꯥꯖꯥꯎꯕꯒꯤ ꯄꯣꯠ ꯅꯠꯇ꯭ꯔꯒ XYZꯀꯤ ꯅꯠꯇ꯭ꯔꯒ ꯍꯥꯟꯅꯒꯤ ꯍꯥꯏꯔꯛꯏꯕ ꯃꯃꯤꯡꯁꯤꯡ ꯅꯠꯇ꯭ꯔꯒ ꯑꯇꯣꯞꯄꯁꯨ ꯑꯗꯨꯝ ꯌꯥꯎꯔꯝꯕ ꯌꯥꯏ, ꯂꯩꯕꯁꯤꯡꯗꯨꯗ ꯍꯧꯖꯤꯛ ꯊꯣꯏꯅ ꯈꯟꯅꯅꯤꯡꯉꯥꯏ ꯂꯩꯇꯦ꯫ ꯃꯗꯨ ꯃꯣꯏ ꯃꯅꯨꯡꯒꯤ ꯑꯣꯏꯕ ꯂꯦꯞꯆꯒꯗꯧꯕ ꯄꯣꯠꯅꯤ꯫ ꯑꯗꯨꯕꯨ ꯁ꯭ꯋꯥꯏꯁꯤꯗ ꯍꯟꯗꯛꯇꯤ ꯌꯥꯝ ꯂꯨꯕ ꯑꯃꯅ ꯑꯩꯈꯣꯏꯅ ꯔꯨꯂꯤꯡꯗꯒꯤ ꯈꯟꯒꯗꯕ, ꯑꯌꯥꯝꯕꯅ ꯈꯜꯂꯒ ꯆꯠꯄ ꯄꯣꯠꯁꯤꯡꯁꯤ ꯔꯨꯂꯤꯡꯅ ꯂꯩꯔꯤꯕ ꯀꯥꯡꯕꯨꯁꯤꯡꯅ ꯃꯥꯏ ꯄꯥꯛꯀꯗ꯭ꯔꯥ ꯄꯥꯛꯑꯣꯏꯗ꯭ꯔꯥ ꯍꯥꯏꯕꯁꯦ ꯇꯣꯉꯥꯟ ꯇꯣꯉꯥꯟꯕ ꯑꯦꯡꯒꯜꯗ ꯁꯨꯝ ꯌꯦꯡꯉꯀꯥꯟꯗꯗꯤ ꯑꯇꯣꯞꯄ ꯀꯣꯡꯒ꯭ꯔꯦꯁꯀꯤ ꯃꯉꯥ ꯈꯛꯇꯪ ꯀꯥꯕꯗꯨꯅ ꯐꯥꯎꯗ ꯄꯨꯊꯣꯔꯛꯑꯒ BJP ꯃꯅꯨꯡꯗ ꯈꯥꯏꯕꯣꯛ ꯈꯥꯏꯕꯣꯛ ꯇꯥꯔꯒ ꯍꯧꯖꯤꯛꯐꯥꯎꯗ ꯀꯦꯕꯤꯅꯦꯠ ꯑꯦꯛꯁꯄꯥꯟꯁꯟ ꯇꯧꯕ ꯉꯝꯗꯅ ꯂꯩꯕꯅꯤꯅ ꯃꯗꯨꯒꯤ ꯄꯣꯠꯁꯨ ꯃꯨꯟꯈꯤꯕ꯭ꯔꯥ ꯍꯥꯏꯁꯨ ꯈꯪꯄꯣꯟꯇꯦꯕ꯫ ꯚꯣꯠ ꯍꯥꯏꯁꯦ ꯊꯥꯗꯕꯗ ꯀꯅꯥꯝꯇ ꯎꯗꯧ ꯅꯠꯇꯕꯅꯤꯅ꯫ ꯑꯗꯣ ꯁꯤꯒꯤ ꯄꯣꯠꯇ ꯑꯩꯈꯣꯏꯅ ꯃꯃꯥꯡꯒꯤ ꯐꯣꯔꯃꯔ CM N ꯕꯤꯔꯦꯟꯁꯤ ꯃꯁꯤꯒꯤ MPꯒꯤ ꯀꯩꯅꯣꯗ ꯁꯤꯁꯤꯅ ꯄꯨꯊꯣꯔꯛꯄꯁꯦ ꯑꯩꯈꯣꯏꯗꯤ ꯇꯁꯦꯡꯅ ꯍꯥꯏꯔꯒꯗꯤ ꯍꯧꯖꯤꯛ ꯂꯩꯔꯤꯕ ꯑꯅꯧꯕ ꯒꯚꯔꯟꯃꯦꯟꯠ ꯂꯥꯛꯑꯒꯁꯨ, ꯀꯩꯅꯣꯒꯤ ꯇꯥꯃꯣ ꯈꯦꯝꯆꯥꯟꯅ ꯑꯣꯏꯔꯤꯁꯤꯁꯨ ꯑꯗꯨꯝ ꯑꯦꯁ ꯏꯠ ꯏꯁ ꯀꯩꯝꯇ ꯊꯕꯛ ꯇꯧꯕ ꯉꯝꯗꯅ ꯑꯗꯨꯝ ꯎꯏ꯫ ꯑꯗꯩ ꯃꯃꯥꯡꯒꯤ ꯑꯣꯏꯕ CMꯅ ꯑꯩꯈꯣꯏꯅ ꯔꯥꯖ꯭ꯌ ꯁꯚꯥꯒꯤ MP ꯑꯣꯏꯅ ꯆꯠꯈꯤꯕ ꯄꯣꯠꯇ ꯀꯔꯤꯒꯤ ꯄꯨꯈꯠꯂꯛꯏꯅꯣ ꯍꯥꯏ ꯀꯥꯟꯗ, ꯑꯩꯅ ꯁꯨꯝ ꯀꯥꯜꯀꯨꯂꯦꯁꯟ ꯇꯧꯕꯗꯗꯤ ꯑꯩꯈꯣꯏꯒꯤ ꯀꯨꯀꯤꯒꯤ ꯂꯩꯔꯤꯕ ꯑꯣꯔꯒꯅꯥꯏꯖꯦꯁꯟ ꯃꯌꯥꯝ, ꯀꯨꯀꯤꯒꯤ ꯂꯥꯜꯍꯧꯕ ꯃꯌꯥꯝ, ꯅꯠꯇ꯭ꯔꯒ ꯑꯦꯅꯤ ꯀꯨꯀꯤ ꯇ꯭ꯔꯥꯏꯕꯀꯤ ꯃꯨꯊꯠꯅꯕ ꯃꯥꯅ ꯍꯣꯠꯅꯔꯝꯕ ꯄꯣꯠꯇꯨꯅ ꯃꯔꯝ ꯑꯣꯏꯔꯀꯥꯟꯗ ꯃꯅꯤꯄꯨꯔꯗ ꯁꯨꯝ ꯃꯥꯅ ꯂꯩꯁꯤꯟꯕ ꯇꯥꯔꯒꯗꯤ ꯃꯊꯪ ꯀꯔꯤꯒꯨꯝꯕ ꯁꯣꯏꯗꯅꯒ ꯄꯋꯥꯔꯁꯦ ꯑꯃꯨꯛ ꯍꯟꯅꯒ ꯄꯥꯏꯔꯛꯄ ꯇꯥꯔꯒꯗꯤ ꯀꯨꯀꯤꯁꯤꯡ, ꯀꯨꯀꯤꯒꯤ ꯃꯥꯏꯈꯨꯝ ꯎꯞꯄꯤꯕꯁꯤꯡ ꯅꯠꯇ꯭ꯔꯒ ꯑꯦꯅꯤ ꯀꯨꯀꯤ ꯇ꯭ꯔꯥꯏꯕꯀꯤ ꯎꯞꯄꯒ 2003ꯗꯒꯤ ꯍꯧꯅ ꯂꯥꯛꯈꯤꯕ, then 2005ꯇꯒꯤ ꯍꯧꯅ ꯁꯦꯀ꯭ꯔꯦꯠꯂꯤ ꯁꯥꯏꯟ ꯇꯧꯔꯒ ꯁꯤꯖꯐꯥꯌꯔ ꯑꯦꯒ꯭ꯔꯤꯃꯦꯟꯠ ꯆꯠꯅꯔꯀꯥꯟꯗ 2008ꯇꯒꯤ ꯇ꯭ꯔꯤꯄꯥꯔꯇꯥꯏꯠ ꯑꯦꯒ꯭ꯔꯤꯃꯦꯟꯠ ꯁꯥꯏꯟ ꯇꯧꯔꯒ ꯁꯨ ꯑꯣꯏꯅ ꯆꯠꯅꯔꯤꯕꯒꯁꯤ ꯂꯣꯏꯅꯃꯛ ꯂꯧꯊꯣꯔꯛꯀꯗ꯭ꯔꯥ? ꯗ꯭ꯔꯒ ꯃꯥꯐꯤꯌꯥ ꯀꯥꯔꯇꯦꯜ ꯃꯌꯥꯝꯁꯤꯡꯁꯤ ꯅꯩꯈꯥꯏꯅꯕ ꯍꯣꯠꯅꯔꯛꯄ ꯄꯣꯠ ꯃꯌꯥꯝꯗꯨꯅ ꯃꯥꯁꯦ ꯊꯥꯗꯣꯛꯈ꯭ꯔꯒ MP ꯑꯣꯏꯅ ꯆꯠꯈ꯭ꯔꯒꯗꯤ ꯃꯈꯣꯏ ꯃꯌꯥꯝꯗ ꯍꯦꯗꯦꯛ ꯑꯣꯏꯕ ꯄꯣꯠ ꯑꯃ, ꯌꯥꯝꯅ ꯆꯃꯝꯅꯕ ꯆꯔꯪ ꯆꯌꯦꯡꯅꯕ ꯊꯣꯛꯏꯕꯁꯤꯡꯁꯦ ꯐꯒꯗ꯭ꯔꯥ ꯀꯥꯏꯅ ꯈꯟꯕꯒꯤ ꯄꯣꯠꯇ ꯃꯅꯨꯡꯗ ꯏꯟꯕ ꯌꯥꯎꯔꯝꯒꯗ꯭ꯔꯥ ꯀꯥꯏꯅ ꯈꯟꯕ ꯈꯔ ꯂꯩ꯫ ꯑꯗꯨꯕꯨ ꯁꯤꯒꯤ ꯄꯣꯠ ꯃꯌꯥꯝꯁꯤꯅ ꯃꯈꯣꯏ ꯑꯣꯏꯅꯤꯡꯕ ꯑꯃ ꯑꯣꯏꯔꯒꯁꯨ ꯑꯩꯒꯤ ꯄꯣꯠꯇꯗꯤ ꯍꯧꯖꯤꯛꯀꯤ ꯂꯩꯔꯤꯕ ꯁꯤꯆꯨꯋꯦꯁꯟꯁꯤꯗꯗꯤ ꯊꯕꯛ ꯇꯧꯅꯤꯡꯉꯒꯁꯨ ꯇꯧꯕ ꯉꯝꯗꯕ, ꯏꯔꯥꯡ ꯀꯟꯐ꯭ꯂꯤꯛꯁꯦ ꯂꯣꯏꯁꯤꯟꯗꯕꯅꯤꯅ ꯃꯔꯝ ꯑꯣꯏꯔꯀꯥꯟꯗ ꯍꯥꯟꯅꯒꯤ ꯂꯩꯔꯤꯕ ꯂꯩꯁꯦꯝꯕ ꯁꯅꯥꯖꯥꯎꯕꯁꯦ ꯑꯗꯨꯝ ꯍꯟꯅ ꯊꯥꯕꯤꯈꯤꯕꯅꯕꯨ ꯍꯦꯟꯅ ꯆꯌꯦꯠꯅ ꯃꯔꯛꯁꯤꯗ ꯆꯌꯦꯠꯅꯗꯅꯕ ꯑꯗꯨꯅꯕꯨ ꯍꯦꯟꯅ ꯐꯕ꯭ꯔꯥ ꯍꯥꯏꯅ ꯈꯜꯂꯦ ꯑꯩ ꯋꯥꯈꯜꯗ꯫ ꯑꯗꯨꯅ ꯄꯣꯂꯤꯇꯤꯀꯦꯜꯂꯤ ꯑꯣꯖꯥ, ꯑꯗꯨꯃꯁꯨ ꯂꯩꯔꯦ꯫ ꯑꯗꯨꯒ ꯃꯔꯨꯑꯣꯏꯅ ꯑꯩꯈꯣꯏꯅ ꯌꯦꯡꯕ ꯌꯥꯕꯁꯦ, ꯑꯩꯈꯣꯏ ꯍꯧꯖꯤꯛꯀꯤ ꯑꯣꯏꯔꯤꯕ ꯐꯤꯕꯝꯁꯤꯗ ꯃꯅꯤꯄꯨꯔꯒꯤ ꯑꯩꯈꯣꯏꯒꯤ ꯁꯦꯂꯦꯛꯁꯟꯒꯤ ꯃꯇꯥꯡꯁꯤꯅꯤꯀꯣ꯫ ꯃꯔꯝꯗꯤ ꯗꯦꯜꯂꯤꯅ ꯂꯣꯏꯅꯃꯛ ꯂꯦꯞꯄꯒꯤ ꯋꯥꯐꯝ ꯂꯩ꯫ ꯏꯚꯟ ꯃꯅꯤꯄꯨꯔꯒꯤ ꯍꯟꯗꯛꯀꯤ ꯑꯅꯧꯕ ꯁꯔꯀꯥꯔ ꯁꯦꯝꯕꯗ ꯐꯥꯎꯕ ꯃꯅꯤꯄꯨꯔꯒꯤ Home Minister, Deputy Chief Minister ꯑꯅꯤ, ꯇꯥꯡꯈꯨꯜ ꯑꯃꯗꯤ ꯅꯥꯒꯥꯒꯤ ꯃꯤꯑꯣꯏꯁꯤꯡ ꯏꯝꯐꯥꯜ ꯌꯧꯔꯛꯇ꯭ꯔꯤꯉꯩꯗ ꯑꯥꯗꯒꯤ ꯑꯦꯄꯣꯏꯟ ꯇꯧꯔ ꯂꯥꯛꯈꯤꯕꯅꯤ꯫ ꯑꯗꯨꯅ ꯍꯧꯖꯤꯛ ꯑꯣꯜꯔꯦꯗꯤ ꯍꯧꯖꯤꯛ ꯂꯩꯔꯤꯕ ꯑꯩꯈꯣꯏꯒꯤ MPꯒꯤ ꯁꯤꯠ, ꯃꯔꯨꯑꯣꯏꯅ BJPꯒꯤꯅꯤ ꯑꯩꯅ ꯊꯝꯖꯔꯤꯁꯦ, BJPꯒꯤ ꯁꯤꯠꯁꯤ ꯑꯣꯜꯔꯦꯗꯤ ꯗꯦꯜꯂꯤ ꯑꯃꯗꯤ ꯏꯝꯐꯥꯜꯒꯤ ꯑꯗꯨꯒꯨꯝꯕ ꯂꯣꯕꯤ ꯇꯧꯔ ꯃꯇꯨꯡꯗ ꯍꯥꯟꯅ ꯑꯣꯜꯔꯦꯗꯤ ꯑꯩꯈꯣꯏ ꯑꯣꯐꯤꯁꯤꯌꯦꯜꯂꯤ, ꯑꯟꯑꯣꯐꯤꯁꯤꯌꯦꯜ ꯑꯣꯏꯕ ꯃꯑꯣꯡꯗ ꯈꯟꯗꯣꯛꯈ꯭ꯔꯒ ꯂꯩꯕꯒꯤ ꯑꯗꯨꯒꯤ ꯑꯦꯅꯤ ꯄꯣꯁꯤꯕꯤꯂꯤꯇꯤꯁ ꯑꯗꯨꯝ ꯀꯔꯤ ꯀꯔꯤ? ꯃꯗꯨꯒꯤ ꯄꯣꯠꯁꯤꯗ ꯄꯣꯁꯤꯕꯤꯂꯤꯇꯤ ꯃꯅꯨꯡꯗꯨꯗ ꯑꯩꯈꯣꯏꯅ ꯉꯁꯥꯏ ꯄꯟꯖꯔꯤꯗꯨꯅꯦꯕ, ꯍꯥꯟꯅꯒꯤ ꯐꯣꯔꯃꯔ CMꯁꯦ ꯌꯥꯝ ꯋꯥꯡꯅ ꯑꯗꯨꯝ ꯊꯝꯃꯦꯁꯦ ꯑꯗꯨꯝ ꯑꯩꯈꯣꯏꯅ ꯑꯗꯨꯝ ꯇꯥꯕ ꯑꯗꯨꯝ ꯂꯩ, ꯆꯨꯝꯕ ꯂꯥꯟꯕꯗꯨꯅ ꯑꯃ ꯑꯣꯏꯔꯒꯀꯣ꯫ ꯑꯗꯨꯕꯨ ꯃꯗꯨ ꯃꯥꯅ ꯍꯌꯦꯡ ꯄꯤꯔꯛꯄ ꯇꯥꯔꯒꯁꯨ ꯃꯁꯤ ꯑꯦꯛꯁꯦꯞ ꯇꯧꯔꯛꯀꯅꯤꯁꯦ ꯊꯥꯖꯗꯦ꯫ ꯃꯔꯝꯗꯤ ꯌꯥꯝꯅ ꯊꯥꯖꯗꯕ ꯍꯥꯏꯕꯗꯤ ꯃꯥꯁꯨ ꯇꯁꯦꯡꯅ ꯍꯥꯏꯔꯒꯗꯤ ꯑꯗꯨꯝ ꯃꯥꯅ ꯋꯥꯔ ꯑꯣꯟ ꯗ꯭ꯔꯒ ꯇꯧꯕ, ꯏꯂꯤꯒꯦꯜ ꯏꯃꯤꯒ꯭ꯔꯦꯟꯠꯁ ꯃꯌꯥꯝ ꯇꯥꯟꯊꯣꯛꯅ ꯍꯣꯠꯅꯕ, ꯑꯗꯒꯤ ꯇꯁꯦꯡꯅ ꯑꯦꯅꯤ ꯀꯨꯀꯤ ꯇ꯭ꯔꯥꯏꯕ ꯂꯧꯊꯣꯛꯀꯗꯕꯅꯦꯅ, ꯅꯠꯇ꯭ꯔꯒ SoOꯁꯦ ꯑꯦꯕ꯭ꯔꯣꯒꯦꯠ ꯇꯧꯒꯗꯕꯅꯤ ꯇꯧꯕ ꯄꯣꯠꯇꯨ ꯇꯧꯔꯝꯗ꯭ꯔꯒꯅ ꯇꯨꯃꯤꯟꯅ ꯑꯗꯨꯝ ꯑꯥꯒꯤ ꯌꯥꯅꯕ ꯈꯔ ꯁ꯭ꯋꯥꯏ ꯇꯧ, ꯌꯥꯅꯕ ꯈꯔ ꯆꯠꯂꯝꯃꯒꯗꯤ ꯑꯗꯨꯝ CM ꯑꯣꯏꯔꯝꯃꯒ ꯂꯩꯔꯝꯕꯁꯨ ꯌꯥꯏꯑꯕ꯫ ꯑꯗꯩ ꯃꯅꯨꯡꯗꯨꯗ ꯃꯣꯏꯒꯤ ꯄꯨꯛꯆꯦꯜ ꯈꯣꯏꯖꯦꯜ ꯁꯦꯟꯅꯗꯕ, ꯃꯣꯏ ꯐꯝ ꯃꯨꯟꯅꯕ, ꯆꯧꯀ꯭ꯔꯤ ꯃꯨꯟꯅꯕꯒꯤ ꯄꯣꯠꯇꯨꯅ ꯅꯥꯀꯜ ꯑꯃꯗ ꯊꯝꯈ꯭ꯔꯒ, ꯑꯗꯨꯅꯅꯦ ꯑꯩꯅ ꯍꯥꯏꯖꯔꯤꯁꯦ, ꯉꯁꯥꯏꯒꯤ ꯄꯣꯠꯇꯨꯗ ꯑꯩꯈꯣꯏꯒꯤ ꯑꯦꯁ it ꯏꯁ ꯍꯥꯟꯅ ꯂꯩꯖꯔꯤꯕ ꯄꯣꯠꯁꯤꯁꯨ ꯀꯟꯐ꯭ꯂꯤꯛ ꯏꯔꯥꯡꯁꯤꯅ ꯃꯔꯝ ꯑꯣꯏꯔꯒ ꯃꯥꯅ ꯇꯧꯅꯤꯡꯕ ꯊꯕꯛ ꯃꯌꯥꯝ ꯑꯃ ꯑꯣꯏ, ꯔꯥꯖ꯭ꯌ ꯁꯚꯥꯒꯤ MP ꯑꯃ ꯑꯣꯏꯅ ꯃꯍꯥꯔꯥꯖꯥ ꯂꯩꯁꯦꯝꯕ ꯁꯅꯥꯖꯥꯎꯕꯅ, ꯏꯅꯤꯡꯊꯧ ꯂꯩꯁꯦꯝꯕ ꯁꯅꯥꯖꯥꯎꯕꯅ ꯃꯌꯥꯝ ꯑꯃ ꯏꯁꯨ ꯇꯣꯉꯥꯟ ꯇꯣꯉꯥꯟꯕ ꯃꯌꯥꯝ ꯑꯃ ꯄꯨꯈꯠꯈꯤꯕ ꯃꯌꯥꯝ ꯑꯩꯈꯣꯏ ꯑꯗꯨꯝ ꯊꯦꯡꯅꯗꯕꯅ ꯊꯦꯡꯅꯩ꯫ ꯑꯗꯨꯕꯨ ꯃꯁꯤꯗꯩꯁꯤꯗ ꯑꯩꯈꯣꯏꯅ ꯁ꯭ꯋꯥꯏꯗ ꯑꯩꯈꯣꯏ ꯃꯣꯏꯅ ꯁꯤꯅ ꯈꯜꯂꯒ ꯐꯔꯅꯤ, ꯁꯤ ꯈꯜꯂꯛꯄ ꯌꯥꯏ, ꯁꯤ ꯇꯧꯕ ꯌꯥꯏ ꯍꯥꯏꯕ ꯄꯣꯠꯇꯨꯗꯤ ꯈꯕꯔꯅ ꯏꯔꯛꯏꯕ ꯊꯣꯛꯂꯛꯏꯕ ꯄꯣꯠꯇꯨꯁꯨ ꯋꯥꯈꯜꯅ ꯁꯥꯒꯠꯂꯒ ꯏꯔꯛꯄ ꯃꯥꯜꯂꯦ ꯍꯥꯏꯖꯕꯅꯤ ꯑꯩꯈꯣꯏꯅ ꯍꯥꯏꯔꯤꯁꯦ꯫ ꯑꯗꯣ ꯑꯥꯗꯒꯤ ꯐꯅ ꯈꯜꯂꯛꯑꯒꯁꯨ ꯑꯩꯈꯣꯏꯅ ꯌꯦꯡꯕꯤꯌꯣꯕ, ꯍꯧꯖꯤꯛ ꯃꯅꯤꯄꯨꯔꯗ ꯑꯗꯨꯒ ꯏꯟꯗꯤꯌꯥꯒꯤ ꯍꯤꯁꯇ꯭ꯔꯤꯗ ꯗꯦꯃꯣꯀ꯭ꯔꯦꯁꯤ ꯆꯠꯄ ꯂꯩꯕꯥꯛ ꯑꯃ ꯑꯣꯏꯔꯁꯨ, ꯏꯂꯦꯛꯁꯟ ꯀꯃꯤꯁꯟ ꯑꯣꯐ ꯏꯟꯗꯤꯌꯥꯅ ꯅꯠꯇ꯭ꯔꯒ ꯑꯦꯅꯤ ꯄꯣꯠ ꯑꯃꯅ ꯉꯝꯗ꯭ꯔꯒꯁꯨ ꯉꯁꯥꯏꯒꯤ ꯄꯣꯠꯇꯨ ꯁꯦꯟꯇꯔꯒꯤ ꯍ꯭ꯋꯤꯞ ꯖꯥꯔꯤꯔꯒ ꯉꯁꯥꯏꯒꯤ ꯑꯦꯡꯀꯔꯅ ꯍꯥꯏꯕꯤꯔꯤ ꯑꯗꯨꯃꯥꯏꯅ, ꯄ꯭ꯔꯦꯝꯅ ꯍꯥꯏꯕꯤ ꯑꯗꯨꯃꯥꯏꯅ ꯁꯤꯗ ꯗꯤꯄꯨꯇꯤ CM ꯑꯅꯤꯒ ꯍꯥꯞꯆꯤꯜꯂꯛꯄꯁꯦ, ꯅꯥꯒꯥꯗꯒꯤ ꯑꯃ, ꯀꯨꯀꯤꯗꯒꯤ ꯑꯃ, ꯃꯩꯇꯩꯅ CM ꯑꯣꯏꯔꯒ ꯍꯥꯄꯛꯄ ꯄꯣꯠ, ꯁꯤꯒꯤ ꯄꯣꯠꯁꯦ ꯑꯍꯥꯟꯕꯅꯤ ꯍꯤꯁꯇ꯭ꯔꯤꯗ ꯑꯗꯨꯝ ꯏꯔꯒ ꯂꯩ꯫ ꯑꯗꯨꯕꯨ ꯍꯥꯞꯄꯦ ꯍꯥꯏꯗꯨꯅꯁꯨ ꯍꯧꯖꯤꯛ ꯍꯧꯖꯤꯛ ꯕꯔꯅꯤꯡ ꯑꯣꯏꯅ ꯂꯩꯔꯤꯕꯗ ꯅꯍꯥꯟ 14, 14 ꯊꯥꯗꯣꯛꯑꯀꯥꯟꯗ ꯇꯔꯨꯛ ꯑꯃꯒ 14 ꯑꯃꯒ ꯐꯥꯖꯤꯜꯂꯒ ꯂꯩꯕꯒꯤ ꯄꯣꯠ, ꯁꯤꯒꯤ ꯄꯣꯠ, ꯁꯤ ꯊꯥꯗꯣꯛꯄ ꯐꯥꯎ ꯉꯝꯗ꯭ꯔꯤꯁꯤ ꯀꯔꯤꯒꯤꯅꯣ ꯍꯥꯏ ꯀꯥꯟꯗ, ꯃꯈꯣꯏꯗꯗꯤ ꯅꯦꯝꯁꯦꯛꯀꯤ ꯗꯃꯤ ꯑꯣꯏꯕ ꯑꯗꯨꯒꯨꯝꯕ ꯔꯤꯄ꯭ꯔꯖꯦꯟꯇꯦꯁꯟꯁꯤ ꯗꯃꯤ ꯑꯣꯏꯅ ꯏꯂꯦꯛꯇꯦꯠ ꯑꯣꯏꯔꯒꯁꯨ ꯂꯩꯔꯕ ꯄꯣꯠ ꯑꯃꯅꯦꯅ ꯑꯩ ꯂꯧꯏ꯫ ꯑꯗꯨꯅ ꯃꯣꯏꯒꯤ ꯑꯥꯗ ꯁꯦꯟꯇꯔꯒꯤ ꯀꯥꯡꯕꯨꯗꯨꯅ ꯐꯅ ꯍꯥꯄꯛꯑꯒꯁꯨ ꯒ꯭ꯔꯥꯎꯟꯗ ꯃꯗꯨꯒꯤ ꯔꯤꯌꯦꯂꯤꯇꯤꯗꯨꯗꯤ ꯑꯁꯦꯡꯕ ꯑꯣꯏꯅ ꯊꯕꯛꯇ ꯄꯥꯡꯊꯣꯛꯄ ꯉꯝꯗꯕ ꯄꯣꯠꯇꯣ ꯑꯗꯨꯝ ꯂꯩꯕ ꯑꯗꯨꯃꯥꯏꯅ X ꯑꯣꯏꯒꯦꯔꯥ, Y ꯑꯣꯏꯒꯦꯔꯥ, Z ꯑꯣꯏꯒꯦꯔꯥ, ꯔꯥꯖ꯭ꯌ ꯁꯚꯥꯒꯤ MP ꯑꯃ ꯍꯧꯖꯤꯛ ꯍꯥꯄꯛꯄ ꯇꯥꯔꯒꯁꯨ ꯃꯗꯨꯒꯤ ꯄꯣꯠꯇꯨ ꯀꯩꯁꯨ ꯇꯧꯕ ꯉꯝꯃꯣꯏꯗꯧꯕꯒꯤ ꯄꯣꯠ ꯑꯃꯗ ꯉꯁꯤꯗꯤ ꯂꯩ꯫ ꯑꯗꯨꯒ ꯄꯨꯈꯠꯂꯛꯏꯕ ꯊꯕꯛ ꯈꯨꯗꯤꯡꯃꯛꯁꯤꯡ ꯔꯥꯖ꯭ꯌ ꯁꯚꯥꯒꯤ ꯅꯠꯇ꯭ꯔꯒ ꯂꯣꯛ ꯁꯚꯥꯒꯤ ꯂꯩꯔꯤꯕ ꯃꯅꯤꯄꯨꯔꯗꯒꯤ MPꯁꯨ ꯃꯁꯤꯡ ꯌꯥꯝꯗꯅ ꯄꯨꯈꯠꯂꯛꯏꯕ ꯄꯣꯠ ꯃꯌꯥꯝꯁꯦ ꯑꯥꯗ ꯐꯅ ꯂꯥꯎ ꯈꯣꯡ ꯇꯧꯔꯒꯁꯨ ꯃꯗꯨ ꯁꯞꯄꯣꯔꯠ ꯇꯧꯕꯤꯅꯕ ꯅꯠꯇ꯭ꯔꯒ ꯃꯗꯨꯕꯨ ꯑꯃꯨꯛ ꯇꯨꯡꯗ ꯕꯦꯀꯤꯡ ꯏꯟꯕꯤꯅꯕ ꯄꯣꯠ ꯃꯌꯥꯝꯁꯦ ꯂꯩꯔꯛꯇꯕꯅꯤꯅ ꯃꯁꯤ ꯄꯣꯠꯁꯦ ꯌꯥꯝ ꯁꯥꯊꯤꯕ ꯄꯣꯠ ꯑꯃ ꯃꯅꯤꯄꯨꯔꯒꯤꯗ ꯌꯦꯡꯕꯗꯤ ꯑꯣꯏ꯫ ꯃꯗꯨꯕꯨ ꯍꯧꯖꯤꯛ BJPꯅ ꯑꯩꯈꯣꯏꯒꯤ 2014ꯗ ꯂꯩꯔꯝꯕ ꯄꯣꯠ, ꯑꯗꯒꯤ 14ꯗꯒꯤ ꯃꯗꯨꯒꯤ ꯃꯇꯨꯡ ꯇꯥꯔꯛꯄ ꯏꯂꯦꯛꯁꯟꯗ, ꯀꯩꯅꯣꯗ 2017, 18 ꯑꯗꯨꯋꯥꯏꯒꯤ ꯏꯂꯦꯛꯁꯟ, ꯑꯗꯒꯤ ꯃꯊꯪ, ꯍꯧꯖꯤꯛ 2000 ꯀꯩꯅꯣꯒꯤ 26ꯀꯤꯗ ꯂꯥꯛꯏꯕ ꯚꯣꯠꯀꯤ ꯑꯅꯤꯒꯤ ꯃꯥꯒꯤ ꯃꯦꯞ ꯑꯃ ꯅꯍꯥꯟ ꯑꯩꯅ ꯊꯦꯡꯅꯩ꯫ ꯑꯍꯥꯟꯕꯗ ꯃꯗꯨ 22% ꯌꯧꯗꯅ ꯂꯩꯔꯝꯕꯗꯨꯅ ꯃꯊꯪꯗ 60%ꯒꯤ ꯑꯕꯞ ꯀ꯭ꯔꯣꯁ ꯇꯧꯈꯤꯕꯁꯦ, 80 ꯃꯌꯥ ꯆꯠꯈꯤꯕꯒꯤ ꯄꯣꯠꯇ ꯁꯨꯝ ꯀꯟꯀꯔ ꯇꯧꯁꯤꯜꯂꯒ ꯂꯣꯏ ꯂꯥꯛꯈꯤꯕ ꯄꯣꯠꯇ, ꯏꯚꯟ ꯋꯦꯁ ꯕꯦꯡꯒꯣꯜꯒꯤꯗ ꯑꯩꯈꯣꯏꯒꯤ ꯇ꯭ꯔꯤꯅꯥꯃꯨꯜ ꯀꯪꯒ꯭ꯔꯦꯁꯀꯤ ꯃꯃꯇꯥ ꯕꯦꯅꯔꯖꯤꯁꯤ ꯇꯨꯅꯤ ꯊꯥꯖ ꯄꯣꯟꯇꯦ, ꯑꯗꯨꯝ ꯇꯨꯔꯒ ꯑꯗꯨꯝ ꯃꯥ ꯑꯩ ꯔꯤꯖꯥꯏꯟ ꯇꯧꯔꯣꯏ, ꯑꯗꯨ ꯇꯧꯔꯣꯏ ꯇꯧꯔꯝꯕ ꯌꯥꯗ ꯑꯗꯨꯝ ꯅꯝꯗꯅ ꯑꯣꯏꯁꯤꯟꯈꯤꯕꯒꯤ ꯄꯣꯠ ꯑꯃ ꯂꯥꯛꯈꯤꯕ ꯄꯣꯠꯁꯤꯅ ꯃꯔꯝ ꯑꯣꯏꯔꯀꯥꯟꯗ BJPꯅ ꯃꯅꯨꯡꯗ ꯃꯣꯏꯒꯤ ꯀꯔꯤ ꯂꯥꯂꯣꯡ, ꯀꯔꯤ ꯀꯔꯝꯕ ꯃꯑꯣꯡꯒꯤ ꯏꯁꯇ꯭ꯔꯦꯇꯦꯖꯤ ꯌꯥꯠꯂꯒ ꯃꯗꯨꯒꯤ ꯄꯣꯠ ꯃꯌꯥꯝꯁꯤ ꯑꯣꯚꯔꯇꯦꯛ ꯇꯧꯔꯤꯕꯅꯣ, ꯑꯗꯨꯒ ꯃꯌꯥꯝꯅ ꯄꯥꯝꯃꯤꯕ ꯄꯣꯠꯇꯨꯒꯤ ꯑꯦꯒꯦꯟꯁ ꯅꯠꯇ꯭ꯔꯒ ꯐꯣꯔꯒꯤ ꯋꯥꯐꯝ ꯅꯠꯇꯅ ꯃꯣꯏꯒꯤ ꯄꯥꯝꯃꯤꯕ ꯄꯥꯟꯗꯝꯗꯨ ꯌꯧꯅꯕ ꯍꯣꯠꯅꯕꯗ ꯉꯁꯤꯐꯥꯎꯗ ꯃꯣꯏꯅ ꯇꯧꯔ ꯂꯥꯛꯄꯁꯤꯡꯁꯦ ꯃꯅꯤꯄꯨꯔꯗ ꯄꯨꯁꯤꯜꯂꯒ ꯌꯦꯡꯉꯨꯔꯒꯁꯨ ꯑꯍꯥꯟꯕꯗ ꯃꯅꯤꯄꯨꯔꯗ ꯁꯔꯀꯥꯔ ꯁꯦꯝꯕ ꯒꯣꯔꯃꯦꯟꯗꯨ ꯑꯩꯈꯣꯏꯅ ꯁꯕꯖꯦꯛ ꯇꯨ ꯀꯔꯦꯛꯁꯟꯁꯦ ꯃꯣꯏ ꯑꯅꯤꯈꯛꯇꯅꯤ ꯇꯁꯦꯡꯅ ꯀꯥꯈꯤꯕꯁꯦ꯫ ꯃꯊꯪꯗ ꯃꯤ ꯀꯌꯥ ꯀꯥꯔꯛꯏ, ꯍꯧꯖꯤꯛ ꯃꯤ ꯀꯌꯥ ꯂꯩ? ꯑꯗꯨꯅ ꯍꯧꯖꯤꯛ ꯑꯩꯈꯣꯏꯅ ꯐꯅ ꯁꯥꯎꯅꯤꯡꯗꯅ BJPꯒꯤ ꯑꯦꯒꯦꯟꯁꯇ ꯂꯥꯎꯔꯁꯨ, ꯑꯣꯔ ꯃꯈꯣꯏꯁꯤ ꯅꯦꯁꯅꯦꯜ ꯄꯥꯔꯇꯤ ꯊꯨꯞꯆꯤꯜꯂꯗꯕꯅꯤ, ꯔꯤꯖꯅꯦꯜ ꯄꯥꯔꯇꯤꯒꯤ ꯃꯨꯚꯃꯦꯟ ꯁꯥꯒꯠꯀꯗꯕꯅꯤ, BJPꯒꯤ ꯀꯣꯡꯒ꯭ꯔꯦꯁꯀꯤ ꯀꯩꯅꯣꯗꯨ ꯄꯥꯝꯗ꯭ꯔꯦ ꯑꯩꯈꯣꯏ ꯁꯤꯗ ꯍꯥꯏꯔꯒꯁꯨ, ꯍꯌꯦꯡ ꯏꯂꯦꯛꯁꯟ ꯃꯌꯥ ꯅꯛꯁꯔꯒꯗꯤ ꯄ꯭ꯔꯖꯥ ꯃꯌꯥꯝꯁꯦ ꯑꯗꯨꯝ ꯄꯪꯊꯔꯒ ꯂꯦꯛꯊꯔꯒ ꯄꯩꯁꯥ ꯈꯔꯗ, ꯁꯦꯜ ꯈꯔꯗ, ꯑꯗꯨꯝ ꯋꯥꯍꯩ ꯋꯥꯇꯥ ꯈꯔ ꯃꯌꯥꯝꯁꯤꯒꯤ ꯊꯃꯣꯏ ꯄꯦꯟꯅꯕ ꯉꯥꯏꯍꯥꯛ ꯉꯥꯏꯍꯥꯛꯄꯗꯨꯗ ꯑꯗꯨꯝ ꯂꯨꯞꯄꯒ ꯀꯩꯅꯣ ꯆꯠꯈꯤꯕ ꯄꯣꯠꯁꯤꯅ ꯃꯔꯝ ꯑꯣꯏꯔꯀꯥꯟꯗ ꯑꯩꯈꯣꯏꯒꯤ ꯍꯟꯗꯛ ꯏꯁꯨ ꯑꯣꯐ ꯅꯣꯇꯤꯐꯤꯀꯦꯁꯟꯁꯦ 1 ꯖꯨꯟ 2026ꯇ ꯑꯣꯏꯔꯅꯤ, ꯑꯗꯨꯒ ꯁ꯭ꯀ꯭ꯔꯨꯇꯤꯅꯤ ꯐꯣꯔ ꯅꯣꯃꯤꯅꯦꯁꯟꯗ 9 ꯖꯨꯟ, ꯑꯗꯨꯒ ꯂꯥꯁ ꯗꯦꯠ ꯑꯣꯐ ꯃꯦꯀꯤꯡ ꯅꯣꯃꯤꯅꯦꯁꯟꯁꯦ 8 ꯖꯨꯟ, ꯌꯥꯝ ꯅꯛꯑꯦ꯫ ꯑꯗꯨꯒ ꯁꯤꯒꯤ ꯂꯥꯁ ꯗꯦꯠ ꯑꯣꯐ ꯋꯤꯗ꯭ꯔꯣꯋꯦꯜ ꯀꯦꯟꯗꯤꯗꯦꯠꯁꯦ 11 ꯖꯨꯟ ꯑꯣꯏꯔꯒ ꯑꯩꯈꯣꯏꯒꯤ ꯃꯅꯤꯄꯨꯔꯒꯤ ꯌꯥꯝꯅ ꯅꯨꯃꯤꯠꯁꯦ ꯑꯗꯨꯝ ꯌꯦꯛꯑꯒ ꯑꯗꯨꯝ ꯂꯩꯍꯧꯔꯒꯗꯕ ꯅꯨꯃꯤꯠ ꯑꯃ ꯑꯣꯏꯔꯤꯕ ꯑꯩꯈꯣꯏꯒꯤ ꯖꯨꯟ 18 ꯅꯨꯃꯤꯠꯇ ꯏꯂꯦꯛꯁꯟ ꯇꯥꯔꯤꯅꯦ꯫ ꯖꯨꯟ 18 ꯅꯨꯃꯤꯠꯁꯤꯗ ꯏꯂꯦꯛꯁꯟ ꯇꯥꯕ ꯄꯣꯠꯇꯨꯗ ꯍꯧꯖꯤꯛ ꯀꯅꯥꯅ ꯃꯗꯨꯒꯤ ꯄꯣꯠꯇꯨ ꯁꯣꯝꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ, ꯂꯩꯕꯥꯛ ꯅꯨꯡꯁꯤꯕ, ꯃꯔꯝꯗꯝ ꯀꯩꯅꯣ ꯅꯨꯡꯁꯤꯕ ꯃꯌꯥꯝ ꯑꯃ, ꯃꯩꯔꯥ ꯄꯥꯏꯕꯤ ꯃꯌꯥꯝ ꯑꯃ, CSOs ꯃꯌꯥꯝ ꯑꯃ, ꯏꯟꯗꯤꯕꯤꯖꯨꯋꯦꯜꯁ ꯃꯌꯥꯝ ꯑꯃꯅ ꯃꯗꯨꯒꯤ ꯅꯨꯃꯤꯠꯇ ꯊꯋꯥꯏꯅ ꯄꯣꯟꯊꯥ ꯑꯣꯏꯈ꯭ꯔꯕ, ꯂꯩꯕꯥꯛꯀꯤ ꯊꯋꯥꯏ ꯀꯠꯊꯣꯛꯈ꯭ꯔꯕ ꯃꯌꯥꯝꯗꯨꯒꯤ ꯅꯨꯃꯤꯠꯇꯨꯗ ꯏꯂꯦꯛꯁꯟ ꯇꯥꯁꯜꯂꯛꯏꯕꯅꯦ ꯄꯣꯠꯁꯦ꯫ ꯁꯤꯒꯤ ꯄꯣꯠꯁꯤꯗꯅꯦ ꯑꯩꯈꯣꯏꯅ ꯍꯧꯖꯤꯛꯁꯤ ꯑꯩꯈꯣꯏꯅ ꯏꯂꯦꯛꯁꯟꯗꯨ ꯃꯈꯣꯏ ꯕꯤꯐꯣꯔ 20 ꯖꯨꯟꯗ ꯀꯝꯄ꯭ꯂꯤꯠ ꯇꯧꯗ ꯌꯥꯗꯦ ꯍꯥꯏꯕ ꯄꯣꯠꯇꯨ ꯑꯩꯈꯣꯏꯒꯤ ꯗꯦꯠ ꯑꯣꯐ ꯄꯣꯜꯗꯤ ꯑꯩꯈꯣꯏꯗ ꯑꯗꯨꯝ ꯄꯤꯊꯣꯛꯑꯒ 18 ꯖꯨꯟ ꯍꯥꯏꯅ ꯇꯥꯏ꯫ ꯑꯗꯨꯅ ꯁꯤꯒꯤ 18 ꯖꯨꯟꯁꯤꯅ ꯃꯔꯝ ꯑꯣꯏꯔꯀꯥꯟꯗ ꯍꯟꯗꯛꯀꯤ ꯄꯣꯠꯁꯤꯗꯤ ꯑꯩꯈꯣꯏ ꯀꯅꯥꯅ ꯀꯔꯤ ꯑꯣꯏꯔꯛꯀꯗꯣꯏꯅꯣ ꯈꯪꯗꯕ ꯄꯣꯠ ꯑꯃ ꯑꯣꯏꯕꯅꯤꯅ, ꯍꯧꯖꯤꯛꯁꯨ ꯏꯚꯟ ꯀꯦꯕꯤꯅꯦꯠ ꯐꯥꯎꯗ ꯑꯦꯛꯁꯄꯥꯟ ꯇꯧꯕ ꯉꯝꯗꯅ ꯑꯗꯨꯝ ꯂꯩꯔꯤꯁꯦ ꯃꯣꯏ ꯃꯉꯥꯅ ꯄꯥꯏꯔꯒꯀꯣ, ꯗꯤꯄꯨꯇꯤ CM ꯑꯅꯤ, CM ꯑꯃ, ꯑꯗꯨꯒ ꯃꯣꯏ ꯀꯦꯕꯤꯅꯦꯠ ꯃꯉꯣꯟꯗ ꯁꯞꯄꯣꯔꯠ ꯇꯧꯕ ꯑꯅꯤ ꯑꯃꯒ ꯀꯔꯤ ꯀꯔꯤ ꯇꯧꯅꯤ ꯀꯔꯤ ꯈꯪꯗ꯭ꯔꯁꯨ ꯑꯇꯩ ꯃꯌꯥꯝꯗꯨꯅ ꯀꯃꯥꯏꯅ ꯂꯩꯔꯤꯅꯣ? ꯑꯗꯣ 27ꯒꯤ ꯏꯂꯦꯛꯁꯟꯁꯨ ꯀꯔꯤꯒꯨꯝꯕ ꯇꯧꯔꯛꯄ ꯇꯥꯔꯗꯤ ꯌꯥꯝ ꯅꯛꯄ ꯄꯣꯠꯅꯤꯅ, ꯗꯦꯜꯂꯤꯗꯒꯤ ꯍꯨꯏꯞ ꯖꯥꯔꯤꯔꯛꯑꯒꯁꯨ ꯑꯗꯨꯝ ꯗꯦꯜꯂꯤꯗ ꯆꯠꯂ ꯆꯠꯂꯒ ꯀꯦꯝ ꯇꯧꯕ ꯒ꯭ꯔꯨꯞ ꯑꯃ, ꯍꯧꯖꯤꯛ ꯑꯗꯨꯝ ꯃꯇꯨꯡ ꯏꯟꯅꯔ ꯂꯩꯕ ꯒ꯭ꯔꯨꯞ ꯑꯃ, ꯑꯗꯩ ꯒ꯭ꯔꯨꯞ ꯒ꯭ꯔꯨꯞꯁꯦ ꯒ꯭ꯔꯨꯞ ꯒ꯭ꯔꯨꯞ ꯈꯥꯏꯗꯣꯛꯑꯒ ꯂꯩꯕ ꯃꯥꯟꯕ ꯄꯣꯠ ꯑꯃ ꯂꯩꯕꯅꯤꯅ, ꯍꯟꯗꯛꯀꯤ ꯂꯥꯛꯀꯗꯧꯔꯤꯕ ꯏꯂꯦꯛꯁꯟꯁꯤꯗꯗꯤ ꯁꯤꯁꯤ ꯂꯦꯞꯄꯛꯑꯒꯗꯤ ꯁꯤꯃ ꯃꯥꯏ ꯄꯥꯛꯈꯤꯕ ꯌꯥꯏ, ꯁꯤꯃ ꯑꯣꯏꯔꯒ ꯁꯤ ꯇꯧꯕ ꯌꯥꯏꯅ ꯃꯃꯥꯡꯗ ꯄ꯭ꯔꯤꯗꯤꯛ ꯇꯧꯔꯝꯕ ꯄꯣꯠꯁꯨ ꯌꯥꯝ ꯂꯨꯕ ꯄꯣꯠ ꯑꯃ ꯑꯣꯏꯒꯗ꯭ꯔꯥ ꯍꯥꯏꯅ ꯑꯩꯈꯣꯏ ꯎꯖꯩ꯫ ꯑꯗꯨꯅ ꯁꯤꯒꯤ ꯄꯣꯠꯁꯤꯗꯤ ꯑꯩꯈꯣꯏꯅ ꯃꯗꯨꯒꯤ ꯃꯌꯥꯝꯗ ꯇꯧꯅꯗꯕꯤꯗ ꯏꯔꯥꯡ ꯊꯣꯛꯇ ꯑꯗꯨꯝ ꯍꯥꯟꯅꯒꯤ ꯄꯣꯠꯇ ꯃꯣꯏ ꯃꯁꯦꯟ ꯌꯥꯅꯔꯒ ꯍꯥꯟꯅꯒꯤ MPꯁꯨ ꯑꯗꯨꯝ ꯊꯥꯗꯣꯛꯈꯤꯅꯕ ꯍꯦꯟꯅ ꯑꯗꯨꯝꯁꯨ ꯂꯩꯔꯦ꯫ ꯑꯣꯖꯥ ꯀꯤꯔꯟ, ꯑꯩ ꯃꯔꯛꯇ ꯆꯠꯆꯔꯒ, ꯃꯔꯨꯑꯣꯏꯅ ꯑꯩꯈꯣꯏ ꯏꯔꯥꯡ ꯃꯦ 3rd, 2023ꯗꯒꯤ ꯍꯧꯔꯛꯄ ꯃꯇꯝꯗꯒꯤ ꯀꯨꯀꯤ MLA 10ꯁꯤ ꯃꯅꯤꯄꯨꯔꯒꯤ ꯑꯦꯁꯦꯝꯕ꯭ꯂꯤ ꯀꯦꯕꯤꯅꯦꯠ ꯃꯤꯇꯤꯡ ꯑꯃꯠꯇ ꯌꯥꯎꯗꯅ ꯂꯥꯛꯑꯕꯅꯤ꯫ ꯏꯚꯟ ꯃꯅꯤꯄꯨꯔꯒꯤ ꯍꯟꯗꯛꯀꯤ ꯑꯅꯧꯕ ꯂꯩꯉꯥꯛ ꯁꯦꯝꯕ ꯐꯥꯎꯕ ꯃꯁꯤ ꯑꯣꯟꯂꯥꯏꯟꯗꯒꯤ ꯋꯥꯁꯛ ꯂꯧꯕꯒꯤ ꯋꯥꯐꯝ ꯂꯩꯈ꯭ꯔꯕꯅꯤ꯫ ꯑꯗꯨꯅ ꯍꯧꯖꯤꯛ ꯂꯥꯛꯀꯗꯧꯔꯤꯕ, ꯄꯥꯡꯊꯣꯛꯀꯗꯧꯔꯤꯕ ꯏꯂꯦꯛꯁꯟꯁꯤ ꯃꯈꯣꯏ ꯚꯣꯠ ꯊꯥꯗꯒꯗꯧꯔꯤꯕ꯭ꯔꯥ, ꯅꯠꯇ꯭ꯔꯒꯅ ꯃꯈꯣꯏꯒꯤ ꯇꯣꯉꯥꯟꯕ ꯃꯐꯝ ꯁꯦꯝꯒꯗꯧꯔꯤꯕ꯭ꯔꯥ ꯍꯥꯏꯕꯒꯤ ꯑꯩꯈꯣꯏ ꯃꯅꯤꯄꯨꯔ ꯒꯚꯔꯟꯃꯦꯟꯠꯀꯤ ꯄꯣꯂꯤꯁꯤ ꯑꯃꯈꯛꯇꯤ ꯂꯩꯖꯔꯝꯃꯅꯤ ꯁꯣꯏꯗꯅ꯫ ꯃꯔꯝꯗꯤ ꯃꯈꯣꯏ ꯏꯝꯐꯥꯜꯗ ꯂꯥꯛꯅꯤꯡꯗ꯭ꯔꯦ, ꯑꯩꯈꯣꯏ ꯂꯥꯛꯆꯔꯣꯏ, ꯅꯠꯇ꯭ꯔꯒ ꯑꯩꯈꯣꯏ ꯂꯥꯛꯄ ꯀꯤꯔꯦ ꯍꯥꯏꯕꯒꯤ ꯑꯗꯨꯒꯤ ꯃꯔꯝꯁꯤꯡꯗꯨꯅ ꯃꯅꯤꯄꯨꯔꯒꯤ ꯑꯩꯈꯣꯏꯒꯤ ꯏꯝꯐꯥꯜꯒꯤ ꯚꯦꯂꯤ ꯃꯅꯨꯡꯗ ꯃꯈꯣꯏ ꯍꯥꯏꯔꯤꯕ ꯃꯈꯣꯏ 10ꯁꯦ ꯁꯨꯡꯌꯧ ꯌꯧꯔꯛꯈꯤꯗ꯭ꯔꯕꯅꯤ꯫ ꯇꯧꯕꯇꯕꯨ ꯍꯟꯗꯛꯀꯤ ꯂꯩꯉꯥꯛ ꯁꯦꯝꯕꯒꯤ ꯒꯚꯔꯅꯔꯒꯤ ꯍꯥꯎꯁꯇ MLA ꯑꯃꯅꯤꯈꯛ ꯃꯁꯛ ꯎꯈꯤꯕꯒꯤ ꯋꯥꯐꯝꯗꯤ ꯂꯩ꯫ ꯑꯗꯨꯅ ꯍꯧꯖꯤꯛꯀꯤ ꯂꯩꯔꯤꯕ ꯑꯩꯈꯣꯏꯒꯤ ꯃꯅꯤꯄꯨꯔ ꯒꯚꯔꯟꯃꯦꯟꯠꯅ ꯁꯦꯝꯒꯗꯧꯔꯤꯕ ꯄꯣꯂꯤꯁꯤ, ꯇꯧꯒꯗꯧꯔꯤꯕ ꯄꯣꯂꯤꯁꯤꯁꯤꯗ ꯀꯨꯀꯤ MLAꯅ ꯃꯈꯣꯏꯅ ꯍꯧꯖꯤꯛꯀꯤ ꯍꯥꯟꯅꯒꯤ ꯂꯤꯁꯥꯡꯁꯤꯅ ꯆꯍꯤ 3ꯁꯦ ꯏꯝꯐꯥꯜ ꯚꯦꯂꯤꯗ ꯇꯥꯔꯛꯇ꯭ꯔꯕ ꯃꯇꯝꯗ ꯍꯧꯖꯤꯛ ꯚꯣꯠ ꯊꯥꯗꯕꯒꯤ ꯃꯇꯥꯡꯁꯦ ꯑꯗꯨ ꯁ꯭ꯋꯥꯏꯗ ꯀꯃꯥꯏꯅ ꯑꯦꯛꯁꯄ꯭ꯂꯦꯟ ꯍꯧꯖꯤꯛ ꯇꯧꯕꯤꯅꯤꯡꯉꯤ? ꯃꯣꯏ 10ꯒꯤ ꯃꯇꯥꯡꯁꯤ ꯃꯣꯏ ꯂꯩꯈꯤꯗꯕꯁꯨ ꯌꯥꯎꯔꯦꯀꯣ꯫ ꯂꯩꯈꯤꯗꯕꯁꯨ ꯌꯥꯎꯔꯦ꯫ ꯑꯗꯨꯒ ꯃꯈꯣꯏ 10ꯁꯤꯅ ꯃꯗꯨꯒꯤ ꯗꯤꯁꯥꯏꯗꯤꯡ ꯐꯦꯛꯇꯔꯃꯛꯇꯤ ꯄꯨꯂꯞꯇꯤ ꯑꯣꯏꯔꯣꯏ꯫ ꯑꯗꯨꯒ ꯏꯚꯟ ꯒꯣꯕꯔꯅꯔꯗ ꯂꯥꯛꯈꯤꯕ ꯀꯥꯡꯕꯨꯁꯤꯡ ꯀꯦꯕꯤꯅꯦꯠ ꯑꯝꯇ ꯐꯪꯗꯦꯕ꯫ ꯗꯤꯄꯨꯇꯤ CM ꯐꯪꯗꯦ꯫ ꯂꯥꯛꯇꯕ ꯑꯣꯟꯂꯥꯏꯟꯗ ꯂꯩꯕ ꯀꯥꯡꯕꯨ ꯑꯣꯟꯂꯥꯏꯟꯗ ꯋꯥꯁꯛ ꯂꯧꯕꯗꯨꯅꯤ ꯍꯧꯖꯤꯛ ꯐꯪꯉꯤꯁꯦꯀꯣ, ꯑꯣꯟꯂꯥꯏꯟ ꯊꯕꯛ ꯇꯧꯕ ꯀꯥꯡꯕꯨ꯫ ꯑꯗꯨꯅ ꯃꯈꯣꯏ ꯂꯥꯛꯈꯤꯕ ꯀꯥꯡꯕꯨꯗꯨꯒ ꯂꯥꯛꯇꯕ ꯀꯥꯡꯕꯨꯗꯨꯒ 50-50ꯒꯤ ꯇꯪꯈꯥꯏ ꯇꯪꯈꯥꯏ ꯚꯣꯠ ꯂꯩꯕꯅꯤꯅ ꯁ꯭ꯋꯥꯏꯗꯅꯦꯕ ꯑꯩꯈꯣꯏꯅ ꯍꯥꯏꯔꯤꯁꯦ꯫ ꯏꯚꯟ ꯔꯨꯂꯤꯡ ꯃꯔꯛꯇꯒꯤ ꯈꯟꯒꯗꯕ ꯑꯩꯈꯣꯏꯒꯤ ꯍꯧꯖꯤꯛꯀꯤ ꯃꯔꯨꯑꯣꯏꯅ ꯈꯜꯂꯒ ꯑꯗꯨꯝ ꯉꯁꯤꯐꯥꯎ ꯆꯠꯅꯔꯒ ꯂꯥꯛꯏꯕ ꯔꯥꯖ꯭ꯌ ꯁꯚꯥꯒꯤ MPꯁꯨ ꯍꯟꯗꯛꯇꯤ ꯃꯊꯣꯡ ꯃꯔꯝ ꯈꯪꯗꯕ ꯄꯣꯠ ꯑꯃꯗ ꯑꯣꯏꯔꯛꯀꯗ꯭ꯔꯥ ꯍꯥꯏꯅ ꯑꯩꯅ ꯑꯍꯥꯟꯕ ꯔꯥꯎꯟꯒꯤ ꯊꯝꯖꯕꯗ ꯍꯥꯏꯔꯛꯏꯁꯦ ꯑꯗꯨꯋꯥꯏꯗꯅꯦ꯫ ꯑꯗꯨꯅ ꯁꯤꯒꯤ ꯄꯣꯠꯁꯤꯗ ꯃꯈꯣꯏ 10ꯗꯨꯅ ꯃꯣꯏꯒꯤ ꯀꯛ ꯀꯛ ꯊꯤꯜꯂꯒ ꯃꯈꯣꯏꯒꯤ ꯃꯇꯨꯡ ꯏꯜꯂꯒ ꯆꯠꯃꯤꯟꯅꯁꯤ ꯌꯥꯕ ꯀꯥꯡꯕꯨ ꯑꯗꯨꯝ ꯌꯥꯎꯔꯝꯃꯣꯏ ꯍꯥꯏꯅꯤꯡꯉꯥꯏ ꯂꯩꯇꯦ ꯃꯌꯥꯝ ꯑꯃ꯫ ꯑꯗꯨꯒ ꯃꯈꯣꯏ 10, ꯃꯈꯣꯏ ꯃꯉꯥ ꯇꯔꯨꯛꯇꯨꯒꯤ ꯄꯣꯠꯇꯨꯗ 10ꯃꯨꯛꯇꯨꯒꯤ, ꯇꯔꯦꯠ ꯅꯤꯄꯥꯟꯗꯨꯒꯤ ꯄꯣꯠꯇ ꯌꯥꯅꯤꯡꯗꯕ ꯄꯣꯠ ꯃꯌꯥꯝ ꯂꯩꯔꯛꯄꯅꯤ꯫ ꯃꯗꯨꯗ ꯃꯅꯨꯡꯗ ꯑꯍꯨꯝ ꯃꯔꯤ ꯊꯣꯛꯅ ꯆꯤꯡꯈꯥꯏꯅꯕ ꯄꯣꯠꯁꯤꯅ ꯃꯔꯝ ꯑꯣꯏꯔꯀꯥꯟꯗ ꯍꯟꯗꯛꯀꯤ ꯏꯂꯦꯛꯁꯟꯁꯤꯗꯤ ꯌꯥꯝꯅ ꯃꯃꯥꯡꯗ ꯇꯧꯗꯕ, ꯎꯗꯕ ꯄꯣꯠ ꯑꯃ ꯑꯣꯏꯔꯛꯄꯁꯨ ꯌꯥꯏ꯫ ꯅꯨꯃꯤꯠꯁꯤꯁꯨ ꯌꯥꯝ ꯁꯥꯊꯤꯕ ꯅꯨꯃꯤꯠ ꯑꯃ ꯇꯥꯕꯅꯤꯅ ꯍꯥꯏꯅ ꯍꯥꯏꯖꯔꯤꯁꯦ ꯁ꯭ꯋꯥꯏꯗꯅꯦ꯫ ꯑꯣꯀꯦ꯫ ꯑꯩ ꯑꯣꯖꯥ ꯁꯔꯠꯇ ꯂꯥꯛꯆꯒꯦ꯫ ꯑꯣꯖꯥ ꯁꯔꯠ, ꯑꯗꯨꯅ ꯃꯔꯨꯑꯣꯏꯅ ꯑꯩꯈꯣꯏ ꯑꯣꯖꯥ ꯀꯤꯔꯟꯁꯨ ꯊꯝꯕꯤꯈ꯭ꯔꯦ꯫ ꯁꯝ ꯀꯦꯟꯗꯤꯗꯦꯠ ꯈꯔꯒꯤ ꯃꯃꯤꯡ ꯌꯥꯎꯔꯦ, ꯃꯁꯤꯗ ꯁꯔꯗꯥꯅꯆꯤꯡꯕ, ꯚꯋꯥꯟꯅꯆꯤꯡꯕ, ꯄ꯭ꯔꯦꯃꯥꯅꯟꯗ, ꯍꯤꯃꯥꯂꯌꯥꯅꯆꯤꯡꯕ, ꯏꯚꯟ ꯑꯩꯈꯣꯏꯒꯤ ꯍꯥꯟꯅꯒꯤ CM Biren ꯐꯥꯎꯕꯒꯤ ꯃꯃꯤꯡ ꯄꯟꯕꯤꯈ꯭ꯔꯦ꯫ ꯑꯗꯨꯅ ꯑꯩꯈꯣꯏ ꯂꯨꯔꯤꯕꯗꯤ ꯑꯩꯈꯣꯏꯒꯤ BJPꯒꯤ ꯄꯣꯂꯤꯇꯤꯛꯁ ꯃꯅꯨꯡꯗ ꯃꯈꯣꯏꯒꯤ ꯏꯟꯇꯔꯅꯦꯜ ꯑꯩꯈꯣꯏ ꯏꯟꯐꯥꯏꯇꯤꯡꯒꯤ ꯑꯁꯤꯒꯤ ꯄꯣꯠꯁꯦ ꯌꯥꯝ ꯇꯣꯏꯅ ꯎꯕ ꯐꯪꯉꯤ꯫ ꯑꯗꯨꯅ ꯍꯧꯖꯤꯛꯀꯤ ꯃꯈꯣꯏꯅ ꯄꯨꯊꯣꯛꯀꯗꯧꯔꯤꯕ ꯀꯦꯟꯗꯤꯗꯦꯠꯁꯤ ꯃꯈꯣꯏꯅ ꯐꯥꯏꯅꯦꯜ ꯑꯣꯏꯕ ꯗꯤꯁꯤꯖꯟ ꯑꯃꯈꯛꯇ ꯑꯄꯨꯟꯕꯒꯤ ꯁꯄꯣꯔꯠ ꯇꯧꯕꯒꯤ ꯋꯥꯐꯝꯁꯨ ꯀꯌꯥ ꯂꯩꯒꯗꯕ ꯃꯥꯟꯗꯦ꯫ ꯑꯗꯨꯅ ꯍꯧꯖꯤꯛꯀꯤ ꯑꯣꯏꯔꯤꯕ ꯑꯩꯈꯣꯏꯒꯤ ꯇꯤꯀꯦꯠ ꯄꯤꯕꯒꯤ ꯃꯇꯥꯡꯁꯦ, ꯇꯤꯀꯦꯠꯀꯤ, ꯔꯥꯖ꯭ꯌ ꯁꯚꯥꯒꯤ ꯃꯈꯣꯏꯒꯤ ꯁꯤꯒꯤ ꯁꯤꯠꯀꯤ ꯃꯇꯥꯡꯁꯤꯗ ꯗꯤꯁꯤꯖꯟ ꯂꯧꯔꯛꯄ ꯃꯇꯝꯗ ꯃꯁꯤꯒꯤꯁꯤꯅ ꯑꯩꯈꯣꯏ ꯐ꯭ꯌꯨꯆꯔ ꯏꯂꯦꯛꯁꯟ, ꯍꯥꯏꯗꯤ ꯀꯃꯤꯡ ꯖꯦꯅꯔꯦꯜ ꯑꯦꯁꯦꯝꯕ꯭ꯂꯤ ꯏꯂꯦꯛꯁꯟꯗ ꯑꯦꯐꯦꯛ ꯇꯧꯕ ꯌꯥꯕꯒꯤ ꯋꯥꯐꯝꯅ ꯆꯤꯡꯕ ꯑꯩꯈꯣꯏ ꯄꯣꯂꯤꯇꯤꯀꯦꯜ ꯑꯦꯅꯥꯂꯤꯁ ꯑꯃ ꯑꯣꯏꯅ ꯀꯃꯥꯏꯅ ꯇꯧꯔꯒ ꯎꯕꯤꯕ ꯌꯥꯏ? ꯃꯈꯥꯒꯤ ꯑꯩꯈꯣꯏꯒꯤ ꯑꯦꯁꯦꯝꯕ꯭ꯂꯤ ꯏꯂꯦꯛꯁꯟꯒꯤ ꯋꯥꯐꯝꯗꯨ ꯃꯗꯨ ꯍꯧꯖꯤꯛ ꯃꯔꯨ ꯑꯣꯏꯗꯦ꯫ ꯑꯣꯀꯦ꯫ ꯅꯩꯅꯕꯗ ꯀꯣ, ꯃꯗꯨ ꯃꯐꯝ ꯆꯥꯅ ꯅꯩꯅꯕ ꯑꯃ ꯆꯨꯝꯃꯤ꯫ ꯍꯧꯖꯤꯛꯀꯤꯗꯤ ꯏꯂꯦꯛꯁꯟ, ꯔꯥꯖ꯭ꯌ ꯁꯚꯥꯒꯤ ꯏꯂꯦꯛꯁꯟꯁꯦ ꯆꯍꯤ 6ꯀꯤ ꯇꯥꯔꯝꯁꯤ ꯁꯨꯔꯛꯑꯗꯅ ꯃꯥꯒꯤ ꯇꯧꯗꯕ ꯌꯥꯗꯕ, ꯍꯥꯏꯗꯤ ꯍꯥꯡꯉꯤꯕ ꯉꯁꯥꯏꯒꯤ ꯔꯤꯇꯥꯌꯔ ꯇꯧꯔꯕ ꯑꯩꯈꯣꯏꯒꯤ MPꯗꯣ, ꯃꯗꯨꯒꯤ MP ꯃꯣꯏ 24ꯁꯤ ꯍꯟꯗꯛꯀꯤꯁꯤꯗ ꯇꯧꯗꯣꯔꯤꯅꯦꯕ ꯔꯤꯇꯥꯌꯔꯁꯦ꯫ ꯑꯗꯨꯒꯤ ꯃꯥꯒꯤ ꯂꯣꯏꯁꯤꯟꯕ ꯃꯇꯝꯗꯨꯗ ꯇꯥꯔꯤꯛ ꯀꯩꯅꯣꯗ, 21ꯗ ꯂꯣꯏꯒꯗꯧꯕ, ꯁꯤ ꯂꯣꯏꯒꯗꯧꯕ ꯃꯣꯏ ꯈꯤꯇꯪ ꯈꯦꯠꯅꯔꯁꯨ, ꯁꯨꯃꯥꯏꯅ ꯇꯧꯗꯅ ꯃꯣꯏ ꯁ꯭ꯇꯦꯠ 10ꯒꯤ ꯃꯅꯨꯡꯁꯤꯗꯩꯗ ꯇꯧꯗꯣꯔꯤꯕꯅꯦꯕ ꯏꯂꯦꯛꯁꯟꯁꯦ꯫ ꯑꯗꯨꯅ ꯃꯁꯤꯗꯤ ꯌꯩꯊꯣꯛꯄ ꯌꯥꯕ ꯑꯣꯏꯔꯛꯇꯕ꯫ ꯑꯣꯀꯦ꯫ ꯃꯔꯝꯗꯤ ꯀꯩꯅꯣꯗ ꯂꯣꯛ ꯁꯚꯥ ꯑꯃꯁꯨꯡ ꯔꯥꯖ꯭ꯌ ꯁꯚꯥ ꯑꯅꯤꯁꯤꯒꯤ ꯈꯦꯠꯅꯕꯁꯦ, ꯔꯥꯖ꯭ꯌ ꯁꯚꯥꯗꯤ ꯃꯥꯒꯤ ꯄꯥꯔꯃꯥꯅꯦꯟ ꯍꯥꯎꯁꯅꯦꯕ꯫ ꯏꯟꯗꯤꯌꯟ ꯄꯥꯔꯂꯥꯃꯦꯟꯁꯤꯗ ꯔꯥꯁꯇ꯭ꯔꯄꯇꯤꯅꯦ, ꯑꯗꯒꯤ ꯂꯣꯛ ꯁꯚꯥꯅꯦ, ꯑꯗꯒꯤ ꯔꯥꯖ꯭ꯌ ꯁꯚꯥꯅꯦ, ꯍꯥꯏꯔꯤꯕ ꯑꯍꯨꯝꯁꯤꯅ ꯏꯟꯗꯤꯌꯟ ꯄꯥꯔꯂꯥꯃꯦꯟꯁꯤ ꯑꯣꯏꯔꯤꯅꯦꯕꯀꯣ꯫ ꯑꯗꯨꯅ ꯍꯥꯏꯔꯤꯕꯁꯤꯗꯩꯗ ꯔꯥꯖ꯭ꯌ ꯁꯚꯥꯗꯤ ꯁꯨꯡꯀꯥꯏ ꯀꯥꯏꯕ ꯌꯥꯗꯕ, ꯑꯋꯥꯠ ꯑꯄꯥꯠ ꯃꯥꯒꯤ ꯚꯦꯀꯦꯟꯁꯤꯗꯨ ꯐꯤꯜꯑꯞ ꯇꯧꯕꯅꯦꯕꯀꯣ꯫ ꯑꯗꯨꯅ ꯃꯁꯤꯒꯤ ꯐꯤꯜꯑꯞ ꯇꯧꯗ꯭ꯔꯒꯗꯤ ꯁ꯭ꯇꯦꯠꯇꯨꯒꯤ ꯑꯀꯥꯏꯕ ꯂꯩ꯫ ꯑꯗꯨꯒ ꯔꯥꯖ꯭ꯌ ꯁꯚꯥꯒꯤ MPꯁꯤꯡꯒꯤ ꯂꯩꯔꯤꯕ ꯃꯁꯤꯡ ꯌꯥꯝꯈꯤꯗ꯭ꯔꯕꯗꯨꯗꯩꯗ ꯃꯗꯨꯒꯤ ꯃꯦꯖꯣꯔꯤꯇꯤ ꯀꯩꯅꯣ ꯇꯧꯔꯛꯄ ꯈꯣꯠꯂꯛꯄꯒꯤ ꯑꯋꯥꯠ ꯑꯄꯥ ꯃꯌꯥꯝ ꯑꯃꯒꯤꯁꯨ ꯌꯥꯝ ꯆꯦꯛꯁꯤꯟꯗ ꯌꯥꯗꯦꯕꯀꯣ꯫ ꯑꯗꯨꯒꯤ ꯃꯊꯛꯇ ꯌꯥꯝꯅ ꯆꯤꯡꯂꯦꯝꯕ, ꯆꯍꯤꯁꯨ ꯃꯥꯒꯤ 30 ꯁꯨꯗꯕ ꯌꯥꯗꯦ ꯀꯦꯟꯗꯤꯗꯦꯠ ꯑꯣꯏꯕꯁꯦ, ꯑꯇꯩ ꯂꯣꯛ ꯁꯚꯥꯗꯗꯤ 25ꯅ ꯌꯥꯏꯗꯅꯀꯣ꯫ ꯁꯤꯒꯨꯝꯕ ꯃꯌꯥꯝꯁꯤꯗꯩꯗ ꯃꯁꯤ ꯑꯩꯈꯣꯏꯒꯤ ꯁꯤꯗꯩꯗ ꯂꯩꯁꯦꯝꯕ ꯁꯅꯥꯖꯥꯎꯕ, ꯃꯍꯥꯔꯥꯖ ꯁꯅꯥꯖꯥꯎꯕꯁꯦ, ꯃꯁꯤ ꯍꯥꯟꯅ ꯃꯥ ꯆꯍꯤ 6 ꯐꯥꯔꯦ꯫ ꯃꯍꯥꯛ ꯍꯧꯖꯤꯛ ꯑꯅꯧꯕ ꯑꯃꯨꯛ ꯑꯩ ꯚꯣꯠ ꯂꯦꯞꯈꯤꯅꯤ ꯅꯠꯇ꯭ꯔꯒ ꯑꯩꯉꯣꯟꯗ ꯚꯣꯠ ꯇꯤꯀꯦꯠ ꯄꯤꯕꯤꯌꯨ ꯍꯥꯏꯗꯅ ꯃꯥꯅ ꯀ꯭ꯂꯦꯝ ꯇꯧꯕꯁꯨ ꯂꯩꯇꯦ꯫ ꯃꯁꯥꯅ ꯅꯍꯥꯟꯁꯤ ꯑꯩꯈꯣꯏ ꯁ꯭ꯇꯦꯠꯁꯤꯒꯤ ꯑꯩꯈꯣꯏꯒꯤ ꯀꯩꯅꯣꯗ ꯂꯣꯀꯦꯜ ꯄꯦꯄꯔ ꯑꯃꯗꯀꯣ, ꯃꯉꯣꯟꯗ ꯄ꯭ꯔꯦꯁꯅ ꯍꯪꯕꯗꯒꯤ ꯃꯥꯅ ꯈꯨꯝꯈꯤꯕ ꯃꯌꯥꯝꯗꯣ ꯂꯣꯏ ꯄꯥꯕꯤꯔꯝꯃꯅꯤ꯫ ꯑꯗ ꯃꯥꯒꯤ ꯀꯩꯁꯨ ꯑꯄꯥꯝꯕ ꯄꯥꯝꯗꯕ ꯑꯩꯅ ꯍꯥꯏꯔꯨꯕ ꯌꯥꯗꯦ꯫ ꯑꯗꯨꯒ ꯅꯣꯇꯤꯁ ꯊꯣꯛꯇꯅ ꯈꯣꯠꯇꯅ ꯀꯦꯟꯗꯤꯗꯦꯠ ꯀꯧꯕꯁꯨ ꯂꯩꯇꯦ꯫ ꯃꯥꯗ ꯅꯠꯇꯦ, ꯑꯇꯩ ꯁꯣꯝꯗ ꯊꯣꯛ ꯂꯩꯇꯦ꯫ ꯑꯗꯨꯅ ꯁꯤꯗꯩꯗ ꯃꯥꯒꯤ ꯑꯕꯨ ꯀꯔꯤꯒꯨꯝꯕ ꯃꯉꯣꯟꯗ ꯑꯃꯨꯛ ꯁꯤꯟꯅꯕꯤꯔꯛꯑꯗꯤ ꯑꯩ ꯉꯝꯍꯧꯗꯕ ꯊꯕꯛ ꯀꯌꯥ ꯑꯃ, ꯆꯤꯊꯕ ꯀꯌꯥ ꯑꯃ ꯑꯩ ꯇꯧꯕ ꯌꯥꯏ꯫ ꯍꯥꯟꯅꯒꯤꯗꯤ ꯑꯩ ꯃꯇꯝꯁꯤ ꯐꯪꯍꯧꯗꯦ, ꯃꯔꯝꯗꯤ ꯀꯣꯚꯤꯗ-19 ꯑꯗꯨ ꯇꯧꯕ, ꯑꯗꯩ ꯂꯥꯟ ꯀꯔꯤ ꯀꯔꯤ ꯇꯧꯕ ꯃꯇꯝꯗ, ꯑꯗꯩ MPꯒꯤ ꯄꯩꯁꯥ ꯅꯨꯡꯁꯥ ꯃꯌꯥꯝ ꯑꯃ ꯀꯛꯈꯤꯕ ꯈꯣꯠꯈꯤꯕ ꯇꯧꯕꯅꯤꯅ ꯍꯥꯏꯕ ꯃꯥꯒꯤ ꯑꯋꯥꯕ, ꯑꯗꯨ ꯃꯥꯅ ꯇꯧꯈꯤꯕ ꯑꯐꯕ ꯃꯌꯥꯝ ꯑꯃꯁꯨ ꯑꯗꯨꯝ ꯌꯥꯎꯈꯤꯀꯣ꯫ ꯃꯗꯨ ꯑꯐ ꯐꯠꯇꯗꯨꯗꯤ ꯑꯩꯈꯣꯏ ꯍꯧꯖꯤꯛꯁꯤ ꯀꯩꯅꯣ ꯇꯣꯛꯑꯁꯤ꯫ ꯃꯥꯅ ꯃꯗꯨꯒꯤ ꯀ꯭ꯂꯦꯝ ꯇꯧꯕ ꯂꯩꯇꯦ ꯁꯤꯃ꯫ ꯑꯗꯨꯒ ꯂꯩꯁꯦꯝꯕ ꯁꯅꯥꯖꯥꯎꯕ ꯀꯅꯥꯅꯣ ꯍꯥꯏ ꯃꯇꯝꯗ, ꯃꯍꯥꯛꯁꯤ ꯔꯥꯖꯅꯤꯇꯤ ꯇꯧꯔꯛꯄ ꯅꯠꯇꯦ꯫ ꯃꯍꯥꯛꯀꯤ ꯑꯦꯗꯨꯀꯦꯁꯟ, ꯃꯥꯒꯤ ꯀꯦꯔꯤꯌꯔ, ꯁ꯭ꯀꯨꯜ ꯀꯦꯔꯤꯌꯔꯁꯤ ꯑꯩꯈꯣꯏꯒꯤ ꯀꯣꯅꯨꯡ ꯄꯦꯂꯦꯁ ꯀꯝꯄꯥꯎꯟꯗ ꯂꯩꯕ ꯑꯩꯈꯣꯏꯒꯤ RSSꯀꯨꯝꯕꯒꯤ ꯃꯗꯨꯒꯤ ꯀꯩꯅꯣꯗ, ꯑꯩꯈꯣꯏ ꯀꯃꯤꯇꯤ ꯑꯃꯒꯤ ꯃꯗꯨꯒꯤ ꯀꯩꯅꯣ ꯁ꯭ꯀꯨꯜ ꯑꯃ ꯂꯩ, ꯀꯔꯤ ꯕꯥꯜ ꯀꯔꯤ ꯍꯥꯏꯕ ꯑꯃ ꯂꯩꯕꯗꯣ, ꯄꯦꯂꯦꯁ ꯀꯝꯄꯥꯎꯟꯗ꯫ ꯕꯥꯜ ꯕꯤꯗ꯭ꯌꯥ ꯃꯟꯗꯤꯔ꯫ ꯃꯗꯨꯗꯒꯤ ꯑꯣꯏꯔ ꯃꯥꯜꯂꯦꯀꯣ꯫ ꯃꯥꯒꯤ ꯁ꯭ꯀꯨꯂꯤꯡ ꯕꯦꯛꯒ꯭ꯔꯥꯎꯟꯁꯤ ꯁꯨꯃꯥꯏꯅ ꯂꯥꯛꯄꯅꯤ꯫ ꯑꯗꯨꯅ ꯃꯥꯅ ꯃꯗꯩꯗ RSS ꯌꯥꯎꯕ ꯑꯗꯨ ꯌꯥꯎꯕꯒꯤ ꯅꯠꯇꯦ꯫ ꯃꯥꯒꯤ ꯌꯨꯝꯁꯨ ꯅꯛꯄꯗꯨꯗꯩꯗ ꯃꯥꯒꯤ ꯁ꯭ꯀꯨꯂꯤꯡꯒꯁꯤ ꯇꯧꯔꯛꯄ ꯈꯣꯠꯂꯛꯄꯗꯨꯗ ꯃꯣꯏ ꯁꯦꯟꯇꯔꯅꯁꯨ ꯈꯔ ꯅꯨꯡꯁꯤꯕꯁꯨ ꯂꯩꯔꯝꯒꯅꯤ꯫ ꯑꯃꯅ ꯃꯍꯥꯛꯀꯤ ꯄꯦꯂꯦꯁꯁꯦ ꯌꯥꯝꯅ ꯋꯥꯅ ꯍꯤꯡꯉꯛꯄ, ꯃꯟꯗꯅ ꯈꯣꯠꯇꯅ ꯋꯥꯔꯛꯄ ꯃꯇꯝꯁꯤꯗꯩꯁꯤꯗ ꯃꯤꯌꯥꯝꯅꯁꯨ ꯃꯅꯤꯄꯨꯔꯒꯤ ꯀꯣꯅꯨꯡ ꯏꯇꯤꯍꯥꯁꯤꯛ ꯑꯣꯏꯕ ꯆꯨꯔꯥꯆꯥꯟ ꯃꯍꯥꯔꯥꯖꯒꯤ ꯀꯪꯂꯥꯗꯒꯤ ꯀꯩꯅꯣꯁꯤ ꯍꯣꯡꯉꯀꯥꯟꯗ ꯑꯗꯨꯗꯩꯗ ꯑꯣꯏꯔꯛꯄꯁꯤꯗꯩꯗ ꯃꯗꯨꯒꯤ ꯑꯍꯥꯟꯕꯁꯤ, ꯃꯗꯨꯒꯤ ꯈꯨꯕꯝꯁꯦ ꯃꯍꯥꯛꯅ ꯆꯦꯠꯅ ꯉꯥꯛꯆꯔꯒ ꯚꯥꯔꯠ ꯁꯔꯀꯥꯔꯒꯤ ꯃꯥꯒꯤ ꯀꯩꯅꯣꯗ ꯅꯤꯡꯊꯧꯒꯤ ꯁꯛꯇꯤ ꯄꯨꯝꯅꯃꯛ ꯂꯧꯊꯣꯛꯈꯤꯗꯅ ꯅꯤꯡꯊꯧ ꯂꯩꯇ꯭ꯔꯦ ꯍꯥꯏꯔꯒꯁꯨ ꯑꯩꯈꯣꯏ ꯀꯁꯇꯃꯔꯤꯒꯤ ꯑꯣꯏꯕ ꯄꯣꯠꯇ ꯑꯩꯈꯣꯏꯒꯤ ꯅꯤꯡꯊꯧꯒꯤ ꯈꯨꯕꯝ ꯑꯃ ꯇꯥꯡꯕꯜꯗꯨꯃ ꯃꯍꯥꯛꯅ ꯂꯥꯏꯔꯔꯁꯨ ꯅꯪꯖꯔꯁꯨ ꯃꯗꯨꯃꯛ ꯀꯥꯏꯗꯅ ꯑꯩꯒꯤ ꯏꯄꯥ ꯏꯄꯨꯅ ꯊꯅꯝꯕ ꯆꯟꯗꯣꯜ ꯎꯄꯨ ꯑꯃ ꯃꯁꯨꯁꯤꯅ ꯑꯩꯈꯣꯏꯒꯤ ꯈꯨꯔꯨꯝꯖꯩꯗꯅ, ꯁꯨꯃꯥꯏꯅ ꯇꯧꯅ ꯉꯥꯛꯇꯅ ꯇꯧꯕꯁꯤꯗ ꯃꯥꯕꯨ ꯅꯨꯡꯁꯤꯕ ꯑꯃꯗꯤ ꯃꯤꯌꯥꯝꯅ ꯑꯗꯨꯝ ꯂꯩꯇꯕ ꯅꯠꯇꯦꯕꯀꯣ꯫ ꯑꯗꯨꯅ ꯃꯍꯥꯛꯀꯤ ꯅꯧꯔꯕ ꯆꯍꯤꯗꯨꯗꯩꯗ ꯃꯥꯅ ꯇꯤꯀꯦꯠ ꯇꯥꯟꯅꯔꯨꯕꯁꯨ ꯂꯩꯇꯅ ꯃꯉꯣꯟꯗ ꯔꯥꯖ꯭ꯌ ꯁꯚꯥꯒꯤ MP ticket ꯄꯤꯕꯅꯦꯕ꯫ ꯑꯗꯨꯅ ꯃꯥꯁꯨ ꯍꯔꯥꯎ ꯍꯔꯥꯎ ꯑꯗꯨꯝ ꯂꯧꯈꯤ꯫ ꯑꯗꯨꯒ ꯃꯥꯅ ꯉꯝꯖꯕ ꯀꯦꯄꯥꯁꯤꯇꯤꯗ ꯑꯍꯥꯟꯕ ꯃꯥꯒꯤ ꯄꯨꯟꯁꯤꯒꯤ ꯔꯥꯖꯅꯤꯇꯤꯗꯣ ꯍꯧꯔꯛꯄꯗꯨ ꯁꯤꯅꯤ꯫ ꯑꯗꯨꯅ ꯃꯁꯤꯅ ꯃꯍꯥꯛꯀꯤ ꯀꯦꯔꯤꯌꯔꯗ ꯄꯦꯟꯕ ꯄꯦꯟꯗꯕ ꯃꯌꯥꯝ ꯑꯃ ꯂꯩꯔꯝꯒꯅꯤꯀꯣ, ꯃꯗꯨꯅ ꯑꯃ ꯑꯣꯏꯔꯦ꯫ ꯃꯥꯅꯁꯨ ꯑꯗꯨꯝ ꯍꯥꯏꯖꯩ꯫ ꯑꯗꯒꯤ ꯃꯥꯅ ꯅꯍꯥꯟ ꯍꯥꯏꯕꯗ ꯀꯨꯀꯤ, ꯑꯩꯈꯣꯏꯒꯤ ꯅꯥꯔꯀꯣ ꯇꯦꯔꯣꯔꯤꯁꯀ ꯍꯥꯏ ꯃꯥꯏ ꯃꯗꯨꯒꯤ ꯂꯣꯟꯗꯥꯗꯣ ꯀꯨꯀꯤ ꯀꯥꯡꯕꯨꯅꯗꯤ, ꯀꯨꯀꯤꯖꯣꯅꯗꯤ ꯌꯥꯝ ꯋꯥꯔꯧꯕ ꯄꯣꯠꯅꯤ꯫ ꯑꯗꯨꯒ ꯚꯥꯔꯠ ꯁꯔꯀꯥꯔꯅꯁꯨ ꯈꯔ ꯋꯥꯔꯧꯔꯝꯒꯗ꯭ꯔꯥ, ꯃꯗꯨꯗꯤ ꯈꯪꯗꯦꯀꯣ꯫ ꯑꯗꯨꯒ ꯃꯗꯨ ꯈꯤꯇꯪ ꯑꯩꯅ ꯈꯟꯕꯗ ꯑꯃꯨꯛ ꯃꯥꯁꯤ ꯀꯤꯗꯅ ꯍꯥꯏꯗꯣꯛꯏ, ꯃꯤꯌꯥꯝꯒꯤ ꯈꯣꯜꯂꯥꯎꯗꯨꯅꯤ ꯃꯥꯅ ꯂꯥꯎꯔꯤꯁꯦ꯫ ꯑꯅꯤꯁꯨꯕ ꯃꯇꯝꯗ ꯍꯧꯖꯤꯛ ꯁꯤꯇꯤꯡ MLAꯒꯤ ꯃꯔꯛꯇꯗꯤ ꯁ꯭ꯔꯤ ꯕꯤꯔꯦꯟ ꯅꯠꯇꯅ ꯀꯅꯥꯝꯇ ꯌꯥꯎꯗꯦ ꯀꯣ꯫ ꯁ꯭ꯔꯤ ꯕꯤꯔꯦꯟꯗꯤ ꯀꯃꯥꯏꯅ ꯇꯧꯒꯦꯗ ꯆꯤꯐ ꯃꯤꯅꯤꯁꯇꯔ ꯑꯣꯏꯔꯝꯕꯅꯤ꯫ ꯃꯍꯥꯛꯁꯤ ꯀꯃꯥꯏꯅ ꯇꯧꯒꯦꯗ ꯆꯤꯐ ꯃꯤꯅꯤꯁꯇꯔ ꯑꯣꯏꯔꯝꯕꯗꯨꯅ ꯃꯊꯪꯒꯤ ꯆꯤꯐ ꯃꯤꯅꯤꯁꯇꯔ ꯑꯣꯏꯕ ꯌꯥꯕꯒꯤ ꯃꯥꯒꯤ ꯃꯪ ꯑꯃꯁꯨ ꯂꯩꯇꯕ ꯅꯠꯇꯦꯕ꯫ ꯑꯗꯨꯒ ꯃꯍꯥꯛꯅ ꯇꯤꯀꯦꯠꯇꯨ ꯑꯩꯈꯣꯏꯒꯤ ꯀꯩꯅꯣꯒꯤ MPꯒꯤ ꯇꯤꯀꯦꯠꯁꯤ ꯌꯥꯝꯅ ꯄꯥꯝꯖꯗꯅꯒ ꯇꯥꯟꯅꯕꯒꯤ ꯋꯥꯈꯜꯁꯨ ꯅꯣꯡꯇꯁꯨ ꯎꯗꯦꯕꯀꯣ꯫ ꯑꯩꯈꯣꯏꯅꯁꯨ ꯊꯥꯖꯗꯦꯕ ꯃꯥꯅ꯫ ꯑꯗꯨꯒ ꯀꯔꯤꯒꯨꯝꯕ ꯚꯥꯔꯠ ꯁꯔꯀꯥꯔꯅ ꯕꯤꯔꯦꯟ ꯁꯤꯡ ꯅꯪꯉꯣꯟꯗꯅꯦ ꯇꯤꯀꯦꯠꯁꯤ ꯅꯪ ꯂꯧꯗꯕ ꯌꯥꯗꯦ, ꯑꯗꯨꯒ ꯅꯪꯉꯣꯟꯗ ꯆꯥꯟꯁ ꯑꯃꯗꯤ ꯄꯤꯒꯅꯤ, ꯍꯌꯦꯡ ꯁꯦꯟꯇꯔꯒꯤ ꯂꯤꯗꯔꯁꯤꯞ ꯑꯃꯇ ꯅꯪꯒꯤ ꯃꯟꯇ꯭ꯔꯤ ꯑꯃ, ꯀꯦꯕꯤꯅꯦꯠ ꯑꯃ, ꯑꯁꯥꯝꯒꯤ ꯁꯣꯅꯣꯋꯥꯜꯗꯒ ꯄꯤꯔꯤ ꯁꯨꯃꯥꯏꯅ ꯄꯤꯔꯛꯄꯗ ꯅꯪꯅ ꯂꯧꯔꯒ ꯅꯪꯅ ꯂꯩꯕꯥꯛꯀꯤ ꯁꯦꯕꯥ ꯇꯧꯁꯤ, ꯑꯗꯨꯒ ꯅꯪꯅ ꯁꯤ ꯇꯧ ꯍꯥꯏꯕꯁꯤꯗ, ꯃꯗꯨ ꯌꯥꯗ꯭ꯔꯒꯗꯤ ꯕꯤꯔꯦꯟꯒꯤ ꯀꯦꯔꯤꯌꯔꯗ ꯑꯩꯈꯣꯏꯒꯤ ꯏꯟꯗꯤꯌꯥꯒꯤ ꯂꯩꯔꯤꯕ BJPꯅ ꯑꯃꯁꯨꯡ ꯃꯥꯒꯤ ꯁꯔꯀꯥꯔꯁꯤꯅ ꯑꯣꯟꯊꯣꯛꯅ ꯅꯨꯡꯉꯥꯏꯇꯕ ꯄꯣꯠ ꯑꯃ ꯊꯣꯛꯀꯅꯤ꯫ ꯃꯔꯝ ꯑꯗꯨꯅ ꯃꯗꯨꯋꯥꯏꯗ ꯃꯥ ꯀꯟꯁꯤꯗꯔꯦꯁꯟ ꯇꯧꯔꯛꯀꯗ꯭ꯔꯥ ꯍꯥꯏꯕꯁꯤꯃꯒꯤ ꯄꯣꯠ ꯂꯩ꯫ ꯑꯗꯨꯅ ꯃꯁꯤꯗꯩꯁꯤꯗ ꯑꯩꯈꯣꯏꯒꯤ ꯀꯩꯅꯣꯁꯦ, ꯑꯩꯈꯣꯏꯅ ꯁ꯭ꯔꯤ ꯕꯤꯔꯦꯟꯒꯤ ꯄꯣꯠꯁꯤꯃꯗꯤ ꯑꯩꯈꯣꯏ ꯊꯝꯃꯒ, ꯑꯗꯩ ꯑꯃꯅ ꯕꯤꯔꯦꯟꯗ ꯇꯤꯀꯦꯠ ꯄꯤꯕ ꯇꯥꯔꯒꯗꯤ ꯀꯨꯀꯤ MLAꯁꯤꯡꯁꯤꯅ ꯀꯃꯥꯏꯅ ꯇꯧꯗꯣꯔꯤ? ꯃꯔꯝꯗꯤ ꯃꯥꯗꯤ ꯑꯇꯇꯥꯏ ꯑꯣꯏꯅ ꯕꯤꯔꯦꯟꯗ ꯌꯥꯗꯦ ꯍꯥꯏꯕꯅꯤ꯫ ꯑꯗꯨꯗꯤ ꯕꯤꯔꯦꯟꯗ ꯇꯤꯀꯦꯠ ꯄꯤꯕ ꯃꯇꯝꯗ, ꯍꯣꯏ, ꯚꯣꯠ ꯀꯥꯕ ꯌꯥꯏ, ꯑꯗꯨꯕꯨ ꯀ꯭ꯔꯣꯁ ꯚꯣꯠ ꯅꯠꯇ꯭ꯔꯒꯅ ꯑꯦꯕꯁꯇꯦꯟ ꯇꯧꯔꯛꯀꯗ꯭ꯔꯥ ꯍꯥꯏꯕꯁꯤꯃ ꯑꯩꯈꯣꯏ ꯈꯟꯗ ꯌꯥꯔꯣꯏꯕ꯫ ꯑꯗꯒꯤ ꯑꯃꯅ ꯃꯥꯅ ꯉꯝꯒꯅꯤ ꯁꯣꯏꯗꯅ, ꯃꯔꯝꯗꯤ ꯁꯤꯗꯩꯗ ꯍꯟꯗꯛꯀꯤ ꯏꯂꯦꯛꯁꯟꯁꯤꯗ BJPꯒꯤ ꯀꯦꯟꯗꯤꯗꯦꯠꯅ ꯉꯝꯃꯣꯏꯗꯧꯕ ꯃꯔꯝ ꯁꯨꯡꯂꯩ ꯂꯩꯇꯦꯕ꯫ ꯍꯣꯏ, ꯉꯝꯗ꯭ꯔꯒꯁꯨ ꯀꯃꯥꯏꯅ ꯇꯧꯒꯦꯗ, ꯍꯧꯖꯤꯛ ꯃꯇꯝꯗ ꯉꯝꯃꯣꯏ ꯍꯥꯏꯔꯒꯗꯤ ꯁꯟꯅ ꯎꯔꯣꯛ ꯊꯣꯡ ꯂꯥꯟꯕꯒꯤ ꯚꯥꯞꯇꯣ ꯃꯗꯨꯃꯥꯏꯅ ꯍꯥꯏꯕꯗꯨ ꯇꯥꯔꯛꯀꯅꯤ꯫ ꯑꯗꯨꯅ ꯐꯦꯜ ꯑꯣꯏꯖꯕꯅ ꯑꯣꯏꯖꯕꯅꯤ, ꯑꯩꯈꯣꯏꯒꯤ ꯄꯣꯠꯁꯤꯗ ꯃꯁꯤ ꯃꯥꯏꯊꯤꯅꯦꯕ, ꯑꯩꯈꯣꯏ ꯔꯤꯖꯟ ꯑꯝꯇ ꯌꯥꯎꯗꯦꯕꯀꯣ꯫ ꯑꯗ ꯃꯊꯪꯗ ꯑꯃꯨꯛ ꯀꯃꯥꯏꯅ ꯇꯧꯒꯦ, ꯁꯔꯗꯥꯁꯦ ꯃꯁꯤ ꯊꯥꯔꯠ ꯂꯥꯏꯟꯗ ꯃꯥ ꯈꯟꯗꯕ ꯌꯥꯔꯣꯏꯕ꯫ ꯅꯨꯄꯤ ꯃꯊꯟꯇꯅꯤ꯫ BJPꯅ ꯅꯨꯄꯤꯒꯤꯗꯃꯛꯇ ꯍꯟꯗꯛꯁꯨ ꯑꯩꯈꯣꯏꯒꯤ ꯀꯩꯅꯣꯗ, ꯑꯩꯈꯣꯏꯒꯤ ꯕꯤꯜ ꯅꯨꯡ ꯀꯩꯀꯩ ꯃꯌꯥꯝ ꯄꯨꯊꯣꯛꯇꯅ ꯇꯧꯔꯕ ꯈꯣꯠꯄ ꯂꯩꯔꯤ꯫ ꯃꯅꯤꯄꯨꯔꯒꯤꯗ ꯃꯥ BJPꯒꯤ ꯄ꯭ꯔꯁꯤꯗꯦꯟ ꯑꯣꯏꯅ ꯇꯧꯕꯁꯤꯗ ꯃꯥꯏ ꯄꯥꯛꯄ ꯀꯌꯥ ꯑꯃ ꯂꯩꯔꯤ꯫ ꯃꯤꯅ ꯅꯨꯡꯁꯤꯕ ꯅꯨꯡꯁꯤꯗꯕꯅ ꯑꯃꯅꯤ꯫ ꯃꯗꯩꯗ ꯃꯍꯥꯛꯁꯤ ꯃꯇꯝ ꯌꯥꯝ ꯍꯦꯜꯂꯦꯕ꯫ ꯃꯥ ꯑꯃꯨꯛ ꯑꯦꯛꯁꯇꯦꯟ ꯇꯧꯕ ꯍꯥꯏꯁꯦ ꯄꯣꯁꯤꯕꯤꯂꯤꯇꯤ ꯈꯔ ꯋꯥꯔꯦꯕ꯫ ꯃꯔꯝ ꯑꯗꯨꯅ ꯀꯃꯥꯏꯅ ꯇꯧꯒꯦꯗ, ꯃꯥꯁꯦ MP ꯑꯣꯏꯅ ꯆꯠꯄ ꯆꯨꯝꯕ꯭ꯔꯥ ꯍꯥꯏꯕꯒꯤ ꯂꯩ꯫ ꯃꯇꯝꯁꯤꯗ ꯃꯥ ꯃꯁꯥꯅ ꯍꯥꯏꯕ ꯅꯠꯇꯦꯀꯣ, ꯍꯥꯏꯗꯤ ꯃꯌꯥꯝꯁꯦ ꯃꯁꯥꯅ ꯑꯃꯠꯇ ꯍꯥꯏꯕ ꯅꯠꯇꯦ, ꯃꯤꯅ ꯍꯥꯏꯕ, ꯃꯥꯒ ꯇꯤꯟꯅꯕꯁꯤꯡꯅ ꯍꯥꯏꯅꯕ ꯉꯥꯛꯇꯅꯤ꯫ ꯃꯁꯥꯅ ꯁꯨꯡꯍꯥꯏ ꯍꯥꯏꯗꯅ ꯑꯩꯈꯣꯏꯅ ꯃꯣꯏꯗ ꯃꯥꯔꯤꯕꯁꯦ ꯇꯁꯦꯡꯕꯗꯤ ꯌꯥꯝꯅ ꯂꯥꯟꯕ ꯄꯣꯠ ꯑꯃꯅꯤ꯫ ꯑꯗꯨꯕꯨ ꯍꯥꯏꯅꯔꯦꯅ ꯍꯥꯏꯖꯕꯒꯤ ꯋꯥꯅꯤꯀꯣ, ꯃꯣꯏꯅꯁꯨ ꯋꯥꯔꯧꯕꯤꯒꯅꯨ꯫ ꯁꯨꯃꯥꯏꯅ ꯇꯧꯅ, ꯑꯗꯨꯅ ꯑꯩꯅ ꯈꯟꯕ ꯃꯇꯝꯗ ꯁꯥꯔꯗꯥꯁꯦ ꯏꯟꯗꯤꯌꯥꯒꯤ ꯑꯣꯏꯅ BJPꯒꯤ ꯅꯨꯄꯤꯒꯤ ꯐꯪꯁꯟ ꯇꯧꯅꯅꯕꯒꯤꯗꯃꯛꯇ ꯃꯍꯤꯂꯥꯒꯤ ꯂꯤꯗꯔꯁꯤꯞꯁꯦ ꯃꯁꯤꯡ ꯈꯤꯇꯪ ꯍꯟꯊꯔꯛꯑꯦꯕ ꯍꯧꯖꯤꯛꯁꯦ꯫ ꯑꯗꯨꯅ ꯃꯥꯁꯦ ꯅꯦꯁꯅꯦꯜ ꯂꯦꯚꯦꯜꯗ ꯁꯨꯃꯥꯏꯅ ꯄꯨꯊꯣꯔꯛꯀꯗ꯭ꯔꯥ ꯍꯥꯏꯕ ꯑꯃꯁꯨ ꯑꯗꯨꯝ ꯑꯩꯈꯣꯏꯒꯤ ꯑꯦꯛꯁꯄꯦꯛꯇꯦꯁꯟ ꯑꯃ ꯑꯗꯨꯝ ꯀꯣ, ꯁ꯭ꯄꯦꯀꯨꯂꯦꯁꯟ ꯑꯃ ꯑꯗꯨꯝ ꯂꯩ꯫ ꯑꯗꯒꯤ ꯑꯃꯅ ꯉꯁꯥꯏ ꯄꯜꯂꯤꯕ ꯕꯕꯥꯅꯟꯗ ꯇꯦꯁꯇꯦꯠ ꯑꯣꯏꯈ꯭ꯔꯦ, ꯑꯗꯒꯤ MP ꯑꯣꯏꯔꯝꯕꯅꯤ ꯄ꯭ꯔꯦꯃꯥꯅꯟꯗ, ꯌꯥꯝꯅ ꯁꯥꯡꯅ ꯑꯉꯥꯡ ꯑꯣꯏꯔꯁꯨ ꯅꯍꯥ ꯑꯣꯏꯔꯁꯨ BJP ꯍꯧꯔꯛꯄꯗꯒꯤ ꯌꯥꯎꯖꯔꯛꯄ ꯑꯗꯨꯒꯨꯝꯕ ꯃꯣꯏꯒꯤ ꯐꯦꯃꯤꯂꯤ ꯕꯦꯛꯒ꯭ꯔꯥꯎꯟꯗꯒꯤ ꯇꯧꯔꯛꯄꯅꯤ꯫ ꯑꯗꯩ ꯁ꯭ꯔꯤ ꯀꯣꯟꯁꯝ, ꯑꯩꯈꯣꯏꯒꯤ ꯀꯩꯅꯣ ꯍꯤꯃꯥꯂꯌ, ꯃꯥꯒꯤ ꯑꯩ ꯍꯧꯖꯤꯛꯇꯅꯤ ꯃꯤꯡ ꯇꯥꯖꯔꯤꯁꯦꯀꯣ꯫ ꯃꯤꯡ ꯍꯥꯏꯕꯗꯤ ꯃꯥꯁꯦ ꯔꯦꯁꯇꯒ ꯌꯥꯎꯔꯝꯕ ꯌꯥꯏ꯫ ꯃꯥꯅꯗꯤ ꯑꯩ ꯌꯥꯎꯕ ꯅꯠꯇꯦ, ꯃꯤꯅ ꯁꯨꯝ ꯃꯃꯤꯡ ꯄꯟꯕꯗꯣ꯫ ꯑꯗꯨ ꯃꯥ ꯐꯤꯠ ꯐꯣꯔ ꯑꯣꯏꯕ, ꯏꯟꯗꯤꯌꯥꯒꯤ ꯑꯣꯏꯅꯕꯨ ꯃꯇꯤꯛ ꯆꯥꯕ ꯃꯤꯅꯤ꯫ ꯃꯥꯗꯤ MPꯗ ꯅꯠꯇꯦ, ꯒꯣꯚꯔꯅꯔ ꯑꯣꯏꯕ ꯌꯥꯕ, ꯀꯩꯗꯧꯕ, ꯃꯥꯒꯤ ꯃꯇꯤꯛ ꯆꯥꯕ ꯌꯥꯝ ꯂꯩ꯫ ꯑꯗꯨꯒ ꯃꯥ ꯑꯃꯅꯒ ꯅꯍꯥꯟꯃꯨꯛꯁꯨ ꯃꯉꯣꯟꯗ MP ꯇꯤꯀꯦꯠꯀꯤ ꯀꯩꯅꯣ ꯑꯃ ꯑꯣꯏꯌꯨ ꯍꯥꯏꯕ ꯃꯇꯝꯗ ꯃꯥ ꯂꯪꯕꯩ ꯂꯩ, ꯃꯥ ꯁꯨꯛꯈꯪ ꯈꯪꯗꯅ ꯇꯧꯋꯦ꯫ ꯑꯗꯨꯅ ꯃꯥꯅꯒ ꯇꯥꯟꯅꯗꯅ ꯁꯨꯝꯕꯒ ꯇꯧꯔꯝꯒꯅꯤ ꯍꯥꯏꯗꯤ ꯊꯥꯖꯗꯦꯀꯣ꯫ ꯑꯗꯨꯅ ꯅꯨꯡꯁꯤꯕꯒꯤ ꯃꯥꯕꯨ ꯃꯃꯤꯡ ꯄꯟꯕꯤꯕ ꯌꯥꯏ꯫ ꯑꯗꯨꯅ ꯑꯩꯅ ꯍꯥꯏꯖꯅꯤꯡꯕꯗꯤ ꯃꯣꯏ ꯃꯌꯥꯝꯁꯤ ꯃꯃꯤꯡ ꯄꯜꯂꯤ ꯍꯥꯏꯗꯅ ꯑꯩꯈꯣꯏꯒꯤ ꯃꯣꯏꯅ ꯋꯥꯔꯧꯕꯤꯒꯅꯨ, ꯃꯤꯅ ꯍꯥꯏꯅꯔꯛꯄꯗꯨꯒꯤ ꯍꯥꯏꯖꯕꯅꯤꯀꯣ꯫ ꯁꯤ ꯃꯌꯥꯝ ꯃꯣꯏꯗ ꯑꯦꯄꯣꯂꯣꯖꯤ ꯇꯧꯖꯔꯤ꯫ ꯑꯗꯨꯅ ꯃꯁꯤꯗ ꯑꯩꯅ ꯍꯥꯏꯖꯅꯤꯡꯕꯗꯤ ꯂꯥꯛꯀꯗꯧꯔꯤꯕ ꯄꯣꯠꯁꯤꯗ BJPꯒꯤ ꯀꯦꯟꯗꯤꯗꯦꯠꯀ ꯊꯣꯛꯀꯗꯧꯔꯤꯕ ꯑꯅꯗꯔ ꯚꯔꯁꯦꯁ ꯑꯣꯄꯣꯖꯤꯠ, ꯑꯣꯄꯣꯖ ꯇꯧꯅꯗꯅ ꯂꯦꯞꯅꯗꯧꯔꯤꯕꯁꯦ ꯀꯅꯥ ꯂꯦꯞꯇꯧꯔꯤꯒꯦꯕ? ꯀꯣꯡꯒ꯭ꯔꯦꯁꯀꯤ ꯃꯉꯥꯈꯛ ꯂꯩꯕꯁꯤ ꯅꯠꯇꯅ ꯑꯣꯄꯣꯖꯤꯁꯟ ꯑꯁꯦꯡꯕꯗꯤ ꯂꯩꯇꯦꯕ꯫ ꯑꯗꯨꯅ ꯃꯉꯥꯁꯤꯅ ꯍꯣꯔꯦꯟ ꯅꯣꯃꯤꯅꯦꯁꯟ ꯐꯥꯏꯜ ꯇꯧꯕ ꯃꯇꯝꯗ ꯑꯩꯈꯣꯏꯒꯤ ꯑꯄꯤꯛꯄ ꯁ꯭ꯇꯦꯠꯀꯤꯗꯤ 10% ꯂꯥꯛ ꯃꯇꯝꯗ 60ꯗꯤ ꯌꯧꯕꯨ ꯌꯧꯗ꯭ꯔꯦ ꯍꯧꯖꯤꯛꯁꯦꯀꯣ꯫ ꯑꯗꯨ ꯍꯧꯖꯤꯛꯇꯤ 58 ꯂꯩꯕꯁꯤꯗ ꯂꯧꯗꯣꯔꯤꯕ꯭ꯔꯥ? ꯑꯗꯨꯒ ꯑꯄꯨꯟꯕ ꯁꯤꯠ 60ꯁꯦ ꯃꯁꯤ ꯑꯣꯏꯔꯒꯗꯤ ꯑꯩꯈꯣꯏꯒꯤ MLA, ꯑꯩꯈꯣꯏꯒꯤ ꯃꯣꯏꯒꯤ ꯇꯔꯨꯛ ꯅꯠꯇ꯭ꯔꯗꯤ ꯌꯥꯗꯦꯕꯀꯣ꯫ ꯑꯩꯈꯣꯏꯒꯤ MLA ꯇꯔꯨꯛꯇꯒꯤ ꯇꯥꯔꯗꯤ ꯌꯥꯗꯦꯕ꯫ ꯑꯇꯩ ꯑꯆꯧꯕ ꯁ꯭ꯇꯦꯠꯁꯤꯡ ꯀꯩꯅꯣꯗ MLA 10ꯅ ꯑꯣꯏꯒꯗꯕꯅꯤꯀꯣ꯫ MLA 10ꯅ ꯑꯣꯏꯒꯗꯧꯗꯣ 10, ꯑꯇꯩ ꯃꯗꯨ ꯈꯔ ꯍꯟꯊꯕꯗ 10%ꯁꯤ ꯂꯥꯛꯄ ꯃꯇꯝꯗ ꯑꯩꯈꯣꯏꯒꯤ ꯃꯅꯤꯄꯨꯔꯒꯤꯗꯤ 60ꯅꯤꯅ ꯇꯔꯨꯛꯅ 10%ꯁꯤ ꯂꯥꯛꯏꯀꯣ꯫ ꯑꯗ ꯍꯧꯖꯤꯛꯇꯤ MLA ꯑꯅꯤ ꯂꯩꯈꯤꯗ꯭ꯔꯕꯅꯤꯅ 58ꯀꯤ 10%ꯁꯤꯗꯩꯗ ꯃꯉꯥꯁꯤꯅ ꯑꯣꯏꯕ ꯌꯥꯕ꯭ꯔꯥ ꯌꯥꯗꯕ꯭ꯔꯥ ꯁꯤ ꯑꯩ ꯈꯨꯗꯛꯇꯗꯤ ꯀꯩꯅꯣ ꯇꯧꯗ꯭ꯔꯦ꯫ ꯑꯗꯨꯅ ꯑꯦꯅꯤꯋꯦ ꯍꯧꯖꯤꯛꯀꯤ ꯇꯔꯨꯛꯁꯦ ꯁꯤ ꯁꯨꯕ ꯃꯇꯝꯗ ꯀꯪꯒ꯭ꯔꯦꯁ ꯃꯉꯥ ꯈꯛꯇꯅꯤ, ꯁꯨꯗꯦ꯫ ꯃꯣꯏꯅ ꯅꯣꯃꯤꯅꯦꯁꯟꯒꯤ ꯀꯔꯤꯒꯤ ꯄ꯭ꯔꯄꯣꯁ ꯇꯧꯕ ꯃꯇꯝꯗ, ꯑꯗꯒꯤ NPF ꯁꯨꯗꯦ, NPPꯗꯤ ꯇꯔꯦꯠ ꯀꯥꯕꯗꯤ ꯑꯃ ꯂꯩꯈꯤꯗꯕꯅꯤ, ꯁꯨꯒꯅꯤꯀꯣ꯫ ꯁꯨꯃꯥꯏꯅ ꯇꯧꯅ ꯇꯧꯕ ꯃꯇꯝꯗ, ꯑꯗ ꯀꯅꯥꯒ ꯇꯧꯔꯒꯗꯅ ꯀꯪꯒ꯭ꯔꯦꯁꯅ ꯃꯁꯤꯗ ꯑꯦꯖ ꯑꯦ ꯃꯦꯖꯔ ꯑꯣꯄꯣꯖꯤꯁꯟ ꯔꯣꯜꯁꯦ ꯃꯁꯤ ꯂꯧꯔꯒ ꯃꯈꯣꯏꯒꯤ ꯀꯦꯟꯗꯤꯗꯦꯠ ꯑꯃ, ꯃꯣꯏꯗꯤ ꯀꯪꯒ꯭ꯔꯦꯁꯅ ꯁꯧꯒꯠꯄ ꯅꯠꯇ꯭ꯔꯒ ꯀꯪꯒ꯭ꯔꯦꯁ ꯌꯥꯎꯅ ꯁꯧꯒꯠꯄ, ꯀꯪꯒ꯭ꯔꯦꯁꯀꯤ ꯃꯤ ꯅꯠꯇ꯭ꯔꯁꯨ ꯏꯟꯗꯤꯄꯦꯟꯗꯦꯟ ꯑꯣꯏꯍꯜꯂꯁꯨ ꯀꯩꯁꯨ ꯀꯥꯏꯗꯦ꯫ ꯑꯦꯅꯤꯕꯣꯗꯤ ꯇꯧꯔꯒ ꯁꯧꯒꯠꯄ ꯃꯇꯝꯗ ꯃꯤ ꯇꯔꯨꯛꯁꯦ ꯃꯣꯏꯒꯤ ꯃꯉꯥ ꯑꯃ ꯏꯟꯇꯦꯛ ꯂꯩꯔꯦ, ꯄ꯭ꯔꯄꯣꯁ ꯇꯧꯕ ꯌꯥꯔꯦ꯫ ꯑꯗꯨꯒꯤ ꯃꯊꯛꯇ ꯏꯟꯗꯤꯄꯦꯟꯗꯦꯟ ꯑꯍꯨꯝ ꯑꯃ ꯂꯩꯌꯦꯕ꯫ ꯏꯟꯗꯤꯄꯦꯟꯗꯦꯟ ꯑꯍꯨꯝꯁꯦ ꯃꯁꯤꯗꯩꯁꯤꯗ ꯑꯩꯈꯣꯏꯒꯤ ꯀꯨꯀꯤꯒꯤ, ꯑꯩꯈꯣꯏꯒꯤ ꯀꯩꯅꯣꯗ, ꯑꯩꯈꯣꯏꯒꯤ ꯀꯔꯤ, ꯀꯨꯀꯤ-ꯖꯣꯒꯤ MLA ꯑꯃ ꯍꯥꯎꯈꯣꯂꯦꯠ ꯀꯤꯞꯒꯦꯟ, ꯃꯁꯤ ꯑꯃ ꯂꯩꯔꯦ ꯀꯣ꯫ ꯑꯗꯒꯤ ꯀꯨꯃꯣ, ꯑꯩꯈꯣꯏ J ꯀꯨꯃꯣ, ꯁꯤꯅ ꯀꯥꯔꯣꯡꯗꯒꯤ ꯇꯧꯔꯒ ꯑꯃꯗꯨꯅ ꯀꯩꯅꯣꯗꯩꯅꯤ ꯀꯣ꯫ ꯑꯗꯨꯅ ꯃꯁꯤꯗꯩꯁꯤꯗ ꯃꯁꯤꯅ ꯃꯥꯎꯅꯤ꯫ ꯑꯗꯒꯤ ꯃꯩꯇꯩꯒꯤꯗꯅ ꯁ꯭ꯔꯤ ꯅꯤꯁꯤꯀꯥꯟꯇ, ꯅꯤꯁꯤꯀꯥꯟꯇꯗꯤ ꯀꯩꯁꯥꯝꯊꯣꯡꯒꯤꯅꯤ, ꯃꯥꯗꯤ ꯄꯨꯔꯥ ꯃꯣꯔ ꯗꯦꯟ BJPꯗꯒꯤ ꯍꯦꯟꯅ ꯅꯛꯁꯤꯟꯅ ꯃꯥꯗꯤ BJPꯒꯤ ꯇꯤꯝꯁꯤꯗ ꯌꯥꯎꯔꯕꯅꯤ꯫ ꯃꯥ ꯑꯃ ꯀꯩꯁꯨ ꯑꯩꯈꯣꯏ ꯈꯟꯅꯅꯤꯡꯉꯥꯏ ꯂꯩꯇꯦ꯫ ꯍꯧꯖꯤꯛ ꯂꯩꯔꯤꯁꯦ ꯏꯟꯗꯤꯄꯦꯟꯗꯦꯟ ꯑꯃꯅ ꯌꯥꯎꯔꯒ ꯍꯧꯖꯤꯛꯀꯤ ꯄ꯭ꯔꯄꯣꯁꯁꯤ ꯇꯧꯕ ꯃꯇꯝꯗ ꯇꯔꯨꯛꯇꯤ ꯁꯨꯔꯅꯦꯕꯀꯣ꯫ ꯑꯗꯨꯅ ꯀꯣꯡꯒ꯭ꯔꯦꯁꯅ ꯁꯞꯄꯣꯔꯠ ꯇꯧꯔꯒ ꯑꯦꯅꯤ ꯏꯟꯗꯤꯄꯦꯟꯗꯦꯟ ꯀꯦꯟꯗꯤꯗꯦꯠ ꯑꯣꯏꯅꯕꯨ ꯑꯣꯏꯔꯁꯨ, ꯅꯠꯇ꯭ꯔꯒ ꯑꯦꯅꯤꯕꯣꯗꯤ ꯑꯃ ꯊꯥꯒꯠꯄꯁꯦ ꯃꯁꯤ ꯑꯩꯗꯤ ꯆꯨꯝꯃꯦꯅ ꯈꯜꯂꯤ꯫ ꯅꯠꯇꯗꯅ ꯑꯩꯈꯣꯏ ꯁꯨꯗꯦꯅ ꯇꯣꯛꯊꯣꯛꯑꯒꯗꯤ ꯑꯣꯄꯣꯖꯤꯁꯟꯒꯤ ꯙꯔꯃꯗ ꯀꯥꯏꯒꯗ꯭ꯔꯥ ꯍꯥꯏꯅ ꯈꯜꯂꯤ꯫ ꯃꯔꯝ ꯀꯥꯟꯅ ꯍꯥꯏꯕꯒꯤ ꯋꯥ ꯅꯠꯇꯦ꯫ ꯁꯤꯗꯒꯤ ꯃꯅꯨꯡꯁꯤꯗ ꯑꯩꯈꯣꯏꯅ ꯌꯦꯡꯒꯗꯣꯏ ꯗ꯭ꯔꯃꯥꯗꯤ ꯀꯩꯅꯣ ꯍꯥꯏ ꯃꯇꯝꯗ, ꯀꯨꯀꯤꯒꯤ MLAꯁꯤꯡꯁꯤꯅ ꯏꯂꯦꯛꯁꯟꯁꯤꯗ ꯀꯔꯤ ꯇꯧꯔꯛꯀꯗꯒꯦ? ꯃꯣꯏ ꯊꯥꯗꯕ ꯂꯥꯛꯀꯗꯣꯔꯤꯕ꯭ꯔꯥ? ꯑꯣꯟꯂꯥꯏꯟꯗ ꯊꯥꯗꯗꯧꯔꯤꯕ꯭ꯔꯥ? ꯅꯠꯇ꯭ꯔꯒꯅ ꯑꯦꯕꯁꯦꯟ ꯇꯧꯗꯧꯔꯤꯕ꯭ꯔꯥ? ꯀꯩꯅꯣ ꯈꯔ ꯂꯥꯛꯑꯅꯤ꯫ ꯑꯗꯨꯒꯤ ꯃꯊꯛꯇ ꯃꯣꯏꯒꯤ ꯂꯩꯔꯤꯕ ꯁꯔꯀꯥꯔꯁꯤ ꯃꯅꯨꯡꯗ ꯌꯥꯅꯗꯕ ꯈꯣꯠꯅꯗꯕ ꯃꯌꯥꯝ ꯂꯩꯕꯅꯤꯅ, ꯑꯃꯈꯛꯇ ꯑꯣꯏꯔꯁꯨ, ꯑꯅꯤꯗ ꯑꯣꯏꯔꯁꯨ ꯀ꯭ꯔꯣꯁ ꯚꯣꯠ ꯂꯥꯛꯑꯕꯗꯤ ꯀꯃꯥꯏꯅ ꯇꯧꯕ? ꯑꯗꯨꯁꯨ ꯑꯣꯄꯣꯖꯤꯁꯟꯒꯤ ꯂꯩꯔꯤꯕ ꯀꯦꯟꯗꯤꯗꯦꯠꯇꯨꯒꯤ ꯒꯦꯟ ꯑꯣꯏꯗꯧꯔꯤꯅꯤ꯫ ꯑꯗꯒꯤ ꯄꯨꯝꯅꯃꯛꯁꯤ ꯇꯧꯕ ꯃꯇꯝꯗꯗꯒꯤ ꯃꯣꯏꯁꯨ ꯏꯂꯦꯛꯁꯟ ꯊꯦꯡꯅꯕꯒꯤ ꯑꯋꯥꯕ ꯂꯥꯛꯀꯗꯧꯔꯤꯅꯤ꯫ ꯁꯦꯟꯗꯒꯤ, ꯊꯨꯝꯗꯒꯤ, ꯀꯔꯤꯗꯒꯤ ꯇꯧꯕ ꯃꯇꯝꯗ꯫ ꯑꯃꯅ ꯏꯂꯦꯛꯁꯟꯁꯤ ꯊꯦꯡꯅꯗ꯭ꯔꯕ, ꯄꯨꯔꯥ ꯑꯟꯀꯟꯇꯦꯁ ꯊꯥꯗꯣꯛꯈ꯭ꯔꯗꯤ, ꯀꯨꯀꯤꯁꯤꯡꯒ ꯂꯩꯔꯤꯕ ꯍꯧꯖꯤꯛꯀꯤ ꯂꯩꯔꯤꯕ ꯁꯔꯀꯥꯔꯁꯤꯒꯤ ꯃꯔꯛꯇ ꯆꯥꯏꯈꯥꯏꯅꯔꯤꯕ ꯈꯣꯠꯂꯤꯕ ꯇꯧꯔꯤꯕ ꯄꯨꯝꯅꯃꯛꯁꯦ ꯂꯣꯏꯅꯃꯛ ꯃꯅꯤꯟ ꯑꯝꯇ ꯂꯩꯔꯔꯣꯏ, ꯇꯨꯃꯤꯟꯅ ꯂꯩꯈ꯭ꯔꯅꯤ꯫ ꯑꯗꯨꯅ ꯄꯣꯂꯤꯇꯤꯀꯦꯜ ꯑꯩꯈꯣꯏꯒꯤ ꯁꯤꯅꯦꯔꯤꯑꯣꯗ ꯑꯩꯈꯣꯏ ꯃꯤꯌꯥꯝꯅ ꯈꯜꯂꯤ ꯄꯣꯠꯁꯦ ꯃꯁꯤ ꯎꯠꯋꯥꯏꯅ ꯈꯨꯝꯖꯤꯜꯂꯒ ꯂꯩꯈ꯭ꯔꯅꯤ꯫ ꯃꯔꯝ ꯑꯗꯨꯅ ꯑꯐꯕꯕꯨ ꯑꯣꯏꯔꯁꯨ ꯐꯠꯇꯕꯕꯨ ꯑꯣꯏꯔꯁꯨ ꯑꯣꯏꯅꯤꯡꯕ ꯑꯣꯏꯁꯨ ꯅꯥꯀꯜ ꯑꯃꯗ ꯃꯤꯌꯥꯝꯒꯤ ꯃꯤꯠ ꯅꯥꯀꯣꯡ ꯁꯤꯡꯅꯅꯕꯒꯤꯗꯃꯛꯇ ꯄꯣꯂꯤꯇꯤꯀꯦꯜ ꯇ꯭ꯔꯦꯟ, ꯉꯁꯥꯏꯒꯤ ꯍꯥꯏꯔꯤꯕ ꯇꯨꯡꯒꯤ ꯂꯥꯛꯀꯗꯧꯔꯤꯕ ꯏꯂꯦꯛꯁꯟꯒꯤ ꯈꯪꯗꯦ ꯑꯃ ꯈꯪꯗꯦ, ꯃꯁꯤꯗꯩꯁꯤꯗ ꯏꯂꯦꯛꯁꯟ ꯑꯁꯦ ꯊꯦꯡꯅꯍꯧꯕ ꯍꯥꯏꯕꯁꯦ, ꯏꯂꯦꯛꯁꯟ ꯊꯦꯡꯅꯕ ꯍꯥꯏꯕꯁꯤꯗꯤ ꯏꯟ ꯄ꯭ꯔꯤꯟꯁꯤꯄꯜ ꯀꯥꯕ ꯀꯥꯗꯦ ꯋꯥꯟꯇꯦ꯫ ꯊꯥꯏꯅ ꯑꯩꯈꯣꯏꯒꯤ ꯗꯥꯛꯇꯔ ꯂꯣꯍꯤꯌꯥꯅ ꯅꯦꯍꯔꯨꯒ ꯊꯦꯡꯅꯒꯗꯧꯅꯦꯕ, ꯃꯥꯅ ꯁꯨꯡꯀꯥ ꯀꯥꯔꯣꯏ ꯈꯪꯉꯁꯨ ꯑꯗꯨꯝ ꯀꯣꯇꯣꯝ ꯊꯦꯡꯅꯩꯌꯦꯕꯀꯣ꯫ It is a political ꯃꯥꯒꯤ ꯀꯩꯅꯣꯅꯦ, ꯑꯩꯈꯣꯏ ꯄ꯭ꯔꯤꯟꯁꯤꯄꯜꯗ ꯇꯧꯒꯗꯕ ꯄꯣꯠꯅꯤ꯫ ꯑꯗꯨꯅ ꯃꯁꯤꯗ ꯀꯣꯡꯒ꯭ꯔꯦꯁꯅ ꯐꯖꯅ ꯁꯞꯄꯣꯔꯠꯁꯤ ꯇꯧꯔꯕ, ꯃꯣꯏꯒꯤ ꯀꯣꯡꯒ꯭ꯔꯦꯁꯀꯤ ꯃꯤ ꯑꯣꯏꯅꯕꯨ ꯊꯥꯒꯠꯂꯁꯨ ꯑꯃꯕꯨ ꯇꯧꯔꯁꯨ ꯇꯧꯔꯒꯗꯤ ꯃꯁꯦ ꯏꯂꯦꯛꯁꯟ ꯊꯦꯡꯅꯕꯁꯤ ꯑꯩꯒꯤ ꯁꯖꯦꯁꯟ, ꯑꯩꯒꯤ ꯂꯅꯥꯏ ꯑꯣꯏꯅꯗꯤ ꯃꯁꯤꯅ ꯑꯩ ꯆꯨꯝꯃꯦꯅ ꯂꯧꯖꯕꯅꯤꯀꯣ꯫ ꯁꯕꯖꯦꯛ ꯇꯨ ꯀꯂꯦꯛꯁꯟ, ꯃꯤꯅ ꯃꯗꯨ "ꯀꯥꯟꯅ ꯄꯣꯟꯇꯦ, ꯀꯩꯗꯧꯗꯣꯏꯅꯣ?" ꯍꯥꯏꯕꯁꯦ ꯍꯥꯏꯔꯛꯄꯁꯨ ꯌꯥꯏ꯫ ꯃꯁꯤ ꯑꯩꯒꯤ ꯂꯅꯥꯏ ꯃꯣꯠꯅꯦꯅ ꯂꯧꯕꯤꯌꯨ꯫ ꯑꯗꯨꯅ ꯁꯤꯗꯩꯗ ꯑꯣꯏꯗꯧꯔꯤꯕ ꯐꯤꯕꯝꯁꯦ ꯀꯔꯤꯅꯣ ꯍꯥꯏ ꯃꯇꯝꯗ, ꯍꯧꯖꯤꯛ ꯀꯅꯥꯅ MP ꯑꯣꯏꯔꯒ ꯐꯒꯗꯒꯦ? ꯁꯤꯒꯤ ꯅꯨꯄꯥꯁꯤꯅ ꯅꯠꯇ꯭ꯔꯒ ꯅꯨꯄꯤꯁꯤꯅ ꯑꯣꯏꯔ ꯐꯅꯤ, ꯁꯤꯅꯤ ꯁꯨꯝ ꯍꯥꯏꯅꯤꯡꯉꯥꯏ ꯂꯩꯇ꯭ꯔꯒ ꯀꯦꯟꯗꯤꯗꯦꯠꯁꯨ ꯁꯦꯟꯇ꯭ꯔꯦꯜ ꯒꯚꯔꯟꯃꯦꯟꯠꯀꯤ ꯃꯥꯏꯀꯩꯗꯒꯤ ꯍꯥꯏꯇꯥꯔꯦ, ꯍꯣꯝꯗꯒꯤ ꯀꯔꯤꯗꯒꯤ ꯇꯧꯔꯀꯥꯟꯗ ꯒꯚꯔꯟꯃꯦꯟꯠꯀꯤ ꯑꯣꯏꯅꯁꯨ ꯏꯟ ꯄꯥꯔꯁꯟ ꯍꯣꯝ ꯃꯤꯅꯤꯁꯇꯔꯅ ꯑꯄꯥꯝꯕ ꯄꯣꯠ ꯑꯃ ꯂꯥꯎ ꯍꯥꯏꯅ ꯀꯧꯔ ꯁꯤ ꯇꯧꯔꯣ ꯍꯥꯏꯅ ꯅꯍꯥꯟ ꯆꯤꯐ ꯃꯤꯅꯤꯁꯇꯔ ꯈꯟꯕ, ꯀꯦꯕꯤꯅꯦꯠꯀꯤ ꯈꯟꯕ, ꯗꯤꯄꯨꯇꯤꯒ ꯈꯜꯂꯤ ꯁꯨꯃꯥꯏꯅ ꯇꯨꯃꯤꯟ ꯇꯨꯃꯤꯟ ꯂꯩꯕ ꯁꯨꯃꯥꯏꯅ ꯑꯣꯐꯤꯁꯥꯔ ꯃꯌꯥꯝ ꯑꯃ ꯍꯥꯞꯅꯤꯡꯕꯗ ꯍꯧꯖꯤꯛꯁꯨ ꯑꯗꯨꯝ ꯉꯥꯏ꯫ ꯀꯅꯥ ꯍꯥꯏ ꯉꯝꯃꯤ? ꯑꯩꯈꯣꯏꯒꯤ ꯅꯦꯁꯅꯦꯜ ꯁ꯭ꯄꯣꯔꯠꯁ ꯌꯨꯅꯤꯚꯔꯁꯤꯇꯤ ꯑꯁꯤꯗꯕꯨ VC ꯑꯣꯏꯕ ꯃꯇꯝꯗ 10 ꯌꯔꯁ ꯄ꯭ꯔꯣꯐꯦꯁꯔ ꯑꯣꯏꯅ ꯇꯧꯔꯛꯀꯗꯧꯕꯅꯤ, ꯃꯤ RR ꯌꯥꯎꯔꯤꯅꯤ꯫ ꯑꯣꯖꯥ ꯑꯃ ꯑꯣꯏꯅ ꯍꯧꯔꯛꯄꯒꯤ ꯅꯣꯡꯃ ꯐꯥꯎꯕ ꯀ꯭ꯂꯥꯁ, ꯍꯞꯇꯥ ꯑꯃ ꯅꯣꯡꯃ ꯐꯥꯎꯕ ꯀ꯭ꯂꯥꯁ ꯂꯧꯔꯛꯇꯕ ꯄꯨꯂꯤꯁ IPS officer ꯑꯃꯅ ꯁꯣꯝꯗ ꯔꯤꯇꯥꯌꯔ ꯑꯃꯅ VCꯒ ꯑꯣꯏꯍꯜꯂꯛꯏꯁꯤꯕꯨ ꯀꯅꯥꯅ ꯌꯦꯠꯄ ꯉꯝꯒꯦꯕ? ꯁ꯭ꯋꯥꯏꯁꯤꯗ ꯇꯧꯅꯤꯡꯕ ꯇꯧꯕꯅꯤ꯫ ꯑꯗꯨꯅ ꯑꯩꯈꯣꯏ ꯁꯤꯗꯗꯤ ꯍꯧꯖꯤꯛꯁꯨ ꯂꯗꯥꯛꯀꯤ IPS officer DGP ꯑꯣꯏꯔꯝꯕ ꯑꯃꯃꯨꯛ ꯁꯤꯗ ꯑꯃꯨꯛ ꯂꯥꯛꯇꯧꯔꯦꯗꯅ, ꯑꯩꯈꯣꯏ ꯁꯤ DGPꯗꯨꯅ ꯑꯃꯨꯛ ꯑꯥꯗ ꯁꯦꯀ꯭ꯔꯦꯇꯔꯤ ꯁꯦꯀ꯭ꯌꯨꯔꯤꯇꯤ ꯀꯦꯕꯤꯅꯦꯠꯀꯤ ꯁꯦꯟꯇꯔꯒꯤ ꯑꯃꯨꯛ ꯁꯨꯃꯥꯏꯅ ꯇꯧꯅ ꯁꯤꯐꯥꯏ ꯉꯥꯛꯇ ꯊꯥꯖꯤꯜꯂꯛꯄꯁꯦ, ꯁꯤꯒꯨꯝꯕ ꯃꯌꯥꯝ ꯑꯃ ꯂꯥꯛꯄꯁꯦ, ꯃꯁꯤꯅ ꯍꯧꯖꯤꯛꯇꯤ ꯃꯤ ꯑꯝꯇ ꯋꯥ ꯉꯥꯡꯕ ꯌꯥꯔꯣꯏ꯫ ꯑꯗꯨꯒ ꯀꯔꯤꯒꯨꯝꯕ ꯃꯇꯝꯗ ꯍꯧꯖꯤꯛꯁꯦ BJPꯒꯤꯁꯤꯗ ꯑꯩꯈꯣꯏꯅ ꯎꯕ ꯌꯥꯕ ꯄꯣꯠꯁꯦ, ꯁꯔꯀꯥꯔ ꯑꯁꯤ ꯀꯔꯤꯒꯨꯝꯕ BJPꯒꯤ ꯑꯩꯈꯣꯏꯒꯤ MPꯒꯤ ꯏꯂꯦꯛꯁꯟꯁꯤ ꯍꯦꯛ ꯂꯣꯏꯕ ꯃꯇꯝꯗꯗꯤ ꯄꯣꯖꯤꯇꯤꯚ ꯑꯣꯏꯅ ꯌꯦꯡꯕ ꯃꯇꯝꯗꯅ ꯑꯃꯨꯛ ꯀꯦꯕꯤꯅꯦꯠ ꯑꯦꯛꯁꯄꯥꯟꯁꯟ, ꯑꯗꯒꯤ ꯀꯥꯎꯟꯁꯤꯜ ꯑꯣꯐ ꯃꯤꯅꯤꯁꯇꯔꯁꯦ ꯃꯁꯤ ꯆꯥꯎꯊꯣꯛꯄ ꯌꯥꯏ ꯍꯥꯏꯕꯒꯤ ꯊꯥꯖꯕ ꯑꯃ ꯂꯩꯀꯣ꯫ ꯆꯥꯎꯊꯣꯛꯑꯁꯨ ꯁꯨꯅꯕ ꯆꯥꯎꯊꯣꯛꯇꯣꯔꯤꯕ꯭ꯔꯥ ꯇꯧꯔꯣꯏꯗꯣꯔꯤꯕ꯭ꯔꯥ ꯈꯪꯗꯦ꯫ ꯀꯨꯀꯤꯒꯤ ꯍꯧꯖꯤꯛ ꯃꯟꯇ꯭ꯔꯤ ꯑꯍꯨꯝ ꯄꯤꯗꯕ ꯌꯥꯗꯦꯅ ꯀꯟꯅ ꯂꯩꯔꯤꯕꯀꯣ꯫ ꯑꯗꯨꯅ ꯃꯁꯤꯗꯩꯁꯤꯗ ꯀꯃꯥꯏꯅ ꯇꯧꯗꯧꯔꯤ? ꯑꯗꯨꯅ ꯀꯔꯤꯒꯨꯝꯕ ꯁꯣꯝ ꯅꯥꯀꯟꯗ ꯑꯃꯨꯛ ꯅꯦꯒꯦꯇꯤꯚꯇ ꯌꯦꯡꯉꯒꯅ ꯐꯔꯦ, ꯍꯧꯖꯤꯛꯇꯤ ꯃꯟꯇ꯭ꯔꯤ ꯃꯟꯗꯣꯜꯁꯨ ꯆꯥꯎꯊꯣꯛꯑꯔꯣꯏ, ꯀꯩꯅꯣ ꯇꯧꯔꯣꯏ, ꯂꯩꯔꯤꯕ ꯂꯩꯕꯥꯛꯀꯤ ꯏꯔꯥꯡꯁꯤꯗ ꯃꯤꯍꯥꯠ ꯃꯤꯄꯨꯟꯒꯤ ꯀꯔꯤꯒꯤ ꯍꯧꯖꯤꯛ ꯁꯤꯔꯦ ꯈꯣꯠꯂꯦ ꯃꯌꯥꯝ ꯍꯥꯏꯅꯔꯤ꯫ ꯑꯗꯨꯗꯒꯤ ꯅꯍꯥꯟ ꯑꯉꯥꯡ ꯀꯩꯅꯣ ꯇꯣꯔꯣ ꯂꯧꯕꯤꯗ ꯑꯉꯥꯡ ꯍꯥꯠꯄ ꯈꯣꯠꯄ ꯇꯧꯈꯤꯕ, ꯑꯗꯒꯤ ꯑꯗꯨꯒꯤ ꯅꯩꯅꯔꯤ, ꯑꯗꯒꯤ ꯁꯣꯝꯗ ꯖꯤꯔꯤꯗ ꯇꯧꯕ ꯃꯤ ꯍꯥꯠꯈꯤꯕꯒꯤ, ꯃꯤ ꯇꯔꯨꯛ ꯀꯥꯞꯄꯒꯤ ꯑꯗꯨꯒꯤ ꯃꯤ ꯑꯃ ꯃꯔꯤ ꯂꯩꯅꯩ ꯍꯥꯏꯅ ꯇꯧꯕ, ꯀꯔꯤ ꯇꯥꯏꯒꯔ ꯍꯥꯏꯕ꯭ꯔꯥ ꯀꯩꯅꯣ, ꯇꯥꯏꯒꯔ ꯍꯥꯏꯗꯤ ꯁꯣꯝꯒꯤ ꯂꯝꯕꯤ ꯁꯦꯝꯕꯒꯤ ꯃꯃꯤꯡꯗꯨꯒꯤ ꯅꯠꯇꯦꯀꯣ, ꯑꯇꯣꯞꯄ ꯇꯥꯏꯒꯔ ꯑꯃ ꯐꯥꯏ ꯀꯥꯏꯅ ꯇꯥꯏ꯫ ꯁꯤꯒꯨꯝꯕ ꯃꯌꯥꯝꯁꯤ ꯇꯧꯕ ꯃꯇꯝꯗ, ꯃꯊꯪ ꯃꯊꯪ ꯇꯧꯕ ꯃꯇꯝꯗ ꯅꯩꯈꯥꯏꯔꯒꯗꯤ ꯃꯅꯤꯄꯨꯔ ꯑꯃꯁꯨꯡ ꯑꯩꯈꯣꯏꯒꯤ ꯅꯥꯒꯥꯂꯦꯟꯅꯆꯤꯡꯕ ꯑꯇꯩ ꯑꯇꯩꯗ ꯏꯟꯁꯔꯖꯦꯟꯠꯀꯤ ꯀꯔꯤꯁꯦ ꯂꯣꯏꯅ ꯊꯨꯒꯥꯏꯅꯤ꯫ 20 ꯀꯩꯅꯣ ꯐꯥꯎ ꯃꯅꯨꯡꯗꯗꯤ, 29 ꯐꯥꯎ ꯃꯅꯨꯡꯗꯗꯤ ꯍꯣꯝ ꯃꯤꯅꯤꯁꯇꯔꯒꯤ ꯋꯥꯁꯛ ꯑꯃ ꯂꯩꯗꯅ꯫ ꯑꯗꯨꯅ ꯑꯩꯈꯣꯏꯗꯤ ꯃꯁꯤꯗꯩꯁꯤꯗ ꯀꯔꯤꯒꯨꯝꯕ ꯂꯥꯏꯕꯛ ꯊꯤꯔꯒꯗꯤ ꯑꯦꯁꯦꯝꯕ꯭ꯂꯤꯒꯁꯦ ꯄꯨꯡꯆꯥꯏ ꯆꯥꯏꯗꯅ ꯗꯤꯖꯣꯜꯚꯀ ꯇꯧꯈꯤꯗꯅ ꯇꯧꯔꯝꯒꯗ꯭ꯔꯥ ꯍꯥꯏꯕꯒꯤ ꯃꯤꯄꯥꯏꯕ ꯑꯃꯗꯤ ꯂꯩꯇꯕ ꯅꯠꯇꯦ꯫ ꯑꯗꯨꯒ ꯄꯣꯖꯤꯇꯤꯚꯇꯅ ꯍꯥꯏꯔꯤꯁꯤꯅꯤ, ꯃꯟꯇ꯭ꯔꯤ ꯃꯟꯗꯣꯜꯒ ꯁꯦꯝ ꯈꯣꯠꯇꯅ ꯇꯧꯔꯒ ꯃꯗ ꯂꯩꯈꯤꯕ, ꯑꯗꯩ ꯁ꯭ꯔꯤ ꯕꯤꯔꯦꯟꯕꯨ ꯑꯣꯏꯔꯁꯨ ꯀꯅꯥꯅꯣ ꯑꯃꯒ MPꯒ ꯆꯠꯇꯅ ꯑꯁꯣꯝꯗ ꯑꯩꯈꯣꯏ ꯀꯦꯕꯤꯅꯦꯠ ꯃꯟꯇ꯭ꯔꯤꯒ ꯑꯣꯏꯗꯅ ꯂꯩꯕ, ꯑꯗꯨꯒ ꯆꯠꯂꯨꯕ ꯄꯨꯝꯅꯃꯛꯇꯤꯅꯦ ꯑꯩꯈꯣꯏꯒꯤ ꯚꯥꯔꯠꯀꯤ ꯄꯥꯔꯂꯥꯃꯦꯟꯁꯤꯗꯩꯗ ꯂꯩꯔꯤꯕ ꯁꯔꯀꯥꯔꯗꯨꯅꯅꯦ ꯃꯥꯒꯤ ꯐꯖꯅ ꯀꯣꯑꯣꯄꯔꯦꯁꯟ ꯄꯤꯗ꯭ꯔꯕ ꯂꯝꯁꯤꯗ MPꯗꯨꯅ ꯃꯩ ꯍꯧꯕ MP ꯑꯣꯏꯔꯁꯨ ꯃꯊꯟꯇ ꯆꯥꯛꯑꯒꯅꯦ, ꯃꯊꯟꯇ ꯄꯦꯇ꯭ꯔꯣꯜ ꯍꯩꯖꯤꯜꯂꯒ ꯃꯩ ꯆꯥꯛꯄꯗꯧꯅ ꯑꯗꯨꯝ ꯆꯥꯛꯑꯒ ꯑꯗꯨꯝ ꯂꯣꯏꯈꯤꯅꯤ ꯆꯍꯤ 6꯫ ꯑꯩ ꯁꯨꯃꯥꯏꯅ ꯍꯥꯏꯖꯒꯦ꯫ ꯑꯣꯀꯦ, ꯑꯗꯨꯅ ꯆꯍꯤ 3ꯒꯤ ꯔꯦꯁꯂꯦꯁ, ꯆꯍꯤ 3ꯒꯤ ꯀꯝꯃ꯭ꯌꯨꯅꯤꯇꯤꯁꯤꯡꯒꯤ ꯗꯤꯚꯤꯖꯟ, ꯑꯗꯨꯅ ꯍꯧꯖꯤꯛ ꯄ꯭ꯔꯖꯥꯁꯤꯡꯅ ꯍꯧꯖꯤꯛ ꯐꯥꯏꯅꯦꯜꯂꯤ ꯍꯪꯉꯤꯁꯤ, ꯍꯨ ꯏꯁ ꯗꯤꯖꯔꯚ? ꯀꯅꯥꯅꯣ ꯍꯧꯖꯤꯛ ꯍꯧꯖꯤꯛ ꯑꯩꯈꯣꯏ MP ꯑꯃ ꯑꯣꯏꯅ ꯑꯩꯈꯣꯏꯒꯤ ꯏꯟꯗꯤꯌꯥꯒꯤ ꯄ꯭ꯂꯦꯠꯐꯣꯝꯗ ꯆꯠꯂꯒ ꯃꯅꯤꯄꯨꯔꯒꯤ ꯍꯧꯖꯤꯛ ꯂꯩꯔꯤꯕ ꯏꯔꯥꯡꯁꯤꯒꯤ ꯃꯇꯥꯡꯗ ꯌꯥꯝꯅ ꯁꯦꯡꯅ ꯑꯩꯈꯣꯏꯒꯤ ꯏꯟꯗꯤꯌꯥꯗ ꯀꯣꯟꯚꯤꯟꯁ ꯇꯧꯕ ꯉꯝꯕ ꯑꯃꯗꯤ ꯍꯧꯖꯤꯛ ꯃꯅꯤꯄꯨꯔꯒꯤ ꯏꯁꯨꯁꯤꯡꯁꯦ ꯄꯨꯊꯣꯛꯑꯒ ꯃꯅꯤꯄꯨꯔꯒꯤ ꯍꯧꯖꯤꯛ ꯍꯧꯖꯤꯛ ꯋꯥꯔꯤꯕ ꯃꯅꯤꯄꯨꯔꯒꯤ ꯍꯧꯖꯤꯛ ꯄ꯭ꯔꯣꯕ꯭ꯂꯦꯝ ꯃꯌꯥꯝꯁꯦ ꯁꯣꯜꯚ ꯇꯧꯕ ꯉꯝꯕ ꯀꯦꯟꯗꯤꯗꯦꯠꯇꯨ ꯍꯧꯖꯤꯛ ꯄꯨꯊꯣꯛꯎ ꯍꯥꯏꯕꯒꯤ ꯑꯗꯨꯒꯤ ꯈꯣꯜꯂꯥꯎ ꯑꯃꯈꯛꯁꯨ ꯂꯥꯛꯄ ꯌꯥꯔꯦ꯫ ꯇꯧꯕꯇꯕꯨ ꯍꯧꯖꯤꯛ ꯀꯦꯟꯗꯤꯗꯦꯠ ꯄꯨꯊꯣꯛꯄ ꯃꯇꯝꯗ ꯃꯔꯨꯑꯣꯏꯅ BJPꯒꯤ ꯂꯩꯔꯤꯕ ꯀꯣꯡꯒ꯭ꯔꯦꯁꯀꯤꯅ ꯁꯨꯞꯅꯇꯒꯤ ꯃꯉꯥ ꯈꯛꯇꯪ ꯑꯣꯏꯕ, ꯑꯗꯨꯅ BJPꯅ ꯃꯦꯖꯣꯔꯤꯇꯤ ꯑꯣꯏꯕ, ꯃꯈꯣꯏꯅ ꯑꯗꯨꯝ ꯀꯥꯕ ꯌꯥꯕꯒꯤ ꯑꯗꯨꯒꯤ ꯑꯆꯧꯕ ꯄꯣꯁꯤꯕꯤꯂꯤꯇꯤꯁ ꯂꯩꯕ꯫ ꯑꯗꯨ ꯑꯣꯏꯕ ꯇꯥꯔꯒꯗꯤ ꯍꯧꯖꯤꯛ BJPꯒꯤ ꯂꯩꯔꯤꯕ MLA ꯃꯌꯥꯝ ꯑꯃꯈꯛꯅ ꯃꯅꯤꯄꯨꯔꯒꯤ ꯂꯩꯉꯥꯛꯇ ꯍꯧꯖꯤꯛ ꯂꯩꯔꯤꯕ ꯁꯦꯟꯇꯔꯗ ꯌꯥꯝ ꯀꯥ ꯍꯦꯟꯕ ꯏꯟꯐ꯭ꯂꯨꯌꯦꯟꯁ, ꯄ꯭ꯔꯦꯁꯔ ꯄꯤꯕ ꯉꯝꯗ꯭ꯔꯦ꯫ ꯑꯗꯨ ꯑꯣꯏꯕ ꯇꯥꯔꯒꯗꯤ BJPꯒꯤ ꯃꯅꯨꯡꯗꯒꯤ ꯂꯥꯟꯁꯤꯒꯤ ꯃꯇꯥꯡꯗ ꯌꯥꯝꯅ ꯃꯌꯦꯛ ꯁꯦꯡꯅ ꯑꯗꯨꯒꯨꯝꯕ ꯑꯩꯈꯣꯏꯒꯤ ꯋꯥꯔꯣꯜ ꯊꯝꯕ ꯉꯝꯕ ꯃꯤꯑꯣꯏꯁꯤꯡ ꯗꯦꯜꯂꯤꯗ ꯐꯝꯍꯜꯂꯒ ꯗꯦꯜꯂꯤ ꯒꯚꯔꯟꯃꯦꯟꯠꯇ ꯇꯛꯅꯍꯟꯕ ꯉꯝꯕ ꯃꯤꯑꯣꯏ ꯃꯊꯧ ꯇꯥꯏ ꯍꯥꯏꯕꯒꯤ ꯋꯥꯐꯝꯅꯆꯤꯡꯕ ꯍꯧꯖꯤꯛ ꯌꯥꯝꯅ ꯑꯔꯨꯕ, ꯑꯀꯟꯕ ꯑꯩꯈꯣꯏꯒꯤ ꯄ꯭ꯔꯦꯁꯔ ꯇꯧꯕ ꯌꯥꯕ ꯃꯇꯝꯅꯤ ꯍꯧꯖꯤꯛꯁꯦ꯫ ꯁꯣ, ꯑꯩ ꯑꯣꯖꯥ ꯁꯩꯇ꯭ꯌꯖꯤꯠꯇ ꯑꯃꯨꯛ ꯂꯥꯛꯆꯒꯦ꯫ ꯑꯗꯨꯅ ꯑꯣꯖꯥ ꯁꯩꯇ꯭ꯌꯖꯤꯠ, ꯃꯔꯨꯑꯣꯏꯅ ꯑꯩꯈꯣꯏꯒꯤ BJPꯒꯤ ꯃꯅꯨꯡꯗ ꯄꯣꯁꯁꯤꯒꯤ ꯃꯇꯥꯡꯗꯁꯨ, ꯁꯤꯒꯤ ꯔꯥꯖ꯭ꯌ ꯁꯚꯥꯒꯤ ꯔꯦꯁꯀꯤ ꯃꯇꯥꯡꯗꯁꯨ ꯑꯗꯨꯝ ꯀꯔꯤꯒꯨꯝꯕ ꯈꯔ ꯑꯗꯨꯝ ꯑꯩꯈꯣꯏꯒꯤ ꯃꯅꯨꯡꯗ ꯀꯣꯟꯐ꯭ꯂꯤꯛ ꯂꯩꯕꯒꯤ ꯋꯥꯐꯝ ꯇꯥꯏ꯫ So, what reality from the ground ꯍꯥꯏꯕ ꯇꯥꯔꯦ, ꯑꯩꯈꯣꯏꯒꯤ ꯖꯁ ꯖꯔꯅꯦꯂꯤꯁ ꯑꯃ ꯑꯣꯏꯅ ꯍꯧꯖꯤꯛ ꯂꯩꯔꯤꯕ ꯃꯅꯨꯡꯗ ꯀꯔꯝꯕ ꯃꯈꯜꯒꯤ ꯔꯦꯁ ꯍꯧꯖꯤꯛ ꯍꯧꯖꯤꯛ ꯀꯔꯤ ꯑꯣꯏꯔꯤ, ꯑꯗꯨꯒ ꯃꯅꯤꯄꯨꯔꯒꯤ ꯍꯧꯖꯤꯛ ꯂꯩꯔꯤꯕ ꯔꯥꯖ꯭ꯌ ꯁꯚꯥꯒꯤ ꯀꯦꯟꯗꯤꯗꯦꯠ ꯈꯟꯕ ꯃꯇꯝꯗ BJPꯒꯤ ꯌꯥꯝꯅ ꯐꯦꯌꯔ ꯑꯣꯏꯕ ꯑꯗꯨꯝꯕ ꯋꯥꯐꯝ ꯑꯃꯈꯛ ꯂꯥꯛꯀꯗ꯭ꯔꯥ, ꯄ꯭ꯔꯖꯥ ꯃꯌꯥꯝꯒꯤ ꯏꯟꯇꯔꯦꯁꯇ, ꯄ꯭ꯔꯖꯥ ꯃꯌꯥꯝꯒꯤ ꯚꯣꯏꯁꯇ ꯃꯤꯑꯣꯏ ꯈꯜꯂꯛꯀꯗ꯭ꯔꯥ ꯍꯥꯏꯕꯒꯤ ꯋꯥꯐꯝꯅꯆꯤꯡꯕꯁꯦ ꯀꯃꯥꯏꯅ ꯃꯣꯠ ꯄꯤꯕ ꯌꯥꯏ? ꯑꯣꯖꯥ ꯄ꯭ꯔꯦꯝ, ꯑꯩꯈꯣꯏꯒꯤ ꯃꯅꯤꯄꯨꯔꯒꯤ ꯔꯥꯖ꯭ꯌ ꯁꯚꯥꯒꯤ ꯏꯂꯦꯛꯁꯟꯁꯤ ꯑꯩꯈꯣꯏꯅ ꯍꯦꯛ ꯍꯧꯔꯛꯄꯗꯒꯤꯅ ꯉꯁꯤ ꯐꯥꯎꯕ ꯌꯦꯡꯕꯁꯤ ꯑꯩꯈꯣꯏꯒꯤ ꯔꯨꯂꯤꯡꯅꯗ ꯑꯗꯨꯝ ꯀꯥꯔꯦ ꯍꯥꯏꯖꯕ ꯇꯥꯔꯦꯀꯣ꯫ ꯑꯗꯨꯒ ꯑꯩꯈꯣꯏꯅ ꯁꯨꯝ ꯌꯦꯡꯕ ꯃꯇꯝꯗ ꯑꯅꯤꯔꯛ ꯍꯟꯅ ꯑꯣꯏꯕꯁꯦ, ꯍꯥꯏꯗꯤ ꯂꯣꯛ ꯁꯚꯥꯗꯗꯤ ꯃꯔꯤꯔꯛ ꯀꯥꯕ ꯌꯥꯎꯏ, ꯑꯍꯨꯝꯂꯛ ꯀꯥꯕ ꯌꯥꯎꯏ, ꯑꯗꯨꯝ ꯌꯥꯝ ꯍꯟꯖꯟ ꯍꯟꯖꯟ ꯑꯣꯏꯕ ꯌꯥꯎꯋꯦꯕ꯫ ꯑꯗꯨꯕꯨ ꯔꯥꯖ꯭ꯌ ꯁꯚꯥꯁꯤꯗꯗꯤ ꯍꯟꯖꯟ ꯍꯟꯖꯟ ꯑꯣꯏꯕꯁꯤ ꯄꯥꯕꯨꯡ ꯂꯩꯁꯥꯡ ꯑꯣꯏꯈꯤ, ꯑꯗꯒꯤ ꯂꯂꯤꯇꯥ ꯃꯥꯙꯣꯕ ꯌꯥꯝ ꯁꯥꯡꯅ 1956ꯇ 1964 ꯐꯥꯎ ꯁꯥꯡꯅ ꯑꯣꯏꯈꯤꯕ ꯌꯥꯎꯏ꯫ ꯑꯗꯣ ꯑꯇꯩꯁꯤꯗ ꯇꯦꯜꯂꯞ ꯇꯦꯜꯂꯞ꯫ ꯑꯗꯨꯒ ꯑꯩꯈꯣꯏꯒꯤ ꯑꯣꯏꯔ ꯐꯥꯎꯕꯗꯅꯦ ꯑꯣꯏꯌꯨ ꯌꯥꯗꯕ, ꯁꯄꯣꯁ ꯕꯦꯍꯔꯤꯡ, BD ꯕꯦꯍꯔꯤꯡꯁꯦ ꯑꯣꯏꯔ ꯐꯥꯎꯗ ꯃꯥ ꯑꯩ ꯑꯣꯏꯅꯤꯡꯗꯦꯅ ꯇꯣꯛꯈꯤꯕ꯫ ꯑꯗꯨꯅ ꯔꯥꯖ꯭ꯌ ꯁꯚꯥꯁꯦ ꯃꯌꯥꯝꯅ ꯁꯨꯝ ꯌꯦꯡꯅꯕ ꯃꯇꯝꯗ ꯃꯥꯒꯤ ꯄꯥꯔꯐꯣꯔꯃꯦꯟꯁ, ꯃꯥꯒꯤ ꯃꯒꯨꯟꯁꯦ ꯑꯩꯈꯣꯏꯒꯤ ꯃꯅꯤꯄꯨꯔꯒꯤ ꯄ꯭ꯔꯖꯥꯅ ꯈꯔ ꯈꯪꯕ ꯋꯥꯠꯄ꯭ꯔꯥ ꯍꯥꯏꯕꯁꯦ ꯑꯝꯇ ꯊꯝꯖꯒꯦꯕ, ꯍꯧꯖꯤꯛꯀꯤꯗꯣ ꯂꯥꯛꯆꯗ꯭ꯔꯤꯉꯩꯗ꯫ ꯃꯁꯤ, ꯑꯣꯖꯥ ꯄ꯭ꯔꯦꯝ, ꯀꯩꯒꯤꯅꯣ ꯍꯥꯏꯕ ꯃꯇꯝꯗ ꯑꯩꯈꯣꯏꯒꯤ ꯏꯟꯗꯤꯌꯥꯁꯦ ꯁꯦꯝꯕ ꯃꯇꯝꯗ ꯂꯣꯛ ꯁꯚꯥꯁꯤꯅ ꯂꯩꯔꯦ꯫ ꯂꯣꯛ ꯁꯚꯥꯒꯤ ꯃꯒꯨꯟꯁꯤꯅ ꯒꯣꯔꯃꯦꯟ ꯑꯃ ꯀꯥꯏꯕ ꯀꯥꯏꯗꯕ ꯍꯥꯏꯁꯦ ꯔꯥꯖ꯭ꯌ ꯁꯚꯥꯁꯤꯗ ꯈꯟꯅꯕ ꯌꯥꯗꯦꯕ, ꯂꯣꯛ ꯁꯚꯥꯁꯤꯗ ꯈꯟꯅꯗꯣꯏꯅꯦꯕ꯫ ꯍꯥꯏꯗꯤ ꯑꯗꯒꯤ ꯑꯅꯤꯁꯨꯕꯗ ꯑꯩꯈꯣꯏꯒꯤ ꯃꯅꯤꯄꯨꯔ ꯔꯤꯄ꯭ꯔꯖꯦꯟ ꯇꯧꯔꯤꯁꯦ ꯀꯅꯥꯅꯣꯕ? ꯍꯥꯏꯗꯤ ꯁꯄꯣꯁ ꯑꯩꯈꯣꯏꯒꯤ concurrent list, state list, union list ꯂꯩꯕ ꯃꯇꯝꯁꯤꯗ ꯃꯅꯤꯄꯨꯔꯒꯤ ꯑꯣꯏꯕ ꯏꯁꯨꯁꯦ ꯁꯄꯣꯁ ꯁꯦꯟꯇꯔꯅ ꯂꯣ ꯑꯃ ꯄꯥꯁ ꯇꯧꯅꯤꯡꯉꯦ ꯈꯜꯂꯣꯅꯦ, ꯑꯗꯨ ꯑꯣꯏꯇꯥꯔꯗꯤ ꯔꯥꯖ꯭ꯌ ꯁꯚꯥꯁꯤꯗ ꯏꯪꯍꯜꯂꯛꯇꯣꯏꯅꯦꯕ꯫ ꯃꯗꯨꯅꯅꯦ ꯔꯥꯖ꯭ꯌ ꯁꯚꯥꯒꯤ ꯌꯥꯝ ꯏꯝꯄꯣꯔꯇꯦꯟꯁ ꯂꯥꯛꯏꯁꯦ꯫ ꯑꯗꯨꯅ ꯀꯟꯀꯔꯦꯟ ꯂꯤꯁꯇ ꯂꯩꯕ, ꯁ꯭ꯇꯦꯠ ꯂꯤꯁꯇ ꯂꯩꯕꯁꯦ ꯔꯥꯖ꯭ꯌ ꯁꯚꯥꯗ 2/3 ꯃꯦꯖꯣꯔꯤꯇꯤ ꯂꯧꯔꯒ ꯆꯍꯤ ꯑꯃꯒꯤ ꯑꯗꯨꯝ ꯕꯤꯜ ꯄꯥꯁ ꯇꯧꯔꯒ, ꯁꯄꯣꯁ ꯃꯅꯤꯄꯨꯔ ꯑꯦꯁꯦꯝꯕ꯭ꯂꯤꯁꯦ ꯂꯥꯟꯊꯣꯛꯈ꯭ꯔꯒ, ꯍꯥꯏꯕꯗꯤ PR ꯂꯩꯇꯕ ꯃꯇꯝꯗ, ꯍꯧꯖꯤꯛꯀꯤ ꯃꯇꯝꯗꯁꯨ ꯃꯥꯅ ꯑꯗꯨꯝ ꯄꯥꯁ ꯇꯧꯕ, ꯃꯅꯤꯄꯨꯔꯒꯤ ꯂꯣ ꯑꯗꯨꯝ ꯄꯥꯁ ꯇꯧꯕ ꯉꯝꯃꯦꯕ, 2/3 ꯃꯦꯖꯣꯔꯤꯇꯤ ꯂꯩꯇꯥꯔꯗꯤ꯫ ꯑꯗꯨꯅ ꯃꯥꯒꯤ ꯁ꯭ꯄꯦꯁꯦꯜ ꯁꯤꯒꯅꯤꯐꯤꯀꯦꯟꯁ ꯑꯃ ꯂꯩꯕꯁꯦ ꯃꯅꯤꯄꯨꯔꯒꯤ ꯄ꯭ꯔꯖꯥꯅ ꯑꯩꯈꯣꯏ ꯈꯪꯐꯝ ꯊꯣꯛꯑꯦ ꯍꯥꯏꯕ ꯊꯝꯖꯒꯦꯕ꯫ ꯑꯗꯒꯤ ꯍꯧꯖꯤꯛꯀꯤ ꯀꯟꯗꯤꯁꯟ ꯑꯁꯤꯒ ꯑꯝꯇꯪ ꯌꯦꯡꯖꯅꯤꯡꯕ ꯃꯇꯝꯗ, ꯍꯧꯖꯤꯛꯀꯤ ꯄꯔꯐꯣꯔꯃꯦꯟꯁ ꯃꯌꯥꯝꯁꯦ, ꯂꯣꯛ ꯁꯚꯥ ꯈꯪꯗꯦ, ꯔꯥꯖ꯭ꯌ ꯁꯚꯥ ꯃꯌꯥꯝ ꯌꯦꯡꯀꯥꯟꯗ, ꯔꯨꯂꯤꯡ ꯃꯌꯥꯝꯁꯦ ꯑꯩꯈꯣꯏꯅ ꯁꯨꯝ ꯌꯦꯡꯕ ꯃꯇꯝꯗ, ꯔꯨꯂꯤꯡꯒꯤ MPꯁꯤꯡꯁꯦ ꯋꯥ ꯉꯥꯡꯕꯁꯦ ꯈꯔ ꯈꯔ ꯂꯣꯏ ꯍꯟꯊꯩꯌꯦꯕ꯫ ꯍꯥꯏꯗꯤ ꯑꯩꯗꯤ ꯑꯗꯨ ꯑꯣꯏꯕꯅꯤꯅ, ꯔꯨꯂꯤꯡ ꯑꯣꯏꯕꯅꯤꯅ ꯀꯣꯏꯁꯟ ꯍꯪꯕ ꯌꯥꯗꯦ, ꯑꯗꯨ ꯑꯣꯏꯕ ꯌꯥꯗꯦ꯫ ꯑꯗꯨ ꯑꯣꯏꯇꯥꯔꯗꯤ ꯑꯩꯈꯣꯏꯅ ꯊꯥꯔꯤꯁꯤ ꯔꯨꯂꯤꯡ ꯉꯥꯛ ꯊꯥꯕꯅꯤꯅ, ꯑꯗꯨꯁꯨ ꯔꯨꯂꯤꯡ ꯑꯣꯏꯕꯅꯤꯅ ꯋꯥ ꯁꯨꯡꯉꯥꯡ ꯉꯥꯡꯉꯣꯏ ꯇꯥꯔꯗꯤ ꯀꯔꯤ ꯀꯥꯟꯗꯣꯏꯅꯣꯕ? ꯁꯄꯣꯁ ꯁꯤꯒꯤ ꯃꯃꯥꯡꯗ ꯅꯍꯥꯟ ꯑꯩꯈꯣꯏꯒꯤ PRS, ꯃꯣꯏꯒꯤ ꯂꯦꯖꯤꯁꯂꯦꯇꯤꯚ ꯑꯩꯈꯣꯏꯒꯤ ꯀꯔꯤ ꯀꯔꯤ ꯌꯥꯝ ꯉꯥꯡꯉꯤ ꯍꯥꯏꯁꯤꯒꯤ ꯐꯟꯁꯦ ꯍꯧꯖꯤꯛꯇꯤ ꯀꯩꯅꯣꯗ ꯗꯤꯖꯤꯇꯦꯜ ꯁꯟꯁꯠꯇ ꯂꯣꯏ ꯊꯣꯛꯂꯛꯑꯦꯕ꯫ ꯍꯥꯏꯗꯤ ꯃꯤ ꯑꯃ ꯀꯌꯥꯝ ꯀꯣꯏꯁꯟ ꯀꯌꯥꯝ ꯍꯪꯉꯤ, ꯀꯣꯂꯤꯡ ꯑꯦꯇꯦꯟꯁꯟ ꯀꯌꯥꯝ ꯍꯪꯉꯤ, ꯃꯁꯤꯁꯦ ꯑꯩꯈꯣꯏꯅ ꯁꯨꯝ ꯌꯦꯡꯀꯥꯟꯗ MP ꯆꯍꯤ 6 ꯀꯣꯏꯁꯟ ꯁꯨꯡꯍꯪ ꯍꯪꯗꯕ ꯌꯥꯎꯋꯦꯕ꯫ ꯌꯥꯝ ꯍꯥꯏꯗꯤ ꯀꯩꯅꯣꯗ ꯌꯥꯝ ꯃꯔꯨ ꯑꯣꯏꯕ ꯗꯤꯕꯦꯠꯇ ꯌꯥꯎꯗꯕ, ꯍꯥꯏꯕꯗꯤ ꯍꯥꯏꯐꯦꯠꯇꯪ ꯁꯨꯝ ꯖꯤꯔꯣ ꯑꯋꯥꯔꯒꯨꯝꯅ ꯁꯨꯝ ꯄꯨꯈꯠꯄ ꯅꯠꯇꯕ, ꯍꯦꯛꯇ ꯗꯤꯕꯦꯠꯇ ꯌꯥꯎꯕꯁꯦ ꯔꯥꯖ꯭ꯌ ꯁꯚꯥꯁꯤꯗ꯫ ꯑꯗꯨꯕꯨ ꯔꯥꯖ꯭ꯌ ꯁꯚꯥꯁꯤꯗ ꯍꯥꯏꯔꯤꯁꯤꯗꯤ ꯃꯌꯥꯝꯅ ꯆꯠꯅꯕꯤ, ꯃꯌꯥꯝꯅ ꯄ꯭ꯔꯖꯥꯅ ꯑꯦꯛꯁꯄꯦꯛ ꯇꯧꯔꯤꯁꯦ BJPꯗꯒꯤ꯫ ꯔꯥꯖ꯭ꯌ ꯁꯚꯥꯒꯤꯗꯤ ꯍꯧꯖꯤꯛ ꯑꯩꯈꯣꯏ ꯇꯥꯃꯣꯅꯁꯨ ꯍꯥꯏꯗꯣꯏꯅꯤ, ꯆꯍꯤ 30 ꯑꯣꯏꯍꯜꯂꯤꯁꯦ ꯈꯤꯇꯪ ꯃꯦꯆꯣꯔ ꯑꯣꯏꯕ, ꯋꯥ ꯉꯥꯡꯕ ꯍꯩꯕ, ꯂꯩꯕꯥꯛ ꯅꯨꯡꯁꯤꯕ, ꯃꯅꯤꯄꯨꯔ ꯀꯩꯅꯣ ꯈꯪꯕ, ꯑꯥꯔꯇꯤꯀꯨꯂꯦꯠ ꯑꯣꯏꯕ, ꯋꯥ ꯉꯥꯡꯕ ꯍꯩꯕ, ꯂꯥꯏꯔꯤꯛ ꯂꯥꯏꯁꯨ ꯍꯩꯕ ꯊꯥꯎ ꯍꯥꯏꯁꯦ ꯏꯍꯥꯟ ꯍꯥꯟꯕꯗ ꯆꯠꯅꯕꯤ ꯑꯣꯏꯌꯦꯕ꯫ ꯑꯗꯨꯅ ꯔꯥꯖ꯭ꯌ ꯁꯚꯥꯁꯦ ꯑꯌꯥꯝꯕ ꯃꯇꯝꯗ ꯐꯖꯅ ꯂꯝꯗꯨꯒꯤ ꯋꯥ ꯉꯥꯡꯕ ꯉꯝꯕ꯫ ꯀꯔꯤꯒꯤꯅꯣ ꯍꯥꯏꯕ ꯃꯇꯝꯗ, ꯂꯣꯛ ꯁꯚꯥꯗꯗꯤ ꯋꯥ ꯉꯥꯡꯕ ꯃꯇꯝꯁꯦ ꯇꯪꯈꯥꯏ ꯑꯃ ꯍꯟꯊꯔꯛꯀꯗꯣꯏꯅꯦꯕ꯫ ꯔꯥꯖ꯭ꯌ ꯁꯚꯥꯗꯗꯤ ꯃꯦꯝꯕꯔꯁꯦ ꯇꯪꯈꯥꯏ ꯑꯃ, 200 ꯁꯝꯊꯤꯡꯗꯪ ꯂꯩꯕꯅꯤꯅ ꯃꯇꯝꯁꯦ ꯗꯕꯜ ꯐꯪꯉꯦꯕ꯫ ꯔꯥꯖ꯭ꯌ ꯁꯚꯥꯒ ꯂꯣꯛ ꯁꯚꯥꯒꯁꯦ ꯃꯇꯝꯁꯨ ꯌꯥꯝꯅ ꯐꯪꯕꯅꯤꯅ ꯃꯤ ꯑꯃꯃꯝꯅ ꯌꯥꯝ ꯐꯪꯗꯣꯏꯅꯤꯅ ꯐꯖꯅ ꯉꯥꯡꯅꯕ ꯆꯠꯄ꯫ ꯑꯗꯨꯅ ꯃꯅꯤꯄꯨꯔꯒꯤ ꯑꯩꯈꯣꯏꯒꯤ ꯍꯧꯖꯤꯛ ꯍꯧꯖꯤꯛ ꯂꯩꯔꯤꯕ BJPꯅ ꯈꯟꯗꯣꯏꯁꯦ, ꯃꯅꯤꯄꯨꯔꯒꯤ ꯔꯨꯂꯤꯡꯗ ꯑꯣꯏꯔꯁꯨ, ꯃꯅꯤꯄꯨꯔꯒꯤ ꯃꯇꯥꯡꯗ ꯑꯣꯏꯔꯁꯨ, ꯁꯦꯟꯇꯔꯅ ꯌꯥꯗꯦ ꯍꯥꯏꯔꯁꯨ ꯃꯅꯤꯄꯨꯔꯒꯤꯗꯃꯛꯇ ꯉꯥꯡꯕ ꯉꯝꯕ, ꯀꯔꯤꯒꯤꯅꯣ ꯍꯥꯏꯀꯥꯟꯗ ꯃꯅꯤꯄꯨꯔꯅ ꯆꯠꯂꯤꯕ ꯁꯔꯀꯝꯁ꯭ꯇꯦꯟꯁꯦꯁ ꯍꯧꯖꯤꯛ ꯂꯩꯔꯤꯁꯦ ꯍꯥꯏꯗꯤ ꯃꯅꯤꯄꯨꯔꯒꯤ ꯐꯖꯅ ꯉꯥꯡꯕ ꯉꯝꯕ ꯑꯗꯨꯃ ꯈꯟꯕꯤꯌꯨ ꯍꯥꯏꯕꯁꯤꯃ ꯍꯥꯟꯅ ꯑꯄꯤꯜ ꯇꯧꯖꯒꯦꯕ꯫ ꯑꯗꯒꯤ ꯃꯊꯪꯗ ꯑꯩꯈꯣꯏꯅ ꯍꯧꯖꯤꯛ ꯌꯦꯡꯗꯣꯏꯁꯤꯅ ꯑꯩꯈꯣꯏꯒꯤ ꯍꯧꯖꯤꯛ ꯁꯄꯣꯁ ꯄꯟꯖꯥꯕꯇꯒꯤ ꯑꯥꯝ ꯑꯥꯗꯃꯤꯒꯤ MLA ꯑꯃ, MP ꯑꯃ ꯂꯩꯔꯝꯕꯅꯦ ꯔꯥꯖ꯭ꯌ ꯁꯚꯥꯒꯤ, ꯌꯥꯝ ꯉꯥꯡꯉꯝꯕꯅꯦꯕ꯫ ꯍꯧꯖꯤꯛꯁꯦ BJP ꯌꯥꯎꯈ꯭ꯔꯦꯕ, ꯇꯨꯃꯤꯟ ꯂꯩꯈ꯭ꯔꯦꯕ꯫ ꯑꯗꯨ ꯑꯣꯏꯇꯥꯔꯗꯤ ꯑꯩꯈꯣꯏꯅ ꯍꯧꯖꯤꯛ BJPꯗ ꯍꯥꯏꯗꯣꯏꯁꯦ, ꯑꯦꯅꯤꯕꯣꯗꯤ ꯊꯥꯕꯤꯌꯣꯕ, ꯑꯦꯅꯤꯕꯣꯗꯤ ꯊꯥꯕꯤꯌꯨꯕ, ꯑꯗꯨꯕꯨ ꯃꯅꯤꯄꯨꯔꯒꯤ ꯏꯁꯨꯗꯗꯤ ꯐꯖꯅ ꯃꯣꯏ ꯁꯦꯟꯇꯔꯅ ꯍꯥꯏꯒꯦꯔꯥ ꯌꯥꯔꯣꯏꯔꯥ ꯐꯖꯅ ꯉꯥꯡꯕꯤꯌꯨ꯫ ꯁꯤꯠ ꯑꯃꯈꯛꯇꯪ, ꯃꯁꯤ ꯌꯥꯝ ꯇꯣꯏꯅ ꯍꯥꯏꯔꯤꯁꯤ ꯀꯩꯅꯣ ꯍꯥꯏꯀꯥꯟꯗ, ꯁꯄꯣꯖ ꯔꯥꯖ꯭ꯌ ꯁꯚꯥ, ꯂꯣꯛ ꯁꯚꯥꯁꯦ ꯏꯟꯗꯤꯌꯥꯒꯤꯗꯤ ꯄꯣꯄꯨꯂꯦꯁꯟꯒꯤ ꯕꯦꯁꯤꯁꯇ ꯆꯠꯂꯦꯕ꯫ ꯑꯗꯨꯅ ꯄꯣꯄꯨꯂꯦꯁꯟ ꯕꯦꯁꯤꯁ ꯆꯠꯄꯅꯦ, ꯑꯩꯈꯣꯏꯗꯤ ꯑꯃꯈꯛꯇꯅꯦꯕ꯫ ꯑꯩꯈꯣꯏ ꯑꯃꯗ ꯕꯜꯕꯁꯦ ꯑꯃꯈꯛꯇꯪꯁꯦ ꯀꯥꯏꯔꯗꯤ ꯂꯩꯇ꯭ꯔꯦ, ꯃꯅꯤꯄꯨꯔꯒꯤ ꯆꯥꯟꯁ ꯂꯩꯇ꯭ꯔꯦ꯫ ꯑꯗꯨ ꯁꯤꯗꯤ ꯍꯧꯖꯤꯛꯀꯤꯗꯣ BJPꯗꯒꯤ ꯊꯥꯔꯦ, ꯋꯦꯜ ꯑꯦꯟ ꯒꯨꯗ, ꯑꯣꯀꯦ꯫ ꯊꯥꯒꯗꯧꯔꯤꯕ ꯃꯤꯁꯤ ꯗꯦꯜꯂꯤꯗ ꯆꯠꯂꯒ ꯃꯅꯤꯄꯨꯔꯒꯤ ꯏꯁꯨꯁꯤꯒꯤ ꯃꯇꯥꯡꯗ ꯌꯥꯝꯅ ꯃꯌꯦꯛ ꯁꯦꯡꯅ ꯇꯥꯛꯄ ꯉꯝꯕ, ꯃꯅꯤꯄꯨꯔꯒꯤ ꯃꯇꯥꯡꯗ ꯐꯖꯅ ꯀꯣꯟꯚꯤꯟꯁ ꯇꯧꯕ ꯉꯝꯕ, ꯃꯅꯤꯄꯨꯔꯒꯤ ꯃꯇꯥꯡꯗ ꯌꯥꯝ ꯐꯖꯅ ꯅꯦꯒꯣꯁꯤꯌꯦꯠ ꯇꯧꯕ ꯉꯝꯕ ꯑꯗꯨꯒꯨꯝꯕ ꯃꯤꯑꯣꯏ ꯊꯥꯁꯦ ꯍꯥꯏꯕꯅꯦꯕ꯫ ꯑꯗꯣ BJPꯒꯤ ꯍꯧꯖꯤꯛ ꯂꯩꯔꯤꯕ ꯃꯌꯥꯝ ꯃꯔꯛꯁꯤꯗꯒꯤ ꯑꯗꯨꯒꯨꯝꯕ ꯃꯤꯑꯣꯏꯁꯤ ꯀꯃꯥꯏꯅ ꯎꯕꯤ? ꯂꯩꯌꯦꯅ ꯈꯟꯕꯤꯕ꯭ꯔꯥ, ꯅꯠꯇ꯭ꯔꯒꯅ ꯑꯗꯨꯒꯨꯝꯕ ꯃꯤꯑꯣꯏꯁꯤ ꯊꯣꯛꯂꯛꯄꯗ ꯑꯋꯥꯕ ꯃꯤ ꯑꯃꯈꯛ ꯑꯣꯏꯅꯦꯅ ꯊꯝꯕꯤꯅꯤꯡꯕ꯭ꯔꯥ? ꯍꯧꯖꯤꯛꯀꯤ ꯂꯤꯁꯁꯦ ꯌꯦꯡꯕ ꯃꯇꯝꯗꯅꯦ, ꯍꯧꯖꯤꯛ ꯆꯞ ꯆꯥꯕꯤꯗꯤ ꯈꯪꯗ꯭ꯔꯦꯀꯣ꯫ ꯃꯇꯝꯁꯨ ꯋꯥꯠꯂꯤꯗꯅ, ꯅꯣꯃꯤꯅꯦꯁꯟ ꯃꯇꯝꯁꯨ ꯌꯥꯎꯔꯤꯅ꯫ ꯑꯗꯣ ꯍꯧꯖꯤꯛ ꯑꯩꯈꯣꯏꯅ ꯍꯧꯖꯤꯛ ꯅ꯭ꯌꯨꯁꯄꯦꯄꯔꯒꯤ ꯁ꯭ꯄꯦꯀꯨꯂꯦꯁꯟ ꯍꯥꯏꯖꯔꯒꯦ, ꯁ꯭ꯄꯦꯀꯨꯂꯦꯁꯟ ꯌꯦꯡꯖꯔꯨꯕ ꯃꯇꯝꯗꯅꯦ, ꯍꯧꯖꯤꯛ ꯍꯥꯏꯔꯤꯕꯁꯤꯡꯁꯦ ꯌꯥꯕ ꯌꯥꯝ ꯌꯥꯎꯋꯦ꯫ ꯁꯄꯣꯁ, ꯃꯤꯡ ꯍꯥꯟꯅ, ꯃꯤꯡꯁꯦ ꯄꯜꯂꯁꯦ, ꯇꯥꯃꯣꯗꯤ ꯑꯌꯥꯝꯕ ꯄꯟꯈ꯭ꯔꯦꯀꯣ꯫ ꯁꯄꯣꯁ ꯇꯥꯃꯣ ꯄ꯭ꯔꯦꯃꯥꯅꯟꯗ ꯄꯜꯂꯁꯦꯕ꯫ ꯑꯩꯈꯣꯏꯒꯤ ꯃꯥꯒꯤ ꯄꯥꯕꯨꯡꯁꯨ ꯑꯩꯈꯣꯏꯒꯤ ꯀꯩꯅꯣ, ꯋꯥꯔꯀꯔ ꯑꯃꯅꯤ꯫ ꯃꯥ ꯌꯥꯝ ꯐꯖꯅ ꯉꯥꯡꯉꯤ꯫ ꯑꯗꯩ ꯌꯥꯝ ꯐꯖꯅ ꯃꯅꯤꯄꯨꯔꯒꯤ ꯏꯁꯨꯗ ꯐꯖꯅ ꯄꯨꯈꯠꯄ ꯉꯝꯅꯤ꯫ ꯑꯗꯩ ꯃꯊꯪꯗ ꯀꯩꯅꯣꯝ ꯍꯥꯏꯔꯁꯤ, ꯑꯩꯈꯣꯏ ꯂꯦꯐꯇꯤꯅꯦꯟ ꯖꯦꯅꯔꯦꯜ ꯇꯥꯃꯣ ꯍꯤꯃꯥꯂꯌ ꯍꯥꯏꯔꯁꯤ, ꯃꯃꯤꯡ ꯄꯟꯕꯗ ꯌꯥꯎꯏꯀꯣ꯫ ꯃꯥꯁꯨ ꯑꯗꯨꯝ ꯃꯅꯤꯄꯨꯔꯒꯤ ꯐꯖꯅ ꯑꯗꯨꯝ ꯉꯥꯡꯕ ꯑꯗꯨꯝ ꯍꯩꯅꯤ꯫ ꯆꯍꯤꯕꯨꯗꯤ ꯈꯔ ꯃꯥꯅ ꯁꯤꯅꯤꯌꯔ ꯑꯣꯏꯔꯦ ꯑꯩꯈꯣꯏ ꯄ꯭ꯔꯦꯃꯥꯅꯟꯗꯗꯩꯗꯤ꯫ ꯑꯗꯒꯤ ꯍꯧꯖꯤꯛ ꯍꯥꯏꯅꯕꯗ ꯚꯕꯥꯅꯟꯗ ꯍꯥꯟꯅꯁꯨ ꯑꯣꯏꯔꯝꯃꯦ, ꯌꯥꯝ ꯇꯦꯟꯅꯗꯤ ꯑꯣꯏꯔꯝꯃꯤꯀꯣ꯫ ꯍꯥꯟꯅ ꯄꯨꯔꯥ ꯐꯨꯜ ꯇꯔꯝ ꯑꯣꯏꯈꯤꯗꯕꯅꯤꯅ, ꯍꯥꯟꯅꯁꯨ ꯄ꯭ꯔꯁꯤꯗꯦꯟ ꯑꯣꯏꯔꯝꯕꯅꯤꯅ ꯐꯖꯅ꯫ ꯑꯗꯒꯤ ꯃꯊꯪ ꯃꯌꯥꯝꯅ ꯄꯟꯅꯕꯁꯦ ꯁꯥꯔꯗꯥꯒ ꯑꯩꯈꯣꯏꯒꯤ ꯁ꯭ꯔꯤ ꯕꯤꯔꯦꯟꯒꯤꯁꯦ ꯌꯥꯝ ꯇꯣꯏꯅ ꯄꯟꯅꯩꯌꯦꯕ꯫ ꯑꯗꯨ ꯃꯁꯤ ꯄꯟꯕ ꯃꯇꯝꯁꯤꯗ ꯑꯩꯈꯣꯏꯒꯤ ꯁꯤꯗ ꯑꯩꯈꯣꯏꯅ ꯌꯦꯡꯗꯣꯏꯁꯦ, ꯆꯠꯂꯤꯕꯁꯤꯅꯅꯦ, ꯋꯥ ꯉꯥꯡꯗꯁꯨ ꯌꯥꯗꯕ ꯑꯃꯗꯤ, ꯁꯨꯡꯉꯥꯡ ꯉꯥꯡꯕ ꯌꯥꯗꯕ, ꯌꯥꯗ꯭ꯔꯁꯨ ꯌꯥꯕ ꯑꯃ ꯂꯩꯌꯦꯕ꯫ ꯌꯨꯅꯤꯌꯟ ꯃꯤꯅꯤꯁꯇ꯭ꯔꯤꯁꯦ ꯃꯁꯤꯗ ꯀꯩꯒꯨꯝꯕ ꯌꯥꯎꯁꯟꯈ꯭ꯔꯕ, ꯁꯄꯣꯁ ꯁꯣꯅꯣꯋꯥꯜꯒꯤꯗꯤ ꯃꯥ ꯀꯩꯅꯣ ꯇꯧꯋꯦꯕ, ꯃꯥꯒꯤ ꯃꯤꯅꯤꯁꯇꯔ, ꯆꯤꯐ ꯃꯤꯅꯤꯁꯇꯔ ꯁꯤꯟꯈꯤꯕ ꯃꯇꯝꯗ ꯃꯥꯗꯤ ꯆꯠꯂꯒ ꯁꯔꯐꯦꯁꯀꯤ ꯃꯤꯅꯤꯁꯇꯔ ꯑꯣꯏꯌꯦꯕ ꯃꯥꯗꯤ꯫ ꯑꯗꯨꯅ ꯃꯅꯤꯄꯨꯔꯗꯒꯤ ꯆꯠꯂꯤꯕꯁꯦ ꯀꯔꯤꯒꯨꯝꯕ ꯌꯨꯅꯤꯌꯟ ꯃꯤꯅꯤꯁꯇꯔ ꯑꯃ ꯄꯤꯔꯛꯑꯕꯗꯤ, ꯍꯧꯖꯤꯛ ꯗꯦꯜꯂꯤꯗ ꯂꯩꯔꯤꯕ ꯐꯝꯃꯤꯕ ꯌꯨꯅꯤꯌꯟ ꯃꯤꯅꯤꯁꯇꯔ ꯃꯌꯥꯝꯁꯤ ꯌꯦꯡꯂꯨꯔꯗꯤ ꯃꯅꯤꯄꯨꯔꯗ ꯍꯧꯖꯤꯛ ꯂꯩꯔꯤꯕꯁꯤ ꯊꯤꯅ ꯃꯇꯤꯛ ꯆꯥꯏꯌꯦꯕ꯫ ꯍꯧꯖꯤꯛ ꯅꯤꯠꯀꯤ ꯏꯔꯥꯡ ꯊꯣꯛꯏꯗꯅ, ꯀꯔꯤꯝꯇ ꯍꯥꯏꯗꯦ꯫ ꯑꯗꯒꯤ ꯈꯨꯝꯃꯛꯑꯁꯨ ꯃꯔꯤ ꯑꯝꯇ ꯂꯩꯅꯗꯦ, ꯏꯗꯨꯀꯦꯁꯟꯒ ꯃꯔꯤ ꯑꯝꯇ ꯂꯩꯅꯗꯕ ꯉꯥꯛ ꯈꯨꯝꯃꯛꯑꯦꯕ꯫ ꯃꯈꯣꯏꯒꯤ ꯍꯧꯖꯤꯛ ꯌꯨꯅꯤꯌꯟ ꯃꯤꯅꯤꯁꯇꯔ ꯑꯣꯏ ꯃꯌꯥꯝꯁꯦ, ꯃꯁꯤꯒ ꯄꯥꯟꯅꯔꯨꯔꯗꯤ ꯍꯧꯖꯤꯛ ꯃꯅꯤꯄꯨꯔꯗ ꯂꯩꯔꯤꯕ ꯇꯤꯀꯦꯠꯇ ꯌꯥꯎꯔꯤꯕ ꯃꯌꯥꯝꯁꯦ, ꯃꯁꯤꯅ ꯃꯇꯤꯛꯇꯤ ꯗꯕꯜ ꯗꯕꯜ ꯌꯥꯝ ꯊꯤꯅ ꯍꯦꯜꯂꯦꯅ ꯊꯝꯖꯒꯦꯕ꯫ ꯁꯄꯣꯁ ꯑꯩꯈꯣꯏꯒꯤ ꯅꯨꯄꯤꯒꯤ ꯀꯣꯇꯥꯗ ꯁꯄꯣꯁ, ꯑꯦ ꯁꯥꯔꯗꯥꯁꯦ ꯍꯧꯖꯤꯛ ꯅꯨꯄꯤꯒꯤ ꯔꯤꯖꯔꯕꯦꯁꯟ ꯈꯣꯠꯆꯟ ꯌꯥꯝ ꯍꯥꯏꯔꯛꯑꯦꯅꯦ꯫ ꯃꯥꯁꯦ ꯈꯜꯂꯒ ꯌꯨꯅꯤꯌꯟ ꯃꯤꯅꯤꯁꯇꯔꯗ ꯏꯟꯗꯛ ꯇꯧꯔꯗꯤ ꯉꯥꯡꯗ꯭ꯔꯁꯨ ꯌꯥꯔꯦꯕ, ꯃꯅꯤꯄꯨꯔꯗ ꯃꯥ ꯑꯃ ꯇꯧꯔꯛꯑꯅꯦꯕ꯫ ꯑꯗꯨꯅ ꯃꯅꯤꯄꯨꯔꯅ BJPꯅ ꯇꯧꯗꯣꯏꯁꯦ, ꯅꯣꯠ ꯑꯣꯟꯂꯤ ꯈꯟꯕ, ꯌꯨꯅꯤꯌꯟ ꯃꯤꯅꯤꯁꯇ꯭ꯔꯤꯗ ꯏꯟꯗꯛ ꯇꯧꯕ, ꯍꯥꯏꯗꯤ ꯑꯗꯨ ꯌꯥꯎꯗ꯭ꯔꯤꯕꯁꯨ ꯉꯝꯗ꯭ꯔꯤꯕ ꯑꯩꯈꯣꯏꯅ꯫ ꯀꯩꯅꯣ ꯍꯥꯏꯀꯥꯟꯗ ꯂꯣꯛ ꯁꯚꯥꯗꯗꯤ ꯑꯅꯤꯃꯛ ꯀꯣꯡꯒ꯭ꯔꯦꯁ ꯂꯩꯈ꯭ꯔꯕꯅꯤꯅ, ꯔꯥꯖ꯭ꯌ ꯁꯚꯥꯒꯤꯁꯦ ꯃꯁꯦ ꯌꯨꯅꯤꯌꯟ ꯃꯤꯅꯤꯁꯇ꯭ꯔꯤꯗ ꯍꯥꯞꯄ ꯌꯥꯏ꯫ ꯏꯚꯟ ꯔꯥꯖ꯭ꯌ ꯁꯚꯥꯁꯦ ꯌꯨꯅꯤꯌꯟ ꯃꯤꯅꯤꯁꯇꯔ, ꯄ꯭ꯔꯥꯏꯝ ꯃꯤꯅꯤꯁꯇꯔ ꯐꯥꯎ ꯑꯣꯏꯕ ꯌꯥꯏꯑꯕ꯫ ꯑꯗꯨꯅ ꯂꯩꯔꯤꯕ ꯑꯍꯨꯝ ꯃꯔꯤꯁꯦ ꯍꯥꯟꯅꯅ ꯐꯣꯔꯃꯔ ꯆꯤꯐ ꯃꯤꯅꯤꯁꯇꯔ ꯑꯣꯏꯔꯦ, ꯑꯗꯨꯝ ꯌꯥꯏ꯫ ꯑꯗꯒꯤ ꯑꯦ ꯁꯥꯔꯗꯥ ꯍꯥꯏꯔꯦ, ꯁꯥꯔꯗꯥ ꯌꯥꯝ ꯐꯖꯅ ꯉꯥꯡꯉꯤ꯫ ꯄ꯭ꯔꯁꯤꯗꯦꯟ ꯑꯣꯏꯕꯁꯦ ꯑꯩꯈꯣꯏꯒꯤ ꯅꯨꯄꯤ ꯑꯃ ꯑꯣꯏꯖꯔꯕꯁꯨ ꯃꯥꯅ ꯐꯪꯁꯟ ꯅꯨꯡ ꯇꯧꯕ, ꯑꯗꯒꯤ ꯀꯩꯀꯩ ꯇꯧꯕ ꯃꯇꯝꯗ ꯌꯥꯝꯅ ꯀꯟꯚꯤꯟꯁꯤꯡꯂꯤ, ꯌꯥꯝ ꯑꯥꯔꯇꯤꯀꯨꯂꯦꯠ ꯑꯣꯏꯅ ꯑꯗꯨꯝ ꯍꯥꯏ꯫ ꯑꯗꯨꯅ ꯃꯅꯤꯄꯨꯔꯒꯤ ꯆꯠꯂꯤꯕ ꯃꯌꯥꯝꯁꯦ, ꯍꯧꯖꯤꯛ ꯉꯥꯡꯅꯔꯤ ꯃꯌꯥꯝꯁꯦ, ꯃꯅꯤꯄꯨꯔꯒꯤ ꯑꯣꯏꯅ BJPꯒꯤ ꯃꯅꯨꯡꯒꯤ ꯑꯣꯏꯅꯗꯤ ꯃꯇꯤꯛ ꯆꯥꯏ, ꯁꯦꯟꯇꯔꯒꯤꯒ ꯀꯝꯄꯦꯌꯔ ꯇꯧꯕꯗ ꯍꯥꯏꯕꯁꯤꯃ ꯍꯥꯏꯐꯦꯠ ꯊꯝꯖꯒꯦꯕ꯫ ꯑꯗꯨꯃꯁꯨ ꯂꯩꯔꯦ, ꯑꯣꯖꯥ ꯁꯇ꯭ꯌꯖꯤꯠ꯫ ꯃꯔꯨꯑꯣꯏꯅ ꯑꯩꯈꯣꯏ ꯆꯍꯤ 3ꯁꯦ ꯑꯩꯈꯣꯏ ꯄ꯭ꯔꯖꯥ ꯃꯌꯥꯝꯁꯦ ꯂꯥꯎꯕ ꯈꯣꯡꯕ ꯋꯥꯕꯅ ꯁꯤꯗꯒꯤ ꯍꯦꯟꯕ ꯑꯇꯩ ꯑꯇꯣꯞꯄ ꯏꯁꯨꯁ ꯑꯝꯇ ꯂꯩꯇ꯭ꯔꯦ ꯍꯧꯖꯤꯛꯁꯦ꯫ ꯑꯗꯨꯅ ꯍꯧꯖꯤꯛ ꯑꯩꯈꯣꯏ ꯍꯤꯜ ꯑꯃꯗꯤ ꯚꯦꯂꯤ ꯗꯤꯚꯥꯏꯠ ꯇꯧꯔꯤꯁꯦ, ꯍꯧꯖꯤꯛ ꯃꯅꯨꯡꯗ ꯌꯥꯎꯔꯤꯕ ꯃꯌꯥꯝꯁꯤꯅ ꯃꯅꯤꯄꯨꯔꯒꯤ ꯍꯤꯜ ꯑꯦꯟ ꯚꯦꯂꯤ ꯍꯧꯖꯤꯛ ꯂꯩꯔꯤꯕ ꯗꯤꯚꯤꯖꯟꯁꯤ ꯃꯁꯤ ꯀꯅꯦꯛꯁꯟ ꯇꯧꯕ ꯃꯇꯝꯗ ꯃꯁꯤ ꯃꯈꯣꯏꯗ ꯀꯔꯝꯕ ꯎꯒꯦ ꯃꯈꯣꯏꯗꯁꯦ? ꯍꯧꯖꯤꯛꯀꯤ ꯀꯩꯅꯣꯁꯦ, ꯃꯣꯏ ꯍꯧꯖꯤꯛ ꯆꯠꯇꯣꯔꯤꯕ MP ꯃꯅꯤꯄꯨꯔꯒꯤꯁꯦ, ꯃꯅꯤꯄꯨꯔꯒꯤ ꯏꯁꯨꯁꯤꯗ ꯃꯣꯏꯅ ꯇꯧꯕ ꯌꯥꯕ, ꯃꯊꯟꯇ ꯆꯠꯂꯁꯨ ꯇꯧꯕ ꯉꯝꯕ, ꯑꯩꯈꯣꯏ ꯇꯥꯃꯣꯅ ꯊꯝꯕꯤꯈꯤꯕꯗꯣ, ꯃꯊꯟꯇ ꯇꯧꯕꯁꯦ ꯀꯌꯥꯝ ꯄꯥꯋꯔꯐꯨꯜ ꯑꯣꯏꯒꯦ, ꯑꯃꯈꯛꯇꯪꯁꯦ ꯀꯌꯥꯝ ꯄꯥꯋꯔꯐꯨꯜ ꯑꯣꯏꯒꯦ ꯃꯇꯝꯗ, ꯍꯦꯛ ꯆꯪꯈꯤꯕ ꯃꯇꯝꯗꯅꯦ, ꯑꯩꯈꯣꯏꯒꯤ ꯇꯥꯏꯝ ꯑꯦꯂꯣꯀꯦꯁꯟ ꯍꯥꯏꯅ BJP, Congress ꯃꯌꯥꯝꯁꯤ ꯃꯇꯝꯗ BJPꯅ ꯃꯁꯤꯡ ꯌꯥꯝ ꯌꯥꯝꯕꯅꯤ, 100 ꯍꯦꯟꯕꯅꯤꯅ, 130 ꯄ꯭ꯂꯁ ꯂꯩꯕꯅꯤꯅ ꯃꯥꯗꯤ ꯃꯇꯝꯁꯤ ꯌꯥꯝ ꯌꯥꯝ ꯐꯪꯗꯣꯏꯅꯦꯕ꯫ ꯑꯗꯨꯅ ꯃꯥꯅ ꯀꯟꯚꯤꯟꯁ ꯇꯧꯔꯒ ꯃꯅꯤꯄꯨꯔꯒꯤ ꯏꯁꯨꯁꯤꯗ ꯄꯥꯔꯂꯤꯌꯥꯃꯦꯟꯠꯇ calling attention, half an hour discussion, ꯑꯗꯒꯤ ꯑꯦꯗꯖꯣꯔꯟꯃꯦꯟ ꯃꯣꯁꯟ, ꯑꯗꯒꯤ 377ꯒꯤ ꯃꯈꯥꯗ ꯏꯃꯤꯗꯤꯌꯦꯠ ꯑꯩꯈꯣꯏꯒꯤ ꯊꯥꯡꯒꯠꯂꯤꯕ ꯃꯌꯥꯝ, ꯑꯗꯒꯤ ꯀ꯭ꯋꯦꯁꯆꯟ, ꯁ꯭ꯇꯥꯔ ꯀ꯭ꯋꯦꯁꯆꯟ, ꯑꯟꯁ꯭ꯇꯥꯔ ꯀ꯭ꯋꯦꯁꯆꯟ, ꯃꯁꯤꯒꯤ ꯃꯌꯥꯝꯁꯦ ꯐꯖꯅ ꯊꯥꯡꯒꯠꯄ ꯌꯥꯏ꯫ ꯃꯁꯤ ꯃꯌꯥꯝꯁꯦ ꯇꯧꯕ ꯌꯥꯏ ꯍꯥꯏꯕꯗꯣ ꯃꯣꯏꯗ ꯃꯗꯨ꯫ ꯑꯗꯨꯒ ꯃꯁꯤꯒꯤꯁꯦ ꯑꯩꯈꯣꯏꯒꯤ ꯂꯣꯛ ꯁꯚꯥꯒꯤꯗꯤ ꯍꯥꯏꯐꯦꯠ ꯃꯌꯥꯝ ꯄ꯭ꯔꯖꯥꯅ ꯃꯥꯏ ꯃꯒꯨꯟꯁꯦ ꯈꯪꯉꯦꯕ, ꯑꯣꯄꯟ ꯗꯤꯕꯦꯠ ꯇꯧꯕꯅꯤꯅ꯫ ꯑꯗꯨꯕꯨ ꯃꯁꯤꯒꯤꯗꯤ ꯑꯩꯈꯣꯏꯒꯤ ꯃꯌꯥꯝꯅ ꯍꯥꯏꯅꯕ ꯂꯩꯕ, ꯑꯩꯈꯣꯏꯒꯤ ꯐꯛꯂꯥꯡꯗ ꯅꯨꯡ ꯊꯥꯕꯒꯨꯝꯕꯅꯦꯕ ꯑꯩꯈꯣꯏꯒꯤ ꯁꯤꯗꯤ꯫ ꯀꯩꯅꯣ ꯍꯥꯏꯀꯥꯟꯗ ꯁꯣꯏꯅ ꯈꯟꯗꯣꯔꯕꯅꯦꯕ BJPꯅ ꯈꯟꯕꯁꯦ꯫ ꯀꯩꯅꯣ ꯍꯥꯏꯕ, ꯁꯤ ꯃꯃꯥꯡꯒꯤ ꯏꯂꯦꯛꯁꯟꯗꯗꯤ ꯈꯔ ꯅꯨꯡꯉꯥꯏꯌꯦ, ꯈꯤꯇꯪ ꯀꯩꯅꯣꯝ ꯇꯧꯋꯦꯕ, 28 24ꯅꯦ꯫ ꯁꯦꯝꯕ ꯁꯅꯥꯖꯥꯎꯅ ꯀꯥꯏꯁꯦ 28ꯅꯦꯕ, ꯑꯗꯨꯒ ꯀꯣꯡꯒ꯭ꯔꯦꯁꯅ 24 ꯐꯪꯉꯦꯕ꯫ ꯌꯥꯝ ꯏꯅꯩꯌꯦꯕ ꯃꯇꯝꯗꯨꯗ, ꯌꯥꯝ ꯃꯇꯝꯗꯨ ꯄꯣꯂꯤꯇꯤꯛꯁ ꯑꯃꯅꯦꯕ꯫ ꯍꯧꯖꯤꯛꯀꯤꯁꯤꯗꯤ BJP ꯀꯩꯅꯣꯗ ꯑꯗꯨꯝ 50 ꯃꯌꯥ ꯂꯩꯈ꯭ꯔꯦꯕ, ꯀꯣꯡꯒ꯭ꯔꯦꯁꯀꯤꯗꯒꯤ ꯃꯉꯥ, ꯑꯗꯒꯤ ꯍꯧꯖꯤꯛ KP ꯑꯁꯤ ꯑꯅꯤꯁꯤ ꯀꯩꯅꯣ ꯇꯧꯈ꯭ꯔꯦ, ꯁꯞꯄꯣꯔꯠ ꯇꯧꯕ ꯇꯣꯛꯑꯦ ꯇꯧꯕꯗ, ꯑꯗꯨꯅ ꯇꯣꯛꯑꯦ꯫ ꯑꯗꯨꯅ ꯃꯣꯏ ꯈꯔꯇꯪ, ꯑꯗꯨꯅ ꯑꯣꯄꯣꯖꯤꯁꯟ ꯑꯁꯤ ꯂꯩꯇꯒꯨꯝꯕꯅꯦꯕ꯫ ꯑꯗꯨꯅ ꯍꯧꯖꯤꯛ ꯑꯩꯈꯣꯏꯅ ꯍꯧꯖꯤꯛ ꯄꯥꯗꯣꯏꯁꯦ, ꯃꯈꯣꯏꯅ ꯇꯧꯗꯧꯕ ꯅꯠꯇ꯭ꯔꯒ ꯏꯟꯇꯦꯟꯗꯤꯡ ꯀꯦꯟꯗꯤꯗꯦꯠꯁꯤꯡꯁꯦ, ꯅꯠꯇ꯭ꯔꯒ ꯀꯦꯟꯗꯤꯗꯦꯠꯁꯤꯅ ꯃꯅꯤꯄꯨꯔꯗ ꯑꯩꯈꯣꯏ ꯏꯂꯦꯛꯁꯟ ꯃꯃꯥꯡꯗ ꯃꯦꯅꯤꯐꯦꯁꯇꯣ ꯑꯃꯇ ꯄꯨꯊꯣꯛꯑꯝꯃꯤꯗꯅ, ꯑꯗꯨꯒꯤ ꯃꯦꯅꯤꯐꯦꯁꯇꯣ ꯑꯃꯗꯤ ꯂꯥꯎꯊꯣꯛꯄꯤꯔꯝꯃꯣ ꯑꯩꯈꯣꯏ BJPꯗ꯫ ꯑꯩꯈꯣꯏꯅ ꯍꯥꯏꯗꯣꯏꯁꯦ, ꯍꯥꯏꯗꯤ ꯑꯁꯣꯝꯅ ꯁꯦꯟꯇꯔ ꯂꯩꯔꯁꯨ, BJP ꯂꯩꯖꯔꯕꯁꯨ, ꯑꯩꯈꯣꯏ ꯁꯤꯗꯩ ꯆꯠꯂꯤꯕꯁꯤꯅ ꯃꯅꯤꯄꯨꯔꯒꯤ ꯏꯁꯨꯗ ꯀꯣꯜ ꯑꯦꯇꯦꯟꯁꯟ, ꯅꯣꯡꯃꯗ ꯀꯣꯏꯁꯟ ꯃꯔꯤ ꯃꯉꯥ, ꯃꯔꯤ ꯃꯉꯥ ꯍꯪ ꯌꯥꯗꯣꯏꯅꯤ꯫ ꯃꯁꯤ ꯃꯌꯥꯝꯁꯦ ꯐꯖꯅ ꯑꯩ ꯔꯦꯁ ꯇꯧꯒꯦ꯫ ꯃꯅꯤꯄꯨꯔꯒꯤ ꯏꯁꯨꯁꯦ, ꯃꯅꯤꯄꯨꯔꯒꯤ ꯏꯊꯅꯤꯛ ꯀ꯭ꯔꯥꯏꯁꯤꯁꯁꯦ ꯍꯦꯛ ꯂꯣꯏꯗ꯭ꯔꯤ ꯐꯥꯎꯗꯤ ꯌꯥꯒꯦ ꯌꯥꯎ, ꯌꯥꯔꯣꯏ ꯇꯣꯛꯎ, ꯑꯩ ꯉꯥꯡꯅꯤ ꯍꯥꯏꯕꯒꯤ will power ꯌꯥꯎꯕꯗꯣ ꯑꯗꯨꯃꯥꯏꯅ ꯇꯧꯕꯤꯌꯨ꯫ ꯄ꯭ꯂꯁ ꯃꯅꯤꯄꯨꯔꯗ ꯑꯗꯨꯃꯥꯏꯅ ꯍꯥꯏꯍꯟꯕꯤꯌꯨ ꯍꯥꯏꯅ ꯑꯗꯨꯃꯥꯏꯅ ꯊꯝꯖꯒꯦ꯫ ꯑꯣꯀꯦ, ꯑꯗꯨꯅ ꯍꯧꯖꯤꯛ ꯑꯩꯈꯣꯏꯒꯤ ꯃꯔꯨꯑꯣꯏꯕ ꯋꯥꯍꯪꯁꯤ ꯑꯩꯈꯣꯏꯒꯤ ꯄꯤꯄꯜꯁ ꯔꯤꯄ꯭ꯔꯖꯦꯟꯇꯦꯁꯟ ꯅꯠꯇ꯭ꯔꯒꯅ ꯄꯣꯂꯤꯇꯤꯀꯦꯜ ꯁꯔꯚꯥꯏꯚꯦꯜ ꯃꯊꯧ ꯇꯥꯕ꯭ꯔꯥ ꯍꯧꯖꯤꯛꯁꯦ? ꯄꯤꯄꯜꯁ ꯔꯤꯄ꯭ꯔꯖꯦꯟꯇꯦꯁꯟ ꯌꯥꯝꯅ ꯃꯊꯧ ꯇꯥꯕꯅꯤ꯫ ꯑꯗꯨꯅ ꯂꯩꯔꯤꯕ ꯑꯩꯈꯣꯏꯒꯤ BJPꯒꯤ ꯂꯩꯔꯤꯕ ꯄꯥꯔꯇꯤꯒꯤ ꯃꯥꯏꯀꯩꯗꯒꯤ ꯄꯤꯄꯜꯁꯀꯤꯗꯃꯛꯇ ꯔꯤꯄ꯭ꯔꯖꯦꯟ ꯇꯧꯕ ꯉꯝꯕ ꯃꯤꯑꯣꯏꯗꯣ ꯌꯥꯝꯅ ꯃꯊꯧ ꯇꯥꯏ ꯍꯥꯏꯕ ꯑꯗꯨꯝꯕ ꯄꯣꯏꯟꯠꯁꯤꯡꯗꯨꯅꯤ ꯂꯩꯔꯤꯕ ꯋꯥꯐꯝꯁꯦ꯫ ꯑꯗꯨꯅ ꯍꯥꯔꯗ ꯀꯣꯔ ꯃꯁꯤꯒꯤ ꯄꯣꯂꯤꯇꯤꯁꯤꯌꯟꯁ ꯅꯠꯇ꯭ꯔꯒꯅ ꯑꯩꯈꯣꯏ ꯂꯩꯔꯤꯕ ꯏꯔꯥꯡꯁꯤꯒꯤꯗꯃꯛꯇ ꯌꯥꯝꯅ ꯅ꯭ꯌꯨꯇ꯭ꯔꯦꯜ ꯑꯣꯏꯕ ꯑꯗꯨꯝꯕ ꯃꯤꯑꯣꯏ ꯑꯃꯈꯛ ꯔꯤꯄ꯭ꯔꯖꯦꯟ ꯇꯧꯍꯟꯕ ꯌꯥꯝꯅ ꯃꯔꯨ ꯑꯣꯏꯕ ꯃꯇꯝꯅꯤ꯫ ꯃꯅꯤꯄꯨꯔꯒꯤ ꯆꯍꯤ 3 ꯍꯦꯜꯂꯛꯑꯕ ꯑꯗꯨꯝꯕ ꯏꯔꯥꯡ ꯑꯃꯈꯛ ꯉꯁꯤ ꯐꯥꯎꯕ ꯄꯣꯂꯤꯇꯤꯀꯦꯜ ꯄꯥꯔꯇꯤꯅ ꯑꯩꯈꯣꯏ ꯂꯩꯔꯤꯕ ꯃꯔꯨꯑꯣꯏꯅ ꯑꯩꯈꯣꯏ BJP lead ꯒꯚꯔꯟꯃꯦꯟꯠꯁꯤꯅ ꯂꯣꯏꯁꯤꯟꯕ ꯉꯝꯗꯅ ꯂꯥꯛꯄꯅꯤ꯫ ꯇꯧꯕꯇꯕꯨ ꯍꯟꯗꯛꯀꯤ ꯂꯩꯔꯤꯕ ꯑꯩꯈꯣꯏꯒꯤ ꯔꯥꯖ꯭ꯌ ꯁꯚꯥ ꯄꯥꯡꯊꯣꯛꯀꯗꯧꯔꯤꯕ ꯏꯂꯦꯛꯁꯟꯁꯤꯒꯤ ꯃꯈꯣꯏꯒꯤ ꯑꯣꯏꯕ ꯅꯣꯃꯤꯅꯤ ꯅꯠꯇ꯭ꯔꯒ ꯃꯈꯣꯏꯒꯤ ꯑꯣꯏꯕ ꯀꯦꯟꯗꯤꯗꯦꯠꯁꯤ ꯃꯅꯤꯄꯨꯔꯒꯤꯗꯃꯛꯇ ꯈꯟꯕ, ꯃꯅꯤꯄꯨꯔ ꯔꯤꯄ꯭ꯔꯖꯦꯟ ꯇꯧꯕ ꯉꯝꯕ, ꯃꯅꯤꯄꯨꯔꯒꯤ ꯗꯥꯏꯂꯣꯒ ꯇꯧꯕ ꯉꯝꯕ ꯃꯤ ꯃꯊꯧ ꯇꯥꯏ꯫ ꯁꯦꯟꯇꯔꯗ ꯅꯤꯛꯄ ꯉꯝꯕ, ꯁꯦꯟꯇꯔꯗ ꯄ꯭ꯔꯦꯁꯔ ꯄꯤꯕ ꯉꯝꯕ ꯃꯤꯗꯣ ꯃꯊꯧ ꯇꯥꯏ ꯍꯥꯏꯕꯗꯨꯅꯤ꯫